ꯃꯌꯥꯝ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡ ꯍꯨꯠꯅꯗ ꯀꯦꯀꯦ ꯇꯣꯛꯁꯣꯟꯗ ꯃꯌꯥꯝ ꯇꯔꯥꯝꯅ ꯑꯣꯛꯆꯔꯤ꯫ ꯉꯁꯤꯒꯤ ꯊꯝꯖꯔꯤꯕ ꯇꯣꯄꯤꯛ ꯑꯁꯤ confusion, eligibility confusion on Meitei ꯃꯌꯦꯛ ꯍꯥꯏꯕꯅꯤ꯫ ꯇꯁꯦꯡꯅ ꯃꯤꯂꯥꯜ, ꯃꯤꯇꯩ ꯏꯔꯣꯜ ꯏꯌꯦꯛ ꯂꯣꯏꯅ ꯆꯤꯂꯣꯜ ꯑꯄꯨꯟꯕ ꯂꯨꯞ ꯃꯤꯂꯥꯜꯅ ꯀꯟꯅ ꯍꯣꯠꯅꯕꯤꯕꯗꯒꯤ ꯑꯩꯈꯣꯏ ꯃꯅꯤꯄꯨꯔꯤ ꯂꯦꯡꯒ꯭ꯋꯦꯖ, ꯃꯅꯤꯄꯨꯔꯤ ꯂꯣꯜ ꯑꯗꯩ ꯃꯅꯤꯄꯨꯔꯤ ꯃꯌꯦꯛ, ꯃꯤꯇꯩ ꯃꯌꯦꯛ ꯑꯁꯤ ꯍꯧꯈꯤꯕ ꯀꯨꯝꯖꯥ 2006ꯇꯒꯤ ꯍꯧꯅ ꯁ꯭ꯀꯨꯜꯁꯤꯡꯗ ꯇꯝꯗꯨꯅ ꯂꯥꯛꯄꯅ 2015ꯗ ꯃꯦꯇ꯭ꯔꯤꯛꯀꯤ SSLC ꯄꯔꯤꯈꯥꯗ ꯃꯩꯇꯩ ꯃꯌꯦꯛꯅ ꯄꯔꯤꯈꯥ ꯄꯥꯡꯊꯣꯛꯈꯤꯕ ꯂꯣꯏꯅꯅ ꯍꯧꯖꯤꯛ ꯐꯥꯎꯕꯗ ꯒ꯭ꯔꯦꯖꯨꯋꯦꯠꯀꯤ ꯊꯥꯛ ꯐꯥꯎꯕ ꯌꯧꯔꯛꯄ ꯑꯁꯤ ꯑꯩꯈꯣꯏꯒꯤ ꯃꯤꯂꯥꯜꯒꯤ ꯁꯥꯏꯠꯇꯒꯤ ꯑꯃꯗꯤ ꯃꯤꯌꯥꯝꯒꯤ ꯃꯇꯦꯡꯒ ꯂꯣꯏꯅꯅ ꯃꯩꯇꯩ ꯂꯣꯜ ꯑꯃꯗꯤ ꯃꯩꯇꯩ ꯃꯌꯦꯛꯁꯦ ꯆꯥꯎꯈꯠꯅꯕ ꯍꯣꯠꯅꯕ꯫ ꯃꯁꯤꯒꯤ ꯃꯔꯛꯁꯤꯗ ꯑꯃꯨꯛ ꯑꯩꯈꯣꯏꯒꯤ ꯍꯥꯏꯔꯤꯕ ꯃꯤꯇꯩ ꯃꯌꯦꯛꯁꯤꯡ ꯇꯥꯛꯅꯕ, ꯃꯤꯇꯩ ꯃꯌꯦꯛ, ꯂꯦꯡꯒ꯭ꯋꯦꯖ ꯑꯗꯨꯒ ꯃꯔꯨꯑꯣꯏꯅ ꯃꯌꯦꯛꯁꯤꯡ ꯇꯥꯛꯅꯅꯕ ꯍꯦꯟꯅ ꯐꯕ, ꯇꯁꯦꯡꯅ ꯁꯤꯗ ꯇ꯭ꯔꯦꯟ ꯇꯧꯔꯕ ꯑꯣꯖꯥꯁꯤꯡ ꯈꯟꯅꯅꯕꯒꯤꯗꯃꯛꯇ ꯇꯣꯉꯥꯟ ꯇꯣꯉꯥꯟꯕ ꯑꯩꯈꯣꯏ TET ꯍꯥꯏꯕ ꯇꯥꯔꯦ, Teachers Eligibility Test, not only ꯑꯩꯈꯣꯏꯒꯤ ꯖꯦꯅꯔꯦꯜ TET ꯅꯠꯇꯕ, ꯁꯨꯃꯥꯏꯅ ꯁ꯭ꯄꯦꯁꯤꯌꯦꯂꯤ ꯐꯣꯔ ꯃꯩꯇꯩ ꯃꯌꯦꯛꯀꯤꯗꯃꯛꯇ ꯇꯧꯗꯨꯅ ꯀꯨꯝꯖꯥ 2013ꯗ TET pass ꯇꯧꯔꯕ ꯀꯦꯟꯗꯤꯗꯦꯠ ꯀꯌꯥ ꯑꯃꯕꯨ ꯑꯃꯨꯛꯀ ꯍꯟꯅ ꯁꯄ꯭ꯂꯤꯃꯦꯟꯇꯔꯤ ꯑꯣꯏꯅ 2016ꯗ ꯑꯃꯨꯛꯁꯨ Council of Higher Secondary Education ꯃꯅꯤꯄꯨꯔꯅ ꯂꯧꯔꯒ ꯀꯦꯟꯗꯤꯗꯦꯠ 1,792ꯃꯨꯛ ꯄꯥꯁ ꯇꯧꯔꯒ ꯂꯩꯔꯕ, ꯁꯤꯗ ꯁ꯭ꯄꯦꯁꯤꯌꯦꯂꯤ ꯇ꯭ꯔꯦꯟ ꯇꯧꯔꯕ ꯍꯥꯏꯕ ꯇꯥꯔꯦ꯫ ꯑꯗꯨꯕꯨ ꯍꯥꯏꯔꯤꯕꯁꯤꯡ ꯑꯁꯤ ꯇꯁꯦꯡꯅ ꯒꯚꯔꯟꯃꯦꯟꯠꯀꯤ ꯁꯥꯏꯠꯇꯒꯤꯗꯤ ꯃꯔꯨꯑꯣꯏꯅ ꯃꯈꯣꯏꯁꯤꯡ ꯑꯁꯤ ꯃꯩꯇꯩ ꯃꯌꯦꯛ ꯇꯥꯛꯅꯅꯕꯒꯤꯗꯃꯛꯇ ꯁ꯭ꯀꯨꯜꯁꯤꯡꯗ ꯐꯤꯠ ꯇꯧꯒꯅꯤ, ꯑꯗꯨꯒ ꯃꯁꯤ ꯊꯕꯛ ꯑꯣꯏꯅ ꯂꯧꯁꯤꯟꯒꯅꯤ ꯍꯥꯏꯕꯒꯤ ꯃꯃꯥꯡꯒꯤ ꯒꯚꯔꯟꯃꯦꯟꯠꯅꯁꯨ ꯑꯗꯨꯝ ꯍꯥꯏꯈꯤꯕ ꯂꯩꯕ꯫ ꯑꯗꯨ ꯇꯧꯕꯇꯕꯨ ꯃꯁꯤꯒꯤ ꯆꯍꯤ ꯆꯪꯂꯤꯕ, ꯂꯩꯔꯤꯕ ꯑꯩꯈꯣꯏꯒꯤ ꯃꯇꯝꯁꯤꯡꯁꯤꯗ, ꯆꯍꯤꯁꯤꯡꯁꯤꯗ ꯍꯥꯏꯔꯤꯕ ꯑꯣꯖꯥꯁꯤꯡ ꯑꯁꯤꯕꯨꯗꯤ ꯈꯔ ꯃꯤꯔꯥꯏꯕꯤꯔꯒ ꯇꯣꯉꯥꯟꯕ ꯑꯇꯣꯞꯄ ꯑꯩꯈꯣꯏꯒꯤ ꯔꯝꯁꯥꯒꯤꯕꯨ ꯑꯣꯏꯔꯣ, ꯑꯗꯨꯒ SSCꯕꯨ ꯑꯣꯏꯔꯣ, ꯑꯗꯨꯒ ꯁ꯭ꯀꯨꯜꯒꯤ ꯑꯣꯖꯥꯁꯤꯡꯗꯤ ꯂꯦꯞꯇꯅ ꯂꯧꯕ, ꯑꯗꯨꯕꯨ ꯍꯧꯖꯤꯛꯀꯤ ꯑꯣꯖꯥꯁꯤꯡꯁꯤꯗꯤ ꯍꯥꯏꯔꯤꯕ TET specially train ꯇꯧꯔꯕꯁꯤꯡꯁꯤꯗꯤ ꯈꯔ ꯍꯦꯟꯅ ꯃꯤꯔꯥꯏꯕꯤꯔꯝꯕ꯫ ꯁꯤꯒꯨꯝꯕ ꯃꯇꯥꯡꯁꯤꯗ ꯀꯔꯤ ꯀꯔꯤ ꯃꯈꯣꯏ ꯀꯦꯟꯗꯤꯗꯦꯠꯁꯤꯡꯗ ꯊꯦꯡꯅꯈꯤꯕ ꯑꯋꯥꯕꯁꯤꯡ, ꯂꯣꯏꯅꯅ ꯒꯚꯔꯟꯃꯦꯟꯠ ꯁꯥꯏꯠꯇꯒꯤ ꯀꯔꯤ ꯀꯔꯤ ꯇꯧꯕ ꯌꯥꯕꯒꯦ ꯍꯥꯏꯕꯗꯨꯒꯤ ꯃꯇꯥꯡꯗ ꯈꯟꯅꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, ꯑꯩꯒꯤ ꯍꯦꯛ ꯊꯪꯅꯅ ꯐꯝꯕꯤꯔꯤꯕꯁꯤ ꯋꯥꯏ ꯕꯤꯔꯦꯟ ꯁꯤꯡ, ꯄ꯭ꯔꯁꯤꯗꯦꯟꯠ ꯃꯤꯂꯥꯜꯅꯤ꯫ ꯑꯣꯖꯥ ꯕꯤꯔꯦꯟ ꯑꯍꯥꯟꯕ ꯇꯔꯥꯝꯅ ꯑꯣꯛꯆꯔꯤ꯫ ꯂꯣꯏꯅꯅ ꯒꯦꯁꯁꯤꯡꯒꯤ ꯃꯌꯥꯏ ꯂꯦꯡꯁꯤꯟꯕꯤꯔꯤꯕ ꯑꯣꯖꯥ ꯅꯥꯎꯔꯦꯝ ꯁꯅꯥꯇꯣꯝꯕ, Assistant Professor, Department Manipuri, Manipur University, ꯑꯣꯖꯥ ꯁꯅꯥꯇꯣꯝꯕꯁꯨ ꯇꯔꯥꯝꯅ ꯑꯣꯛꯆꯔꯤ꯫ ꯂꯣꯏꯅꯅ ꯒꯦꯁꯁꯤꯡ ꯃꯇꯥꯏ ꯂꯦꯡꯁꯤꯟꯕꯤꯔꯤꯕ KSS Vivekananda, member, Meitei ꯃꯌꯦꯛ TET Successful Candidate Association ꯃꯦꯝꯕꯔꯅꯤ, ꯑꯣꯖꯥꯕꯨꯁꯨ ꯇꯔꯥꯝꯅ ꯑꯣꯛꯆꯔꯤ꯫ ꯑꯍꯥꯟꯕꯒꯤ ꯁꯤ ꯑꯩꯈꯣꯏꯒꯤ ꯃꯤꯂꯥꯜꯗꯒꯤ ꯂꯥꯛꯆꯔꯀꯥꯟꯗ ꯍꯥꯏꯇꯥꯔꯦ, ꯃꯔꯨꯑꯣꯏꯅ ꯒꯚꯔꯟꯃꯦꯟꯠꯀꯤ ꯁꯥꯏꯠꯇꯁꯨ ꯄꯨꯁ ꯇꯧꯗꯨꯅ ꯍꯥꯏꯔꯤꯕ ꯃꯤꯇꯩ ꯃꯌꯦꯛꯁꯤ ꯍꯦꯟꯅ ꯆꯥꯎꯈꯠꯅꯕ, ꯑꯩꯈꯣꯏ ꯏꯔꯣꯜ ꯏꯌꯦꯛꯁꯤ ꯍꯦꯟꯅ ꯆꯥꯎꯈꯠꯅꯕ ꯍꯣꯠꯅꯕꯤꯕ ꯂꯨꯞ ꯑꯃ ꯑꯣꯏꯅ ꯑꯗꯨꯒ ꯍꯧꯔꯛꯂꯤꯕ ꯅꯍꯥꯁꯤꯡꯗꯁꯨ ꯁꯤꯒꯨꯝꯕ ꯃꯔꯩꯕꯥꯛ ꯑꯩꯈꯣꯏꯒꯤ ꯃꯁꯥꯒꯤ ꯑꯣꯏꯕ ꯁ꯭ꯀ꯭ꯔꯤꯞꯁꯤꯡ ꯇꯝꯅꯅꯕ, ꯃꯁꯥꯒꯤ ꯂꯣꯟ ꯐꯖꯅ ꯍꯦꯟꯅ ꯆꯥꯎꯈꯠꯅꯕ ꯍꯣꯠꯅꯕꯤꯕ ꯑꯣꯏꯅ, ꯇꯧꯕꯇꯕꯨ ꯌꯦꯡꯕ ꯌꯥꯔꯤꯕꯗꯤ ꯍꯥꯏꯔꯤꯕ ꯀꯦꯟꯗꯤꯗꯦꯠꯁꯤꯡ ꯑꯗꯒꯤ TET ꯇꯧꯅꯅꯕ ꯍꯣꯠꯅꯔꯛꯄꯗ ꯃꯤꯂꯥꯅ ꯂꯧꯈꯤꯕ ꯊꯧꯗꯥꯡꯁꯤꯡꯁꯨ ꯑꯗꯨꯝ ꯃꯌꯥꯝ ꯍꯧꯖꯤꯛꯐꯥꯎꯗ ꯁꯛꯅ ꯁꯣꯟꯅꯔꯤ꯫ ꯌꯦꯡꯕ ꯌꯥꯔꯤꯕꯗꯤ ꯍꯥꯏꯔꯤꯕꯁꯤꯡ ꯀꯦꯟꯗꯤꯗꯦꯠꯁꯤꯡꯁꯤꯒꯤꯗꯃꯛꯇ ꯑꯗꯨꯒ ꯒꯚꯔꯟꯃꯦꯟꯠ ꯁꯥꯏꯠꯇꯒꯤ ꯀꯔꯤ ꯀꯔꯤ ꯃꯁꯤꯒꯤ ꯆꯥꯟꯅꯅꯕꯒꯤ ꯀꯔꯤ ꯀꯔꯤ ꯄ꯭ꯔꯣꯖꯦꯛꯁꯤꯡ ꯂꯩꯕꯒꯦ ꯍꯥꯏꯕꯒꯤ ꯃꯇꯥꯡꯗ ꯑꯍꯥꯟꯕꯗ ꯑꯗꯨꯝ ꯊꯝꯕꯤꯌꯨ꯫ ꯑꯩꯈꯣꯏ ꯃꯤꯂꯥꯟꯒꯤ ꯃꯥꯏꯀꯩꯗꯒꯤ ꯊꯝꯖꯅꯤꯡꯕꯁꯤ, ꯑꯩꯈꯣꯏꯒꯤ ꯃꯅꯤꯄꯨꯔꯒꯤ ꯑꯩꯈꯣꯏꯒꯤ ꯂꯩꯉꯥꯛꯀꯤ ꯑꯣꯏꯅ ꯑꯍꯥꯟꯕ 2013ꯁꯤꯗ ꯑꯩꯈꯣꯏꯒꯤ ꯑꯣꯅꯔꯦꯕꯜ MLA ꯁꯥꯔ ꯑꯣꯀꯦꯟꯅ ꯃꯇꯝꯗꯨꯗ ꯏꯗꯨꯀꯦꯁꯟ ꯃꯤꯅꯤꯁꯇꯔ ꯑꯣꯏꯔꯤꯉꯩꯗ ꯑꯩꯈꯣꯏꯒꯤ ꯑꯦꯛꯁꯄꯔꯠ ꯀꯃꯤꯇꯤ ꯃꯦꯝ ꯍꯥꯏꯗꯅ ꯃꯤꯇꯩ ꯃꯌꯦꯛꯀꯤ ꯑꯦꯛꯁꯄꯔꯠ ꯀꯃꯤꯇꯤ ꯑꯃ ꯂꯩ꯫ ꯍꯥꯏꯔꯤꯕ ꯑꯦꯛꯁꯄꯔꯠ ꯀꯃꯤꯇꯤꯁꯤꯅ ꯑꯩꯈꯣꯏ ꯇꯥꯟꯅꯔꯕ ꯃꯇꯨꯡꯗ ꯑꯩꯈꯣꯏ 2015ꯗ ꯍꯧꯖꯤꯛ ꯀ꯭ꯂꯥꯁ 10ꯒꯤ ꯑꯦꯛꯖꯥꯝꯁꯦ ꯂꯥꯛꯀꯗꯧꯔꯦ꯫ ꯑꯗꯨ ꯑꯣꯏꯕ ꯇꯥꯔꯒꯗꯤ ꯍꯧꯖꯤꯛ ꯀ꯭ꯂꯥꯁ 10ꯒꯤ ꯆꯦ ꯌꯦꯡꯒꯗꯧꯔꯤꯁꯦ ꯀꯅꯥ ꯀꯅꯥ ꯌꯦꯡꯒꯗꯧꯔꯤꯕꯅꯣ ꯍꯥꯏꯕꯁꯤꯡ ꯑꯁꯦ, ꯃꯁꯤꯒꯤ ꯃꯈꯥ ꯄꯣꯟꯅ ꯑꯦꯛꯁꯄꯔꯠ ꯀꯃꯤꯇꯤꯁꯤꯅ ꯑꯣꯅꯔꯦꯕꯜ ꯁꯥꯔ ꯑꯣꯀꯦꯟꯗ ꯑꯩꯈꯣꯏꯅ ꯍꯥꯏꯅꯖꯔꯒ, ꯑꯦꯛꯁꯄꯔꯠ ꯀꯃꯤꯇꯤꯅ ꯍꯥꯏꯅꯖꯔꯒ, ꯍꯥꯏꯔꯤꯕꯁꯤ ꯑꯩꯈꯣꯏꯒꯤ TET ꯑꯃ ꯃꯁꯤ ꯄꯥꯡꯊꯣꯛꯇꯕ ꯌꯥꯔꯣꯏ꯫ ꯃꯁꯤ ꯄꯥꯡꯊꯣꯛꯇꯕ ꯑꯣꯏꯔꯒꯗꯤ ꯑꯉꯥꯡꯁꯤꯡꯁꯤꯁꯨ ꯃꯌꯦꯛꯁꯦ ꯍꯩꯇꯕ ꯉꯥꯛꯇ ꯉꯥꯏꯕꯅꯤꯅ, ꯍꯥꯟꯅꯗꯤ ꯕꯪꯒꯥꯂꯤ ꯃꯌꯦꯛ ꯉꯥꯛꯇꯅꯤ ꯇꯝꯃꯤꯕꯁꯦ꯫ ꯑꯗꯨꯅ ꯑꯉꯥꯡꯁꯤꯡ ꯑꯁꯦ ꯃꯇꯧ ꯀꯔꯝꯅ ꯃꯌꯦꯛꯁꯦ ꯇꯝꯕꯤꯒꯗꯒꯦ? ꯇꯝꯕꯤꯅꯤꯡꯉꯥꯏꯁꯨ ꯑꯣꯖꯥꯁꯨ ꯂꯩꯔꯛꯑꯣꯏ꯫ ꯑꯗꯨꯅ ꯃꯔꯨꯑꯣꯏꯅ ꯍꯥꯏꯔꯤꯕ ꯀ꯭ꯂꯥꯁ 10ꯒꯤ ꯉꯁꯥꯏꯒꯤ ꯆꯥꯡꯌꯦꯡ ꯆꯦꯁꯤ ꯌꯦꯡꯅꯕꯒꯤꯗꯃꯛꯇ ꯑꯩꯈꯣꯏꯅ ꯂꯩꯉꯥꯛꯅ ꯍꯥꯏꯔꯤꯕ ꯑꯩꯈꯣꯏ TET ꯇꯦꯁꯁꯦ ꯃꯁꯤ ꯄꯥꯡꯊꯣꯛꯈꯤꯕꯅꯦꯕ꯫ ꯃꯁꯤ ꯄꯥꯡꯊꯣꯛꯅꯕ ꯍꯣꯠꯅꯕꯁꯤꯗ ꯉꯁꯥꯏ ꯑꯦꯛꯁꯄꯔꯠ ꯀꯃꯤꯇꯤꯁꯤꯅ ꯑꯩꯈꯣꯏꯒꯤ ꯁꯕ ꯀꯃꯤꯇꯤ ꯑꯃ ꯁꯦꯝꯃꯤ꯫ ꯁꯕ ꯀꯃꯤꯇꯤ ꯑꯃ, ꯁꯕ ꯀꯃꯤꯇꯤꯁꯦ ꯑꯩꯈꯣꯏꯒꯤ ꯃꯤꯂꯥꯟꯒꯤ ꯃꯥꯏꯀꯩꯗꯒꯤ ꯃꯤ ꯑꯍꯨꯝ ꯃꯔꯤ ꯌꯥꯎꯋꯤ, ꯑꯗꯨꯒ ꯀꯥꯎꯟꯁꯤꯜ ꯑꯣꯐ ꯍꯥꯌꯔ ꯁꯦꯀꯦꯟꯗꯔꯤ ꯏꯗꯨꯀꯦꯁꯟꯗꯒꯤ ꯃꯣꯏ ꯃꯤ ꯈꯔ ꯑꯃꯒ ꯁꯕ ꯀꯃꯤꯇꯤꯁꯤꯃ ꯁꯦꯝꯃꯀꯥꯟꯗ ꯍꯥꯏꯔꯤꯕ ꯇꯤꯆꯔ ꯏꯂꯤꯖꯤꯕꯤꯂꯤꯇꯤ ꯇꯦꯁꯁꯦ ꯃꯁꯤ ꯄꯥꯡꯊꯣꯛꯈꯤꯕꯅꯦ꯫ ꯑꯗꯨꯅ ꯍꯥꯏꯔꯤꯕꯁꯤ ꯍꯧꯖꯤꯛ ꯐꯥꯎꯕꯗ ꯇꯤꯆꯔ ꯏꯂꯤꯖꯤꯕꯤꯂꯤꯇꯤ ꯇꯦꯁ ꯍꯥꯏꯔꯤꯕꯁꯤ ꯌꯥꯝ ꯆꯥꯎꯅ ꯑꯍꯥꯟꯕ ꯑꯣꯏꯅ ꯂꯝꯗꯝꯁꯤꯒꯤ ꯑꯣꯏꯅ ꯃꯌꯦꯛꯁꯤ 2006ꯇꯒꯤ ꯆꯠꯅꯔꯛꯄꯗꯒꯤꯅ ꯍꯧꯖꯤꯛꯀꯤ ꯂꯥꯛꯏꯕ 2013 ꯁꯤꯐꯥꯎꯒꯤ ꯃꯅꯨꯡꯁꯤꯗ ꯉꯁꯥꯏ ꯃꯌꯦꯛꯁꯤꯡ ꯑꯁꯦ ꯑꯩꯈꯣꯏꯅ ꯆꯠꯅꯍꯟꯗꯕꯗꯤ ꯌꯥꯗꯕꯅꯤꯅ, ꯂꯩꯉꯥꯛꯅ ꯍꯥꯏꯔꯤꯕꯁꯤ ꯑꯩꯈꯣꯏ TETꯁꯦ ꯃꯁꯤ ꯄꯥꯡꯊꯣꯛꯈꯤꯕꯒꯤ ꯃꯥꯒꯤ ꯚꯦꯂꯨꯁꯨ ꯃꯥ ꯈꯔ ꯈꯪꯐꯝ ꯊꯣꯛꯏ ꯍꯥꯏꯕ꯫ ꯃꯔꯝꯗꯤ ꯂꯩꯔꯤꯕ 2013ꯗ ꯇꯦꯠꯁꯤ ꯏꯍꯥꯟ ꯍꯥꯟꯅ ꯄꯥꯡꯊꯣꯛꯑꯦ꯫ ꯇꯦꯠꯁꯤꯁꯨ ꯑꯅꯤꯔꯛ ꯑꯃꯨꯛ ꯍꯜꯂꯤꯕ꯫ ꯀ꯭ꯔꯥꯏꯇꯦꯔꯤꯌꯥ ꯁꯨꯗꯦ ꯍꯥꯏꯗꯅ ꯑꯃꯨꯛ ꯇꯦꯠꯁꯤ 2016ꯗ ꯑꯃꯨꯛ ꯍꯜꯂꯤ꯫ ꯀ꯭ꯔꯥꯏꯇꯦꯔꯤꯌꯥ ꯁꯨꯗꯦ ꯍꯥꯏꯕꯒꯤ ꯃꯇꯥꯡꯗꯨꯗ ꯑꯃꯨꯛꯁꯨ ꯑꯩ ꯑꯃꯨꯛꯇꯪꯒ ꯀꯩꯅꯣ ꯇꯧꯖꯔꯝꯒꯦ ꯑꯣꯖꯥꯗ꯫ ꯀ꯭ꯔꯥꯏꯇꯦꯔꯤꯌꯥ ꯁꯨꯗꯦ ꯍꯥꯏꯁꯤ ꯖꯦꯅꯔꯦꯜ TET ꯑꯃ ꯂꯩꯔꯦ, ꯑꯗꯨꯒ ꯍꯧꯖꯤꯛꯀꯤ ꯁ꯭ꯄꯦꯁꯤꯌꯦꯜꯂꯤ ꯐꯣꯔ ꯃꯤꯇꯩ ꯃꯌꯦꯛꯀꯤ ꯍꯥꯏꯇꯥꯔꯦ, ꯁꯤꯒꯤꯁꯤꯗ ꯉꯁꯥꯏ ꯖꯦꯅꯔꯦꯜ TETꯁꯤꯒ ꯃꯥꯏ ꯀ꯭ꯔꯥꯏꯇꯦꯔꯤꯌꯥꯁꯤ ꯃꯥꯟꯅꯗꯕꯗꯒꯤ, ꯍꯥꯏꯗꯤ ꯁ꯭ꯀꯨꯜ ꯀꯣꯂꯦꯖꯇ, ꯁ꯭ꯀꯨꯜꯁꯤꯡꯗ ꯐꯤꯠ ꯇꯧꯕ ꯌꯥꯅꯅꯕꯒꯤ ꯀ꯭ꯔꯥꯏꯇꯦꯔꯤꯌꯥꯗꯣ ꯍꯥꯞꯄꯒꯤ ꯋꯥꯐꯝꯂ, ꯀꯔꯝꯕ ꯀ꯭ꯔꯥꯏꯇꯦꯔꯤꯌꯥ ꯑꯣꯏꯗꯣꯏꯅꯣ ꯍꯥꯏꯕꯗꯨ? ꯃꯥꯅꯦ, ꯃꯥꯅꯦ꯫ ꯍꯥꯏꯔꯤꯕꯁꯤ ꯑꯩꯈꯣꯏꯒꯤ ꯖꯦꯅꯔꯦꯜꯒꯤ ꯇꯦꯠ ꯇꯧꯔꯤꯕꯁꯤꯒ ꯃꯥꯏ ꯀ꯭ꯔꯥꯏꯇꯦꯔꯤꯌꯥꯁꯦ ꯆꯞ ꯃꯥꯟꯅꯍꯟꯕ ꯍꯥꯏꯇꯥꯔꯦ꯫ ꯑꯗꯨ ꯑꯣꯏꯕ ꯇꯥꯔꯒꯗꯤ ꯍꯌꯦꯡ ꯂꯩꯉꯥꯛꯀꯤ ꯃꯍꯩ ꯂꯣꯏꯁꯪꯁꯤꯡꯒꯤ ꯃꯥꯒꯤ TET ꯍꯥꯏꯕꯅꯤꯅ ꯃꯥꯒꯤ ꯑꯣꯖꯥꯒꯨꯝꯕ ꯀꯩꯒꯨꯝꯕ ꯂꯧꯔꯛꯄ ꯃꯇꯝꯗꯁꯨ ꯍꯥꯏꯔꯤꯕ ꯀ꯭ꯔꯥꯏꯇꯦꯔꯤꯌꯥꯁꯦ ꯃꯁꯤ ꯁꯨꯗ꯭ꯔꯒꯗꯤ ꯃꯁꯤ ꯆꯪꯕꯗ ꯅꯨꯡꯉꯥꯏꯔꯣꯏ ꯍꯥꯏꯗꯅ ꯀ꯭ꯔꯥꯏꯇꯦꯔꯤꯌꯥꯁꯦ ꯃꯥꯒꯤ ꯑꯋꯥꯠꯄꯁꯦ ꯍꯥꯞꯆꯤꯜꯂꯒ 2016ꯁꯤꯗ ꯍꯥꯏꯔꯤꯕ TETꯁꯦ ꯑꯅꯤꯔꯛ ꯍꯟꯅ ꯄꯥꯡꯊꯣꯛꯈꯤꯕꯅꯦ꯫ ꯑꯗꯨꯅ ꯑꯉꯥꯡꯁꯤꯡ ꯑꯁꯤ ꯌꯥꯝ ꯋꯥꯔꯦ꯫ ꯍꯥꯏꯔꯤꯕ TET ꯄꯥꯡꯊꯣꯛꯈꯤꯕꯁꯦ ꯑꯅꯤꯔꯛ ꯄꯥꯡꯊꯣꯛꯏꯕꯅꯤ꯫ ꯑꯅꯤꯔꯛ ꯄꯥꯡꯊꯣꯛꯄꯁꯤꯗ ꯃꯥꯒꯤ ꯐꯣꯔꯝ ꯐꯤꯜ ꯑꯞ ꯍꯥꯏꯕꯅꯦ, ꯑꯃꯅꯦ ꯇꯧꯕꯅꯦ, ꯑꯃ ꯇꯧꯕꯅꯦ ꯍꯥꯏ, ꯑꯉꯥꯡꯁꯤꯡ ꯑꯁꯤ TET ꯄꯥꯡꯊꯣꯛꯈꯤꯕ ꯌꯥꯎꯈꯤꯕ ꯀꯦꯟꯗꯤꯗꯦꯠꯁꯤꯡ ꯑꯁꯦ ꯌꯥꯝꯅ ꯋꯥꯅ ꯍꯤꯡꯕ ꯍꯥꯏꯇꯥꯔꯦ꯫ ꯑꯗꯨꯅ ꯌꯥꯝ ꯋꯥꯅ ꯍꯤꯡꯉꯤꯕꯁꯦ ꯉꯁꯤꯒꯤ ꯂꯩꯉꯥꯛꯅꯁꯨ ꯃꯣꯏꯒꯤ ꯃꯐꯝ ꯑꯃꯗꯤ ꯄꯤꯕꯤꯔꯒ ꯃꯣꯏꯒꯤ ꯇꯧꯐꯝ ꯊꯣꯛꯄ, ꯃꯣꯏꯒꯤ ꯆꯥꯟꯅꯒꯗꯕ ꯊꯕꯛ ꯑꯃ, ꯃꯥꯒꯤ ꯑꯣꯖꯥ ꯑꯃ ꯅꯠꯇ꯭ꯔꯒꯁꯨ ꯀꯔꯤꯅꯣ ꯃꯣꯏꯒꯤ ꯇꯧꯐꯝ ꯊꯣꯛꯄ ꯃꯥꯒꯤ ꯊꯕꯛ ꯑꯃꯗꯤ ꯑꯩꯈꯣꯏ ꯃꯤꯂꯥꯜꯒꯤ ꯁꯥꯏꯠꯇꯒꯤ ꯄꯤꯍꯟꯅꯤꯡꯕ ꯍꯥꯏꯇꯥꯔꯦ ꯃꯁꯤ꯫ ꯇꯁꯦꯡꯅ ꯃꯇꯝꯗꯨꯗ ꯒꯚꯔꯟꯃꯦꯟꯠꯒ ꯃꯤꯂꯥꯜꯒ ꯌꯥꯅꯈꯤꯕ ꯍꯥꯏꯒꯗ꯭ꯔꯥ, ꯑꯗꯨꯒ ꯃꯗꯨꯗ ꯑꯟꯗꯔꯁ꯭ꯇꯦꯟꯗꯤꯡ ꯂꯩꯅꯈꯤꯕꯗꯨꯅ ꯃꯔꯝ ꯑꯣꯏꯔꯀꯥꯟꯗ ꯁꯨꯃꯥꯏꯅ TET ꯄꯥꯡꯊꯣꯛꯁꯤ ꯍꯥꯏꯗꯅ ꯇꯧꯈꯤꯕꯁꯤꯅ ꯃꯗꯨ ꯁ꯭ꯀꯨꯜꯁꯤꯡꯗ ꯃꯩꯇꯩ ꯃꯌꯦꯛꯀꯤ ꯃꯇꯥꯡꯗ ꯑꯋꯥꯕ ꯃꯌꯥꯝ ꯂꯥꯛꯄꯗꯣ ꯍꯥꯏꯔꯤꯕ ꯑꯣꯖꯥꯁꯤꯡ ꯑꯁꯤꯅ ꯍꯦꯟꯅ ꯁꯄꯣꯔꯠ ꯇꯧꯔꯒ, ꯔꯤꯀ꯭ꯔꯨꯏꯠ ꯇꯧꯔꯒ ꯍꯥꯏꯕ ꯇꯥꯔꯦ, ꯃꯗꯨꯅ ꯇꯥꯛꯑꯀꯥꯟꯗ ꯑꯩꯈꯣꯏꯒꯤ ꯃꯩꯇꯩ ꯃꯌꯦꯛ ꯍꯩꯇꯕꯒꯤ ꯑꯋꯥꯕꯗꯨ ꯀꯣꯛꯀꯅꯤ ꯍꯥꯏꯕꯗꯨꯒꯤ ꯃꯇꯥꯡꯗꯨꯅꯤ꯫ ꯑꯗꯨ ꯑꯟꯗꯔꯁ꯭ꯇꯦꯟꯗꯤꯡ ꯂꯩꯈꯤꯕꯅꯤ꯫ ꯃꯇꯥꯡꯁꯤꯗ ꯑꯣꯖꯥ, ꯑꯩꯈꯣꯏꯒꯤ ꯀꯩꯅꯣꯗ, ꯃꯦꯝꯕꯔꯗ, ꯑꯩꯈꯣꯏꯒꯤ ꯑꯣꯖꯥ ꯕꯤꯕꯦꯀꯥꯅꯟꯗꯗ ꯊꯝꯖꯅꯤꯡꯕꯁꯦ, ꯑꯦꯁꯦ, ꯁꯤꯒꯤ ꯃꯇꯥꯡꯗ ꯌꯥꯝ ꯁꯐꯔ ꯇꯧꯔꯦ ꯍꯥꯏꯕꯒꯤ ꯋꯥꯐꯝꯗꯨꯁꯨ ꯀꯩꯅꯣꯗ ꯃꯤꯂꯥꯜꯒꯤ ꯁꯥꯏꯠꯇꯒꯤꯁꯨ ꯊꯝꯕꯤꯔꯦ꯫ ꯇꯧꯕꯇꯕꯨ ꯌꯦꯡꯕ ꯌꯥꯔꯤꯕꯗꯤ ꯍꯧꯖꯤꯛꯀꯤꯁꯤꯗ ꯑꯩꯈꯣꯏꯒꯤ ꯀꯦꯟꯗꯤꯗꯦꯠ ꯁꯤꯗꯩꯗ ꯃꯊꯪ ꯃꯊꯪ ꯂꯥꯛꯄꯁꯤꯅ 2016ꯗ ꯀꯦꯟꯗꯤꯗꯦꯠ 1792 ꯀꯦꯟꯗꯤꯗꯦꯠꯁꯤꯡꯁꯤ ꯄꯥꯁ ꯇꯧꯔꯦ꯫ ꯌꯥꯝꯅ ꯀ꯭ꯔꯛ ꯀ꯭ꯔꯛ ꯂꯥꯛꯁꯜꯂꯒ ꯍꯥꯏꯇꯥꯔꯦ, ꯀ꯭ꯔꯥꯏꯇꯦꯔꯤꯌꯥ ꯁꯨꯏ ꯁꯨꯗꯦ ꯍꯥꯏꯅ ꯇꯧꯕ ꯃꯌꯥꯝ ꯑꯃ ꯂꯥꯟꯊꯣꯛꯑꯀꯥꯟꯗ ꯀ꯭ꯔꯥꯏꯇꯦꯔꯤꯌꯥ ꯁꯨꯔꯦ ꯍꯥꯏꯗꯅ ꯂꯩꯈꯤꯕꯅꯤ꯫ ꯇꯧꯕꯇꯕꯨ ꯃꯁꯤꯗ ꯑꯦꯁꯦ ꯑꯗꯨ ꯑꯣꯖꯥ, ꯀꯩꯅꯣꯒꯤꯗꯤ ꯍꯥꯏꯇꯥꯔꯦ, ꯀꯦꯟꯗꯤꯗꯦꯠꯁꯤꯡꯒꯤꯗꯤ ꯃꯗꯨꯗ ꯃꯤꯂꯥꯜꯕꯨ ꯑꯣꯏꯔꯣ, ꯒꯚꯔꯟꯃꯦꯟꯠꯕꯨ ꯑꯣꯏꯔꯣ, ꯀꯩꯁꯨ ꯊꯣꯏꯗꯣꯛꯄ ꯈꯪꯗꯦ, ꯑꯩ ꯍꯩꯖꯔꯨꯕ ꯃꯤꯇꯩ ꯃꯌꯦꯛꯇꯣ ꯇꯥꯛꯆꯒꯦ ꯍꯥꯏꯗꯅ ꯊꯣꯛꯂꯛꯄꯅꯤꯅ, ꯃꯗꯨꯒꯤ ꯃꯇꯥꯡꯗ ꯒꯚꯔꯟꯃꯦꯟꯠꯀꯤꯁꯨ ꯈꯔ ꯀꯔꯤꯒꯨꯝꯕ ꯑꯦꯁꯤꯁ ꯈꯔ, ꯀꯔꯤꯒꯨꯝꯕ ꯈꯔ ꯃꯇꯦꯡ, ꯃꯈꯣꯏꯗ ꯀꯥꯟꯅꯕꯗꯨ ꯐꯪꯒꯗ꯭ꯔꯥ, ꯊꯕꯛ ꯐꯪꯗꯕ, ꯃꯅꯤꯄꯨꯔꯒꯤ ꯊꯕꯛ ꯐꯪꯗꯕ ꯃꯌꯥꯝꯁꯤꯗ ꯑꯩꯈꯣꯏꯁꯨ ꯃꯗꯨꯁꯨ ꯑꯃꯅꯤ꯫ ꯑꯃꯅꯤ ꯍꯥꯏꯗꯅ ꯌꯦꯡꯉꯀꯥꯟꯗ ꯍꯩꯖꯔꯨꯕ ꯃꯍꯩꯗꯨ ꯇꯝꯖꯒꯦ, ꯇꯥꯛꯆꯒꯦ ꯍꯥꯏꯕꯗꯨꯅꯤ꯫ ꯑꯗꯨ ꯃꯇꯥꯡꯗ ꯌꯦꯡꯕ ꯌꯥꯔꯗꯤ ꯍꯧꯖꯤꯛ ꯐꯥꯎꯕꯗ ꯃꯁꯤꯒꯤꯁꯤ ꯖꯁ TET pass ꯇꯧꯕ, ꯖꯦꯅꯔꯦꯜ TET pass ꯇꯧꯕꯁꯨ ꯑꯗꯨꯝ ꯃꯁꯤ ꯗꯔꯀꯥꯔ ꯂꯩꯔꯦ, ꯑꯩꯈꯣꯏꯒꯤ ꯗꯔꯀꯥꯔ ꯂꯩꯕ ꯀ꯭ꯋꯥꯂꯤꯐꯤꯀꯦꯁꯟ ꯍꯥꯏꯕ ꯇꯥꯔꯦ, ꯁ꯭ꯀꯨꯜ ꯀꯣꯂꯦꯖꯁꯤꯡꯗ ꯀꯩꯅꯣ ꯇꯧꯕꯗ, ꯑꯗꯨꯒ ꯁ꯭ꯀꯨꯜꯁꯤꯡꯗ ꯇꯧꯕꯗ꯫ ꯑꯗꯨꯒ ꯍꯧꯖꯤꯛꯁꯤ ꯑꯅꯧꯕ ꯒꯚꯔꯟꯃꯦꯟꯠꯀꯤ ꯑꯣꯔꯗꯔ ꯃꯇꯨꯡ ꯏꯟꯅ ꯗꯥꯏꯠ ꯍꯥꯏꯒꯗ꯭ꯔꯥ, ꯗꯤꯄ꯭ꯂꯣꯃꯥ ꯏꯂꯤꯃꯦꯟꯇꯔꯤ ꯇꯤꯆꯤꯡ ꯑꯗꯨꯒ B.Ed.ꯀꯨꯝꯕ ꯁꯤꯒꯨꯝꯕꯁꯨ ꯇꯁꯦꯡꯅ ꯌꯥꯎꯗꯕꯗꯤ ꯌꯥꯗ꯭ꯔꯦ꯫ ꯑꯗꯨꯕꯨ ꯑꯣꯖꯥꯒꯤ ꯁꯤꯗꯗꯤ ꯇꯁꯦꯡꯅ ꯃꯃꯥꯡꯗ ꯑꯩꯈꯣꯏꯒꯤ Doctor L Mahabir, Director, Planning and Implementation Cellꯒꯤ, language ꯄ꯭ꯂꯥꯅꯤꯡꯒꯤ ꯗꯤꯔꯦꯛꯇꯔꯅ ꯀꯩꯅꯣꯗ, ꯄ꯭ꯔꯤꯟꯁꯤꯄꯥꯜ ꯁꯦꯀ꯭ꯔꯦꯇꯔꯤ ꯏꯖꯨꯀꯦꯁꯟ Sꯇ ꯊꯥꯕ ꯆꯦ ꯑꯃ, 2017ꯒꯤ 28 ꯖꯨꯂꯥꯏꯗ ꯊꯥꯕ ꯆꯦ ꯑꯃ ꯐꯪꯖꯔꯦ꯫ ꯃꯗꯨꯗꯤ ꯀꯃꯥꯏꯅ ꯇꯧꯒꯦꯕꯨ, ꯉꯁꯥꯏꯒꯤ ꯑꯣꯖꯥ ꯍꯣꯏꯅ ꯇꯥꯟꯕ ꯗꯤꯃꯥꯟ ꯃꯇꯝꯗꯨꯗ ꯋꯥꯀꯠ ꯃꯤꯐꯝ ꯐꯝꯗꯅ ꯍꯥꯏꯔꯤꯕꯁꯤꯡ ꯑꯁꯤ ꯑꯩꯈꯣꯏ ꯗꯤꯃꯥꯟꯁꯤꯡ ꯐꯨꯜꯐꯤꯜ ꯑꯣꯏꯍꯟꯕꯤꯌꯨ ꯍꯥꯏꯗꯨꯅ ꯇꯧꯕꯁꯤꯡꯁꯤꯗ, ꯑꯗꯨꯕꯨ ꯁꯤꯗ ꯆꯥꯔꯇꯔ ꯑꯣꯐ ꯗꯤꯃꯥꯟꯗ ꯁꯤ ꯍꯥꯏꯔꯤꯁꯤ ꯇꯣꯉꯥꯟ ꯇꯣꯉꯥꯟꯕ ꯍꯥꯏꯇꯥꯔꯦ꯫ ꯁꯤꯗꯩꯗ ꯍꯩꯔꯤꯕꯁꯤꯡꯁꯤ ꯑꯩꯈꯣꯏꯒꯤ ꯃꯗꯨ ꯔꯤꯂꯦꯛꯁ ꯇꯧꯕꯤꯌꯨ ꯍꯥꯏꯕ, B.Ed.ꯀꯨꯝꯕ, D.Ed.ꯀꯨꯝꯕꯁꯦ ꯔꯤꯂꯦꯛꯁ ꯇꯧꯕꯤꯌꯨ ꯍꯥꯏꯕ ꯋꯥꯐꯝꯁꯨ ꯂꯩ꯫ ꯑꯗꯨꯕꯨ ꯃꯁꯤ ꯀꯗꯥꯏꯐꯥꯎꯗ ꯔꯤꯂꯦꯛꯁ ꯇꯧꯕ ꯌꯥꯔꯒ ꯃꯗꯨꯒꯤ ꯑꯟꯗꯔꯁ꯭ꯇꯦꯟꯗꯤꯡꯗꯤ ꯂꯩꯈꯤꯕ꯭ꯔꯥ ꯍꯥꯏꯕ ꯋꯥꯍꯪꯗꯨꯅꯤ꯫ ꯀꯔꯤ ꯍꯥꯏꯕꯤꯅꯤꯡꯉꯤ ꯁ꯭ꯋꯥꯏꯗ? ꯃꯗꯨ ꯂꯩꯈꯤ꯫ ꯍꯥꯏꯕꯤꯔꯤꯕ ꯑꯣꯖꯥꯅ ꯍꯥꯏꯕꯤꯔꯤꯗꯨ ꯑꯩꯈꯣꯏ ꯂꯩꯈꯤ꯫ ꯑꯗꯨꯒ ꯀ꯭ꯔꯥꯏꯇꯦꯔꯤꯌꯥꯁꯤ ꯑꯩꯈꯣꯏ ꯁꯨꯅꯅꯕ ꯍꯥꯏꯅ ꯑꯀꯣꯟꯕ 2016ꯒꯤ 28 ꯑꯥꯒꯁꯇ ꯂꯧꯔꯤꯕ ꯑꯦꯛꯖꯥꯝꯁꯦ ꯑꯩꯈꯣꯏ 90 ꯃꯥꯔꯛꯀꯤꯅꯤ꯫ 90 ꯃꯥꯔꯛꯁꯤ ꯑꯃꯅ ꯃꯦꯊꯃꯦꯇꯤꯛꯁ ꯍꯩꯇꯕ ꯌꯥꯔꯣꯏ, ꯑꯗꯒꯤ ꯁꯣꯁꯤꯌꯦꯜ, ꯏꯟꯚꯥꯏꯔꯟꯃꯦꯟꯇꯦꯜ ꯁꯥꯏꯟꯁ ꯍꯩꯇꯕ ꯌꯥꯔꯣꯏ, ꯑꯗꯒꯤ ꯏꯪꯂꯤꯁ ꯐꯖꯅ ꯈꯪꯗꯕ ꯌꯥꯔꯣꯏ ꯍꯥꯏꯗꯅ ꯍꯥꯏꯔꯤꯕ 30 ꯃꯥꯔꯛꯁ, 30 ꯃꯥꯔꯛꯁꯀꯤ ꯇꯧꯔꯒ 90 ꯃꯥꯔꯛꯁꯀꯤ ꯑꯃꯨꯛ ꯂꯧꯕꯅꯦꯕ꯫ ꯃꯩꯇꯩ ꯃꯌꯦꯛꯀꯤ ꯑꯍꯥꯟꯕ ꯂꯧꯕꯁꯤꯅ 150 ꯃꯥꯔꯛꯁꯀꯤ, ꯇꯣꯇꯦꯜꯂꯤ ꯑꯩꯈꯣꯏ ꯃꯩꯇꯩ ꯏꯌꯦꯛꯁꯤꯅ ꯑꯩꯈꯣꯏꯅ ꯏꯕ꯫ ꯑꯗꯨꯁꯨ ꯗꯤꯁꯀ꯭ꯔꯤꯞꯇꯤꯞ ꯇꯥꯏꯞ ꯑꯣꯐ ꯑꯟꯁꯔꯅꯦꯕ꯫ ꯑꯩꯈꯣꯏ ꯍꯧꯖꯤꯛꯀꯤ ꯆꯠꯊꯔꯤꯕ ꯑꯣꯕꯖꯦꯛꯇꯤꯞ ꯇꯥꯏꯞ ꯑꯣꯐ ꯀꯣꯏꯁꯟ ꯄꯤꯔꯒ ꯇꯤꯛ ꯃꯥꯔꯛ ꯇꯧꯔꯒ ꯕ꯭ꯂꯥꯏꯟꯗ ꯈꯣꯠꯄ ꯁ꯭ꯇꯥꯏꯜ ꯅꯠꯇꯕꯤ, ꯑꯩꯈꯣꯏꯅ ꯇꯧꯔ ꯄꯥꯖꯔꯒ, ꯑꯗꯨꯁꯨ 12 ꯁ꯭ꯇꯦꯟꯗꯔ ꯐꯥꯎꯗ ꯑꯩꯈꯣꯏ ꯐꯖꯕ ꯋꯥꯔꯦꯡ ꯑꯃꯨꯛ ꯁꯩꯔꯦꯡ ꯈꯔ ꯂꯧꯈꯠꯂꯦ, ꯃꯇꯝꯗꯨꯒꯤ 12ꯀꯤ ꯃꯅꯤꯄꯨꯔꯤꯒꯤ ꯑꯣꯏꯕ ꯀꯩꯅꯣꯗꯒꯤ꯫ ꯑꯗꯒꯤ ꯂꯧꯈꯠꯂꯤꯕꯁꯤ ꯑꯩꯈꯣꯏꯅ ꯀꯣꯆꯤꯡ ꯆꯠꯆꯕ, ꯑꯩꯈꯣꯏ ꯖꯤꯅꯥꯗ ꯄꯥꯡꯊꯣꯛꯇꯅ ꯃꯐꯝ ꯀꯌꯥꯗ ꯑꯩꯈꯣꯏꯒꯤ ꯃꯤꯂꯥꯟꯅ ꯁꯤꯟꯕꯤꯗꯅ, ꯃꯁꯤꯗꯤ ꯏꯌꯦꯛꯁꯤ ꯆꯥꯎꯈꯠꯍꯟꯗꯕ ꯌꯥꯗꯦꯅ ꯇꯧꯕꯁꯤꯗ ꯑꯩꯈꯣꯏꯁꯨ ꯏꯌꯦꯛꯁꯤꯕꯨ ꯄꯥꯝꯖꯔꯨꯕ ꯑꯃ ꯑꯣꯏꯅ ꯊꯋꯥꯏ ꯌꯥꯎꯅ ꯑꯩꯈꯣꯏ ꯏꯔꯝꯗꯝꯁꯤꯒꯤ ꯅꯨꯡꯁꯤꯖꯔꯕ ꯃꯌꯦꯛꯁꯤ ꯀꯟꯕꯗ ꯑꯩꯈꯣꯏ ꯌꯥꯎꯖꯅꯤꯡꯗꯅ ꯑꯩꯈꯣꯏ ꯀꯣꯏꯆꯦꯟ ꯆꯦꯟꯗꯅ ꯃꯁꯤꯗꯤ ꯌꯥꯝ ꯐꯔꯦ꯫ ꯑꯗꯨꯒ ꯃꯈꯣꯏꯅꯁꯨ ꯑꯃꯨꯛ ꯑꯦꯗꯚꯔꯇꯥꯏꯁ ꯊꯣꯛꯄꯗꯁꯨ ꯐꯣꯔ the ꯆꯦ ꯍꯥꯏꯇꯥꯔꯦ, ꯑꯟꯁꯔ ꯁ꯭ꯀ꯭ꯔꯤꯞꯁꯦ 2015ꯗ ꯊꯥꯗꯣꯔꯤꯕ ꯑꯍꯥꯟꯕ ꯕꯦꯆꯀꯤ, ꯃꯦꯇ꯭ꯔꯤꯛꯀꯤ ꯑꯍꯥꯟꯕ ꯕꯦꯆꯁꯦ ꯌꯦꯡꯕꯤꯅꯕ ꯋꯥꯠꯂꯛꯀꯅꯤ꯫ ꯑꯗꯨꯅ ꯃꯁꯤ ꯁꯛꯁꯦꯁꯐꯨꯜ ꯀꯦꯟꯗꯤꯗꯦꯠꯁꯤꯡꯗꯨ ꯍꯥꯟꯅ ꯈꯨꯗꯣꯡꯆꯥꯕ ꯄꯤꯒꯅꯤ ꯍꯥꯏꯕꯒꯤ ꯊꯥꯖꯕ ꯑꯃ ꯌꯥꯎꯅ ꯑꯩꯈꯣꯏꯒꯤ ꯃꯇꯝꯗꯨꯒꯤ ꯍꯧꯖꯤꯛ ꯃꯃꯥꯡꯗꯁꯨ ꯑꯩꯈꯣꯏ ꯑꯣꯖꯥꯅꯁꯨ ꯃꯃꯥꯡꯗ ꯄꯟꯕꯤꯈꯤꯕ ꯒꯣꯔꯃꯦꯟ ꯁꯥꯏꯠꯇꯒꯤ ꯌꯥꯎꯕꯤꯈꯤꯕ ꯃꯦꯝꯕꯔꯁꯤꯡ ꯍꯥꯏꯇꯥꯔꯦꯀꯣ, ꯕꯣꯁꯦꯝꯒꯤ ꯃꯦꯝꯕꯔꯁꯤꯡ ꯌꯥꯎꯏ꯫ ꯑꯩꯈꯣꯏꯒꯤ ꯃꯤꯡ ꯑꯣꯏꯅ ꯄꯟꯖꯔꯕꯗ ꯑꯩꯈꯣꯏꯒꯤ ꯕꯣꯁꯦꯝꯒꯤꯗ ꯃꯇꯝꯗꯨꯒꯤ ꯆꯤꯌꯥꯔꯃꯦꯟ ꯑꯣꯏꯕꯤꯕ ꯑꯩꯈꯣꯏꯒꯤ ꯄꯥꯕꯨꯡ ꯁꯥꯔ ꯄꯤ ꯙꯅꯀꯨꯃꯥꯔ ꯌꯥꯎꯏ, ꯑꯗꯩ IPS, ꯑꯗꯩ ꯗꯤꯄꯨꯇꯤ ꯁꯦꯀ꯭ꯔꯦꯇꯔꯤ ꯑꯦꯖꯨꯀꯦꯁꯟ ꯑꯦꯁ ꯌꯥꯎꯏ, ꯑꯩꯆ ꯃꯊꯥꯡ, MCS, ꯑꯗꯒꯤ ꯁꯦꯀ꯭ꯔꯦꯇꯔꯤ ꯑꯣꯐ ꯕꯣꯁꯦꯝ ꯌꯥꯎꯏ, ꯔꯥꯖꯃꯣꯍꯟ, ꯖꯣꯏꯟ ꯁꯦꯀ꯭ꯔꯦꯇꯔꯤ ꯀꯣꯁꯦꯝ, ꯕꯥꯕꯨꯙꯣꯟ, ꯑꯁꯤꯒꯨꯝꯕ ꯃꯌꯥꯝ ꯑꯃꯁꯨ ꯌꯥꯎꯔꯤ꯫ ꯑꯇꯣꯞ ꯑꯇꯣꯞꯄ ꯃꯤꯡ ꯑꯣꯏꯅ ꯄꯟꯖꯗ꯭ꯔꯁꯨ ꯄ꯭ꯔꯣꯐꯦꯁꯔ ꯃꯌꯥꯝ ꯑꯃ ꯌꯥꯎꯔꯤ꯫ ꯋꯨꯃꯦꯟꯁ ꯀꯣꯂꯦꯖꯀꯤ ꯗꯥꯛꯇꯔ ꯋꯥꯏꯈꯣꯝ ꯔꯣꯃꯦꯁ, ꯄ꯭ꯔꯁꯤꯗꯦꯟ, ꯃꯤꯂꯥꯟ, ꯑꯦꯁ ꯑꯩꯆ ꯇꯣꯝꯕ ꯃꯉꯥꯡ, ꯏꯗꯤꯇꯔ ꯍꯨꯌꯥꯏ ꯂꯥꯟꯄꯥꯎ, ꯑꯁꯤꯒꯨꯝꯕ ꯃꯌꯥꯝ ꯃꯦꯝꯕꯔ ꯀꯃꯤꯇꯤ ꯃꯌꯥꯝꯁꯤ ꯃꯄꯨꯡ ꯐꯥꯔꯕ ꯒꯣꯔꯃꯦꯟꯒꯤ ꯑꯣꯊꯣꯔꯤꯇꯤ ꯌꯥꯝ ꯔꯥꯏꯠꯐꯨꯜ ꯑꯣꯏꯕ ꯃꯌꯥꯝꯁꯤꯅ ꯍꯥꯏꯔꯛꯄꯅꯤꯅ ꯑꯩꯈꯣꯏꯒꯤ ꯐꯨꯜ ꯀꯟꯐꯤꯗꯦꯟꯁ ꯊꯥꯖꯕꯗꯒꯤ ꯃꯁꯤꯗꯤ ꯑꯩꯈꯣꯏ ꯇꯧꯍꯧꯗꯕ ꯌꯥꯗꯦ, ꯍꯣꯠꯅꯍꯧꯗꯕ ꯌꯥꯗꯦ꯫ ꯃꯁꯤꯗ ꯂꯥꯏꯕꯛ ꯐꯗꯅ ꯑꯩꯈꯣꯏꯅ ꯁꯛꯁꯦꯁ ꯑꯣꯏꯔꯒꯗꯤ ꯑꯩꯈꯣꯏꯁꯨ ꯀꯔꯤꯒꯨꯝꯕ ꯈꯨꯗꯣꯡꯆꯥꯕ ꯈꯔꯗꯤ ꯐꯪꯕ ꯌꯥꯏꯅ, ꯈꯨꯗꯣꯡꯆꯥꯕꯗ ꯅꯠꯇꯅ ꯑꯩꯈꯣꯏ ꯈꯪꯖ ꯌꯧꯔꯒꯗꯤ ꯏꯆꯥ ꯏꯁꯨ ꯍꯧꯔꯛꯏꯁꯤꯡꯁꯦ ꯐꯖꯅ ꯇꯥꯛꯄ ꯌꯥꯏꯅ ꯍꯥꯏꯕꯒꯤ ꯋꯥꯈꯜꯂꯣꯟꯗ ꯑꯩꯈꯣꯏ ꯍꯣꯠꯅꯖꯈꯤ꯫ ꯃꯁꯤꯗ ꯁꯤꯟꯕꯤ ꯂꯥꯡꯕꯤꯔꯤꯕ ꯑꯩꯈꯣꯏꯒꯤ ꯑꯣꯖꯥ ꯕꯤꯔꯦꯟ ꯍꯥꯏꯕꯤꯈꯤꯕ ꯑꯩꯈꯣꯏ ꯃꯤꯂꯥꯟꯒꯤ ꯁꯥꯏꯠꯇꯒꯤ ꯋꯥꯕꯤꯈꯤꯕꯁꯤꯡꯗꯣ ꯃꯗꯨ ꯑꯩꯈꯣꯏ ꯌꯥꯝ ꯊꯥꯒꯠꯇꯕ ꯉꯝꯖꯗꯦ꯫ ꯑꯗꯨꯝ ꯊꯥꯒꯠꯂꯒꯁꯨ ꯍꯧꯖꯤꯛ ꯐꯥꯎꯗꯤ ꯀꯩꯝꯇ ꯀꯥꯟꯅꯗꯕ ꯀꯥꯡ ꯑꯊꯥꯡ ꯇꯥꯔꯒ ꯂꯩꯕꯁꯤꯅꯤ꯫ ꯌꯥꯝ ꯃꯔꯨ ꯑꯣꯏ꯫ ꯊꯥꯒꯠꯄꯗꯨꯅ ꯆꯥꯕ ꯌꯥꯕ ꯅꯠꯇ꯭ꯔꯤꯕ ꯍꯧꯖꯤꯛꯁꯦ꯫ ꯃꯌꯥꯝ ꯃꯁꯤ ꯀꯥꯡꯉꯒ ꯂꯩꯔꯦ, ꯆꯍꯤ ꯀꯌꯥ ꯑꯃ ꯁꯐꯔ ꯇꯧꯔ ꯂꯥꯛꯄꯁꯤꯅꯦ ꯃꯔꯨ ꯑꯣꯏꯔꯤꯁꯦ꯫ ꯋꯥꯅ ꯂꯩꯔꯦ ꯍꯧꯖꯤꯛ꯫ ꯑꯩꯈꯣꯏ ꯍꯧꯖꯤꯛ ꯊꯥꯒꯠꯄꯗꯨ ꯈꯛꯇꯅ ꯄꯨꯛ ꯊꯟꯕ ꯌꯥꯗꯕꯅꯤꯅ꯫ ꯑꯗꯣ ꯁꯥꯔ, ꯁ꯭ꯋꯥꯏꯗ ꯌꯦꯡꯕ ꯌꯥꯔꯤꯁꯦ ꯑꯩꯈꯣꯏꯅ ꯁꯤꯗ ꯃꯈꯣꯏꯒꯤ ꯌꯥꯅꯈꯤꯕ ꯃꯌꯥꯝ ꯑꯃꯗꯤ ꯂꯩꯔꯦ, ꯑꯗꯨꯒ ꯃꯁꯤ ꯇꯁꯦꯡꯅ ꯃꯇꯝꯗꯨꯒꯤꯗꯤ ꯆꯨꯝꯃꯤ, ꯀ꯭ꯂꯥꯁ 10ꯗ ꯀꯔꯝꯕ ꯑꯣꯖꯥꯅ ꯃꯤꯇꯩ ꯃꯌꯦꯛ ꯇꯥꯛꯑꯒ ꯀꯔꯝꯕ ꯑꯣꯖꯥꯅ ꯄꯔꯤꯈꯥ ꯀꯟꯗꯛ ꯇꯧꯗꯣꯏꯅꯣ, ꯆꯦ ꯀꯔꯝꯍꯥꯏꯅ ꯌꯦꯡꯒꯗꯣꯏꯅꯣ ꯍꯥꯏꯕꯁꯤꯁꯨ ꯃꯇꯝꯗꯨꯒꯤ ꯍꯪꯕ ꯌꯥꯕ ꯀꯣꯏꯁꯟ ꯑꯃ ꯍꯥꯏꯕ ꯇꯥꯔꯦ꯫ ꯑꯗꯨꯕꯨ ꯌꯦꯡꯉꯤꯕꯗꯤ ꯑꯩꯈꯣꯏꯒꯤ ꯅꯔꯁꯔꯤ ꯀ꯭ꯂꯥꯁ 1ꯗꯒꯤ ꯃꯤꯇꯩ ꯃꯌꯦꯛ ꯇꯝꯃ ꯇꯝꯃ ꯂꯥꯛꯄ ꯁꯥꯇ꯭ꯔꯗꯤ ꯑꯗꯨꯝ ꯈꯪꯉ ꯈꯪꯉ ꯆꯠꯈꯤꯕ꯫ ꯑꯣꯡꯂꯤ ꯌꯦꯡꯉꯝꯃꯤꯁꯤ, ꯒꯃꯦꯟꯅ ꯌꯦꯡꯉꯝꯃꯤꯁꯤ ꯄꯔꯤꯈꯥꯗꯨ ꯆꯦꯗꯨ ꯌꯦꯡꯅꯕꯒꯤꯗꯃꯛꯇ ꯈꯜꯂꯝꯕ ꯑꯣꯏꯕ ꯖꯥꯠꯂꯥ, ꯇꯥꯛꯄꯒꯤꯗꯨꯗꯤ ꯌꯥꯎꯗ꯭ꯔꯕ ꯖꯥꯠꯂꯥ ꯍꯥꯏꯕ ꯋꯥꯐꯝꯗꯨꯅꯦ꯫ ꯀꯔꯤ ꯍꯥꯏꯕꯤꯅꯤꯡꯉꯤ ꯁ꯭ꯋꯥꯏꯗ? ꯁꯤꯒꯤ ꯃꯇꯥꯡꯁꯤꯗ ꯑꯍꯥꯟꯕꯗ ꯑꯩꯅ ꯊꯝꯖꯅꯤꯡꯕꯁꯤ, ꯑꯩꯈꯣꯏꯒꯤ ꯇꯦꯠ ꯍꯥꯏꯅ ꯂꯩꯔꯤꯁꯤ, ꯇꯤꯆꯔ ꯏꯂꯤꯖꯤꯕꯤꯂꯤꯇꯤ ꯇꯦꯁꯁꯤ 2011ꯗꯒꯤ, ꯁꯣꯛ 2011ꯗꯒꯤ ꯑꯩꯈꯣꯏꯒꯤ NCTE, National Curriculum for Teachers Education ꯍꯥꯏꯗꯅ, ꯁꯤꯒꯤ ꯒꯥꯏꯗꯂꯥꯏꯟ ꯃꯇꯨꯡ ꯏꯟꯅ, NCTEꯒꯤ ꯒꯥꯏꯗꯂꯥꯏꯟ ꯃꯇꯨꯡ ꯏꯟꯅ ꯏꯟꯗꯤꯌꯥꯒꯤ ꯑꯣꯏꯕ ꯏꯖꯨꯀꯦꯁꯟ ꯄꯣꯂꯤꯁꯤꯁꯤ ꯈꯔ ꯁꯦꯝꯗꯣꯛꯇ꯭ꯔꯒꯗꯤ ꯏꯟꯗꯤꯌꯥꯁꯤ ꯂꯥꯏꯔꯤꯛ ꯍꯩꯕꯗꯤ ꯌꯥꯝ ꯂꯩꯔꯕ, ꯑꯗꯨ ꯊꯕꯛ ꯍꯩꯕꯗꯤ ꯑꯝꯇ ꯂꯩꯇꯕ꯫ ꯑꯗꯨꯅ ꯃꯁꯤꯒꯤ ꯂꯝꯁꯤꯗ ꯏꯟꯗꯤꯌꯥꯁꯤ ꯑꯩꯈꯣꯏ ꯗꯦꯕꯂꯞ ꯇꯧꯕꯁꯦ ꯏꯖꯨꯀꯦꯁꯟꯒꯤ ꯂꯝꯁꯤꯗ ꯌꯥꯝ ꯋꯥꯠꯄ, ꯄ꯭ꯔꯤꯊꯤꯕꯤꯒꯤ ꯇꯣꯞ 100 ꯌꯨꯅꯤꯚꯔꯁꯤꯇꯤ ꯃꯅꯨꯡ ꯆꯟ ꯉꯝꯃꯛꯇꯕ꯫ ꯑꯁꯤꯁꯤꯅ ꯂꯥꯏꯔꯤꯛ ꯍꯩꯕꯗꯤ ꯆꯍꯤ ꯈꯨꯗꯤꯡꯒꯤ ꯌꯨꯅꯤꯚꯔꯁꯤꯇꯤꯒꯤ ꯒ꯭ꯔꯦꯖꯨꯋꯦꯠ ꯑꯗꯒꯤ ꯃꯥꯁꯇꯔ ꯌꯥꯝ ꯄꯨꯊꯣꯛꯄ, ꯑꯗꯨꯒ ꯀꯗꯥꯏꯗꯅꯣꯃ ꯁꯣꯏꯔꯤꯁꯤ ꯀꯗꯥꯏꯗꯅꯣꯅ ꯌꯦꯡꯉꯛꯄ ꯃꯇꯝꯗ ꯑꯩꯈꯣꯏ ꯑꯣꯖꯥꯁꯤꯡꯁꯤ ꯃꯁꯤ ꯇ꯭ꯔꯦꯟ ꯇꯧꯕ ꯋꯥꯠꯄ꯭ꯔꯥ ꯍꯥꯏꯗꯅ ꯃꯗꯨ ꯌꯦꯡꯉꯛꯄꯗꯒꯤ ꯑꯣꯖꯥꯁꯤꯡꯁꯦ ꯇꯦꯁ ꯑꯃ ꯗꯔꯀꯥꯔ ꯑꯣꯏꯔꯦ ꯍꯥꯏꯗꯅ ꯍꯥꯏꯔꯤꯕꯁꯤ 2011ꯗꯒꯤ ꯇꯦꯠ ꯑꯦꯛꯖꯥꯃꯤꯅꯦꯁꯟꯁꯦ ꯁꯤ ꯄꯥꯡꯊꯣꯔꯛꯑꯦ꯫ ꯑꯃꯅ ꯁꯦꯟꯇ꯭ꯔꯦꯜꯒꯤ ꯑꯩꯈꯣꯏꯒꯤ Central Teacher Eligibility Test, CTET ꯑꯅ ꯑꯃꯁꯨ ꯄꯥꯡꯊꯣꯛꯑꯦ꯫ ꯁꯤ ꯑꯩꯈꯣꯏ ꯆꯍꯤ ꯑꯃꯗ ꯇꯨ ꯇꯥꯏꯝꯁ ꯄꯥꯡꯊꯣꯛꯏ꯫ ꯍꯟꯗꯛꯀꯤꯁꯨ ꯄꯥꯡꯊꯣꯛꯀꯗꯧꯔꯦ, ꯃꯣꯏ ꯐꯣꯔꯝ ꯊꯥꯕ ꯈꯣꯠꯄ꯫ ꯑꯗꯩ ꯍꯟꯗꯛꯀꯤ ꯑꯩꯈꯣꯏ ꯁ꯭ꯇꯦꯠ ꯁ꯭ꯇꯦꯠꯀꯤꯁꯨ ꯍꯥꯏꯔꯤꯕ ꯁꯤꯇꯦꯠꯀꯤ ꯒꯥꯏꯗꯂꯥꯏꯟ ꯃꯇꯨꯡ ꯏꯟꯅ, ꯁꯦꯟꯇ꯭ꯔꯦꯜꯒꯤ HRD ꯃꯤꯅꯤꯁꯇ꯭ꯔꯤꯒꯤ ꯒꯥꯏꯗꯂꯥꯏꯟ ꯃꯇꯨꯡ ꯏꯟꯅ ꯑꯩꯈꯣꯏꯒꯤ ꯃꯥꯒꯤ ꯁꯤꯂꯦꯕꯁ ꯄꯦꯇꯔꯟꯁꯤꯗꯒꯤ ꯈꯔ ꯈꯔ ꯁꯦꯝꯗꯣꯛ ꯁꯦꯝꯖꯤꯟ ꯇꯧꯔꯒ ꯁ꯭ꯇꯦꯠ ꯁ꯭ꯇꯦꯠꯀꯤꯁꯨ ꯑꯩꯈꯣꯏ ꯃꯁꯤ ꯄꯥꯡꯊꯣꯛꯀꯗꯕꯅꯤ ꯍꯥꯏꯕꯒꯤ ꯒꯥꯏꯗꯂꯥꯏꯟꯁꯦ ꯂꯥꯛꯄꯗꯒꯤ 2011ꯗꯒꯤ ꯆꯍꯤ 2 ꯆꯣꯟꯊꯔꯒ 2013ꯗ ꯃꯅꯤꯄꯨꯔꯒꯤ ꯏꯍꯥꯟ ꯍꯥꯟꯕ ꯇꯦꯠ ꯑꯦꯛꯖꯥꯃꯤꯅꯦꯁꯟꯁꯦ ꯃꯤꯂꯥꯟꯒꯤ ꯃꯤꯇꯩ ꯃꯌꯦꯛꯀꯤ ꯇꯦꯠꯁꯤꯅ ꯏꯍꯥꯟ ꯍꯥꯟꯕ ꯑꯣꯏꯈꯤꯑꯕ꯫ ꯃꯁꯤ ꯑꯍꯥꯟꯕ ꯊꯥꯈꯤꯕꯁꯦ꯫ ꯃꯁꯤ ꯃꯤꯂꯥꯟꯒꯤ ꯇꯦꯠꯁꯤ ꯑꯩꯈꯣꯏꯒꯤ 28 ꯑꯦꯄ꯭ꯔꯤꯜ, ꯑꯦꯄ꯭ꯔꯤꯜꯒꯤ ꯇꯥꯡ 28, 2013ꯗꯅꯤ ꯄꯔꯤꯈ꯭ꯌꯥ ꯊꯥꯈꯤꯕꯁꯦ꯫ ꯃꯁꯤ ꯑꯍꯥꯟꯕ ꯄꯔꯤꯈ꯭ꯌꯥ ꯊꯥꯈꯤꯕꯁꯦ꯫ ꯃꯁꯤ ꯁꯥꯇ꯭ꯔ ꯌꯥꯝꯈ꯭ꯔꯦ꯫ ꯍꯧꯖꯤꯛ ꯊꯥꯈꯤꯕ ꯁꯥꯇ꯭ꯔꯁꯤ ꯁꯝ ꯉꯁꯥꯏꯒꯤ ꯑꯩꯈꯣꯏ ꯁꯤꯒꯤꯁꯤꯗꯩꯗ ꯌꯥꯝꯈ꯭ꯔꯦ ꯁꯥꯇ꯭ꯔ 6038꯫ ꯃꯗꯨꯗꯒꯤ ꯑꯩꯈꯣꯏ ꯑꯦꯟꯔꯣꯜ ꯇꯧꯔꯛꯄꯗꯤ ꯈꯔꯕꯨ ꯍꯦꯜꯂꯤ, ꯄ꯭ꯔꯖꯦꯟ ꯑꯣꯏꯕ ꯑꯣꯏꯔꯝꯒꯅꯤ꯫ ꯃꯗꯨꯗ ꯑꯍꯥꯟꯕ ꯑꯩꯈꯣꯏꯒꯤ ꯖꯦꯅꯔꯦꯜꯒꯤꯗ ꯀꯦꯟꯗꯤꯗꯦꯠꯁꯤ 7320ꯅꯤ ꯃꯥ ꯐꯣꯔꯝ ꯂꯧꯈꯤꯕꯁꯦ꯫ ꯑꯗꯨꯒꯤ ꯃꯅꯨꯡꯗꯨꯗ ꯖꯦꯅꯔꯦꯜꯗ 1794, ꯑꯗꯨꯒ OBCꯗ 4801, ꯑꯗꯨꯒ ꯀꯩꯅꯣꯗ SCꯗ 479, STꯗ 210꯫ ꯁꯤ ꯄꯨꯟꯁꯤꯜꯂꯒ ST ꯐꯥꯎ ST ꯐꯥꯎ ꯌꯥꯎꯏ꯫ ꯃꯤꯇꯩ ꯃꯌꯦꯛꯁꯤ STꯁꯨ ꯌꯥꯝ ꯄꯥꯝꯅ꯫ ꯃꯗꯨꯗ 6320ꯅꯤ ꯃꯥꯒꯤ ꯑꯦꯟꯔꯣꯜ ꯇꯧꯔꯤꯕ, ꯐꯣꯔꯝ ꯂꯧꯈ꯭ꯔꯤꯕꯁꯦ꯫ ꯑꯗ ꯍꯧꯖꯤꯛꯀꯤ 6000 ꯑꯃꯨꯛ ꯀꯩꯃꯨꯛꯇꯨꯅ ꯉꯁꯥꯏꯒꯤ ꯄ꯭ꯔꯖꯦꯟ ꯑꯣꯏꯕꯗ ꯑꯣꯏꯔꯝꯒꯅꯤ ꯈꯜꯂꯤ꯫ ꯑꯗꯨꯅ ꯃꯁꯤꯒꯤ ꯄꯔꯤꯈ꯭ꯌꯥꯁꯤ ꯏꯍꯥꯟ ꯍꯥꯟꯕ ꯌꯥꯝ ꯂꯦꯟꯃꯥꯔꯛ ꯑꯣꯏꯅ ꯁꯤꯒꯤ ꯃꯅꯤꯄꯨꯔꯗ ꯏꯟꯇ꯭ꯔꯣꯗ꯭ꯌꯨꯁ ꯇꯧꯕ ꯑꯣꯏꯅ ꯃꯇꯝꯗꯨꯒꯤ ꯏꯖꯨꯀꯦꯁꯟ ꯃꯤꯅꯤꯁꯇꯔ ꯃꯣꯏꯔꯥꯡꯊꯦꯝ ꯑꯣꯀꯦꯟꯗ꯭ꯔꯣꯅ ꯄꯥꯏꯔꯤꯉꯩ ꯃꯇꯝꯁꯤꯗꯩꯗ ꯃꯁꯤ ꯇꯉꯥꯏ ꯐꯗ꯭ꯔꯦ ꯍꯥꯏꯗꯅ꯫ ꯑꯗ ꯃꯔꯨꯑꯣꯏꯅ ꯇꯦꯠꯀꯤ ꯏꯝꯄꯣꯔꯇꯦꯟꯁꯁꯤ ꯃꯇꯝꯗꯨꯗ ꯒꯣꯔꯃꯦꯟꯗ, ꯃꯇꯝꯗꯨꯒꯤ ꯂꯩꯉꯥꯛꯇ ꯐꯥꯎꯈꯤꯕꯁꯦ, ꯃꯁꯤ ꯑꯇꯩꯒꯤꯁꯨ ꯃꯔꯨ ꯑꯣꯏꯅꯤ꯫ ꯑꯗꯨꯒ ꯃꯔꯨꯑꯣꯏꯅ ꯉꯁꯤꯗꯒꯤ ꯆꯍꯤ ꯑꯩꯈꯣꯏ 6 ꯑꯃꯨꯛꯀꯤ ꯃꯃꯥꯡꯅꯤ, 2013 ꯑꯁꯦ꯫ ꯆꯍꯤ 6ꯁꯤꯗꯗꯤ ꯀ꯭ꯂꯥꯁ 10ꯒꯤ ꯆꯍꯤ ꯑꯃꯒ, ꯑꯗꯒꯤꯗꯤ 12ꯀꯤ, 11, 12ꯀꯤ ꯆꯍꯤ 2 ꯑꯃꯒ, ꯒ꯭ꯔꯦꯖꯨꯑꯦꯁꯟꯒꯤ ꯆꯍꯤ 3 ꯑꯃꯒ, ꯄꯨꯟꯅ ꯆꯍꯤ 6ꯁꯦ ꯁꯨꯔꯕꯅꯦꯕ ꯍꯧꯖꯤꯛꯁꯦ꯫ ꯑꯗꯣ ꯒ꯭ꯔꯦꯖꯨꯑꯦꯁꯟ ꯂꯣꯏꯔꯛꯀꯗꯣꯔꯦ ꯃꯩꯇꯩ ꯃꯌꯦꯛꯁꯦ꯫ ꯃꯇꯝꯗꯨꯗ ꯀ꯭ꯂꯥꯁ 10 ꯄꯔꯤꯈ꯭ꯌꯥ ꯊꯥꯕ ꯍꯧꯔꯛꯀꯗꯧꯕ ꯃꯇꯝꯗꯅꯦꯕ ꯇꯦꯠ ꯄꯥꯡꯊꯣꯛꯈ꯭ꯔꯤꯁꯦ꯫ ꯏꯝꯄꯣꯔꯇꯦꯟꯁꯁꯤ ꯀꯩꯅꯣ ꯍꯥꯏꯕꯗ, ꯃꯔꯨꯑꯣꯏꯕ, ꯈ꯭ꯋꯥꯏ ꯃꯔꯨꯑꯣꯏꯕ ꯐꯣꯀꯁꯁꯤ ꯃꯤꯇꯩ ꯃꯌꯦꯛ ꯈꯪꯗꯕ, ꯃꯗꯨ ꯁꯨꯅ ꯍꯩꯇꯕ, ꯑꯗꯨꯝꯕ ꯑꯣꯖꯥꯁꯤꯡ, ꯍꯥꯟꯅꯒꯤ ꯕꯦꯡꯒꯣꯂꯤ ꯁ꯭ꯀ꯭ꯔꯤꯞꯇ ꯆꯠꯄ ꯑꯣꯖꯥꯁꯤꯡꯁꯤꯅ ꯍꯌꯦꯡ ꯄꯥꯕꯗꯤ, ꯏꯕꯗꯤ, ꯃꯤꯇꯩ ꯃꯌꯦꯛꯁꯤ ꯏꯕꯗꯗꯤ ꯈꯔ ꯃꯥ ꯍꯩꯔꯒꯁꯨ ꯊꯨꯈꯤꯕ ꯌꯥꯏ꯫ ꯄꯥꯕꯁꯤꯗꯗꯤ ꯑꯗꯨꯝ ꯁ꯭ꯂꯣ ꯆꯠꯄ꯫ ꯄꯥꯕꯁꯤ ꯉꯁꯥꯏꯒꯤ ꯇꯣꯏꯅ ꯁꯤꯖꯤꯟꯅꯔꯛꯇ꯭ꯔꯒꯗꯤ ꯉꯝꯗꯕ꯫ ꯑꯗꯨꯗꯨꯅ ꯃꯁꯤꯒꯤ ꯇꯦꯠꯁꯤ ꯄꯥꯡꯊꯣꯛꯑꯒ ꯄꯔꯤꯈ꯭ꯌꯥꯒꯤ ꯆꯦꯁꯤ ꯑꯍꯥꯟꯕꯗ ꯌꯦꯡꯕꯁꯤꯃ ꯅꯝꯕꯔ 1 ꯄ꯭ꯔꯤꯐꯔꯦꯟꯁ꯫ ꯑꯗꯨ ꯈꯛꯇꯗ ꯄ꯭ꯔꯤꯐꯔꯦꯟꯁ ꯄꯤꯕꯗꯤ ꯑꯣꯏꯔꯣꯏ꯫ ꯑꯗꯒꯤ ꯅꯝꯕꯔ 2, ꯑꯅꯤꯁꯨꯕꯗ ꯍꯥꯏꯔꯤꯕ ꯑꯣꯖꯥꯁꯤꯡꯁꯦ ꯃꯁꯤ ꯑꯩꯈꯣꯏ ꯂꯧꯁꯤꯟꯒꯅꯤ ꯍꯥꯏꯕꯁꯦ, ꯃꯁꯤ ꯑꯩꯈꯣꯏꯒꯤ ꯍꯥꯏꯔꯤꯕ ꯀꯩꯅꯣꯁꯤꯗꯩꯗ, ꯑꯦꯄ꯭ꯔꯤꯜ ꯊꯥꯁꯤꯗ ꯇꯦꯠ ꯄꯥꯡꯊꯣꯛꯑꯝꯗꯥꯏꯒꯤ 28 ꯑꯦꯄ꯭ꯔꯤꯜ 2013ꯗ ꯄꯥꯡꯊꯣꯛꯄꯅꯤ꯫ ꯇꯦꯠ ꯄꯥꯡꯊꯣꯛꯏꯒꯤ ꯑꯦꯄ꯭ꯔꯤꯜꯒꯤ ꯍꯧꯒꯠꯂꯛꯄ ꯁ꯭ꯋꯥꯏꯁꯤꯗꯩꯗ ꯃꯣꯏꯔꯥꯡꯊꯦꯝ ꯑꯣꯀꯦꯟꯗ꯭ꯔꯣꯅ ꯉꯁꯥꯏꯒꯤ ꯍꯥꯏꯌꯦꯕ, ꯍꯥꯏꯔꯤꯕ ꯇꯦꯠꯀꯤ ꯑꯦꯛꯖꯥꯝ, ꯃꯤꯇꯩ ꯃꯌꯦꯛꯀꯤ ꯇꯦꯠꯁꯦ, TETꯁꯦ, ꯃꯁꯤꯗ ꯄꯥꯁ ꯇꯧꯔꯛꯄꯁꯤꯡꯁꯦ ꯃꯦꯇ꯭ꯔꯤꯛꯁꯨ ꯃꯥꯡꯗ ꯇꯥꯗꯅ ꯂꯩꯔꯦ, ꯑꯣꯖꯥ ꯑꯣꯏꯅ ꯃꯣꯏꯁꯦ ꯑꯩꯈꯣꯏ ꯁꯤꯖꯤꯟꯅꯔꯅꯤ, ꯃꯣꯏꯕꯨ ꯀꯩꯗꯧꯅꯨꯡꯗ ꯀꯥꯟꯊꯣꯛꯄ ꯇꯧꯔꯣꯏ꯫ ꯑꯗꯨꯒ ꯇꯦꯠ ꯑꯃꯃꯨꯛ ꯄꯥꯡꯊꯣꯛꯑꯦ, ꯇꯦꯠ ꯑꯅꯧꯕ ꯖꯦꯅꯔꯦꯜ ꯇꯦꯠ ꯍꯥꯏꯇꯥꯔꯦ꯫ ꯖꯦꯅꯔꯦꯜ ꯇꯦꯠꯁꯦ 2014ꯗ ꯄꯥꯡꯊꯣꯛꯑꯦꯕ ꯃꯁꯤ ꯃꯇꯨꯡꯗ꯫ ꯑꯁꯤꯒꯤ 2014ꯗ ꯄꯥꯡꯊꯣꯔꯛꯀꯗꯣꯏꯕ ꯖꯦꯅꯔꯦꯜ ꯇꯦꯠ ꯅꯠꯇ꯭ꯔꯒ ꯇꯦꯠ ꯑꯅ ꯃꯌꯥꯝꯅ ꯈꯪꯅꯔꯤꯕꯁꯦ, ꯃꯁꯤꯁꯤꯅ ꯑꯣꯚꯔꯂꯦꯞ ꯇꯧꯁꯜꯂꯒ ꯅꯝꯁꯤꯜꯍꯜꯂꯣꯏ꯫ ꯃꯣꯏꯁꯦ ꯀꯝꯄꯜꯁꯔꯤ ꯊꯕꯛ ꯑꯩꯈꯣꯏ ꯒꯣꯔꯃꯦꯟꯅ ꯌꯨꯇꯤꯂꯥꯏꯁ ꯇꯧꯔꯗꯣꯏꯅꯤ꯫ ꯌꯨꯇꯤꯂꯥꯏꯁ ꯇꯧꯕ ꯍꯥꯏꯕꯁꯦ ꯉꯁꯥꯏ ꯆꯦ ꯌꯦꯡꯉꯝꯗꯥꯏ ꯃꯇꯝꯗꯗ ꯅꯤꯡꯁꯤꯡꯕꯗꯨ ꯅꯠꯇꯦ꯫ ꯉꯁꯥꯏꯒꯤ ꯒꯣꯔꯃꯦꯟꯒꯤ ꯁꯥꯔꯚꯤꯁꯇ ꯄ꯭ꯔꯥꯏꯃꯥꯔꯤꯒꯤ ꯑꯣꯖꯥ, ꯍꯧꯖꯤꯛ ꯇꯦꯠꯅ ꯇꯥꯔꯒꯦꯠ ꯇꯧꯔꯤꯁꯦ ꯑꯅꯤꯅꯤ, ꯇꯦꯠ ꯄꯦꯄꯔ 1, ꯇꯦꯠ ꯄꯦꯄꯔ 2 ꯑꯅ ꯄꯦꯄꯔ ꯑꯅꯤꯅꯤ ꯊꯥꯔꯤꯁꯦ꯫ ꯑꯗ ꯇꯦꯠꯀꯤ ꯅꯤꯌꯣꯝꯒꯤ ꯃꯇꯨꯡ ꯏꯟꯅ ꯍꯧꯖꯤꯛ ꯂꯥꯛꯏꯕ ꯖꯦꯅꯔꯦꯜ ꯇꯦꯠꯁꯤꯗꯗꯤ 150 ꯃꯥꯔꯛꯁ, ꯑꯗꯨꯒ ꯁꯦꯛꯁꯟ ꯃꯉꯥ ꯊꯣꯛꯅ ꯈꯥꯏꯗꯣꯛꯄ, ꯄꯣꯔꯁꯟ ꯃꯉꯥ, ꯄꯣꯔꯁꯟ ꯃꯉꯥꯁꯦ 30 marks, 30 marks, multiple choice type question ꯉꯥꯛꯇꯅꯤ, MCQꯒꯤ ꯀꯣꯏꯁꯟ ꯉꯥꯛꯇꯅꯤ꯫ ꯀꯣꯏꯁꯟ 30, ꯃꯥꯔꯛ 30꯫ ꯁꯤꯁꯤꯅ ꯑꯍꯥꯟꯕ ꯏꯪꯂꯤꯁ ꯂꯦꯡꯒ꯭ꯋꯦꯖꯇ ꯃꯥꯔꯛ 30, ꯕꯦꯁ ꯑꯣꯟ ꯉꯁꯥꯏꯒꯤ ꯀ꯭ꯂꯥꯁ ꯑꯩꯈꯣꯏꯒꯤ prescribed by the Board of Secondary Education Manipur or ꯉꯁꯥꯏ ꯁ꯭ꯇꯦꯠꯇꯨꯒꯤ ꯕꯣꯔꯗꯅ ꯄ꯭ꯔꯦꯁꯀ꯭ꯔꯥꯏꯕ ꯇꯧꯕ ꯁꯤꯂꯦꯕꯁ, ꯀ꯭ꯂꯥꯁ ꯑꯩꯈꯣꯏ 12 ꯐꯥꯎꯒꯤ ꯁ꯭ꯇꯦꯟꯗꯔꯗꯁꯤꯗ ꯕꯦꯁ ꯇꯧꯕ, ꯑꯗꯨꯝꯕ ꯁꯤꯂꯦꯕꯁꯁꯤꯗꯩꯗ ꯕꯦꯁ ꯇꯧꯔꯒ ꯍꯥꯏꯔꯤꯕ ꯄꯦꯄꯔ 1ꯁꯦ, ꯃꯁꯤ ꯏꯪꯂꯤꯁ ꯂꯦꯡꯒ꯭ꯋꯦꯖ ꯄꯦꯄꯔ 1 ꯍꯥꯏꯗꯅ ꯑꯃ, ꯑꯅꯤꯁꯨꯕꯁꯤꯅ MIL ꯍꯥꯏꯗꯅ, ꯃꯁꯤ ꯃꯅꯤꯄꯨꯔ ꯁꯔꯀꯥꯔꯅ ꯃꯁꯛ ꯈꯪꯕ ꯂꯣꯟ, ꯃꯤꯇꯩꯂꯣꯟ ꯌꯥꯎꯅ, ꯁꯤꯗ ꯃꯥꯔꯛ 30 ꯑꯃ ꯑꯣꯏꯕ꯫ ꯑꯗꯒꯤ ꯑꯃꯨꯛ ꯑꯩꯈꯣꯏꯒꯤ ꯆꯥꯏꯜ ꯗꯦꯕꯂꯞꯃꯦꯟ ꯑꯦꯟ ꯄꯦꯗꯥꯒꯣꯖꯤ, ꯁꯤꯗꯩꯗ ꯃꯥꯔꯛ 30 ꯑꯃ ꯑꯣꯏꯕ꯫ ꯑꯗꯨꯅ 30ꯒꯤ ꯑꯍꯨꯝ ꯂꯩꯈ꯭ꯔꯦ꯫ ꯉꯁꯥꯏꯒꯤ ꯀꯩꯅꯣ ꯀ꯭ꯔꯥꯏꯇꯦꯔꯤꯌꯥꯗꯤ ꯂꯣꯏ ꯀ꯭ꯔꯥꯏꯇꯦꯔꯤꯌꯥꯁꯦ ꯍꯥꯞꯆꯤꯜꯂꯛꯏ꯫ ꯃꯦꯊꯁꯇ 30 ꯑꯃ, EVS, environmental ꯁꯥꯏꯟꯁꯇ 30 ꯑꯃꯒ ꯄꯨꯟꯅ 150ꯁꯤ ꯑꯣꯏꯕ ꯄꯦꯄꯔ 1ꯒꯤ ꯑꯣꯏꯅ꯫ ꯄꯦꯄꯔ 2ꯁꯤꯗꯗꯤ ꯁꯤꯁꯤꯅ ꯂꯣꯋꯔ ꯄ꯭ꯔꯥꯏꯃꯥꯔꯤ, LPꯒꯤ ꯑꯣꯖꯥ, ꯍꯥꯏꯕꯗꯤ ꯀ꯭ꯂꯥꯁ 1ꯗꯒꯤꯅ ꯀ꯭ꯂꯥꯁ 5 ꯐꯥꯎꯀꯤ ꯁ꯭ꯇꯦꯟꯗꯔꯠꯇ ꯆꯪꯒꯗꯕ ꯑꯣꯖꯥ꯫ ꯁꯤꯗꯩ ꯍꯦꯛ ꯀꯥꯈꯠꯄ ꯌꯥꯗꯦ ꯃꯣꯏ꯫ ꯑꯗꯒꯤ ꯑꯃꯨꯛ ꯅꯦꯛꯁ ꯃꯊꯪꯗ ꯄꯦꯄꯔ 2ꯁꯤꯅ ꯉꯁꯥꯏꯒꯤ ꯍꯥꯏꯔꯤꯕ ꯀ꯭ꯂꯥꯁ 6ꯇꯒꯤꯅ 7, 8 ꯐꯥꯎꯀꯤ ꯊꯥꯛꯀꯤ ꯇꯥꯛꯀꯗꯕ UP, upper primary ꯁ꯭ꯀꯨꯜꯒꯤ꯫ ꯁꯤꯒꯤ ꯄꯦꯄꯔ ꯁꯤꯁꯨ ꯃꯥꯔꯛ 150ꯅꯤ꯫ ꯃꯁꯤꯗꯅ ꯀꯃꯥꯏꯅ ꯂꯩ ꯍꯥꯏꯕꯗ, ꯂꯦꯡꯒ꯭ꯋꯦꯖꯀꯤ 30 ꯃꯥꯔꯛꯁ ꯂꯥꯛꯑꯅꯤ꯫ ꯕ꯭ꯔꯦꯛꯑꯞꯁꯤ ꯃꯔꯤ ꯊꯣꯛꯅ ꯈꯥꯏꯗꯣꯛꯑꯦ ꯁꯤꯗꯅ, ꯃꯔꯤ ꯈꯛꯇꯪ, ꯉꯁꯥꯏꯅ ꯃꯉꯥ꯫ ꯑꯗꯩ ꯂꯦꯡꯒ꯭ꯋꯦꯖꯀꯤ 30 ꯃꯥꯔꯛꯁ, ꯑꯗꯨꯒ MIL subject, major Indian language, ꯃꯥꯒꯤ ꯀꯟꯁꯔꯟ, ꯃꯥꯅ ꯂꯧꯖꯔꯛꯄ ꯁꯕꯖꯦꯛ, ꯄꯥꯝꯖꯕ ꯁꯕꯖꯦꯛ, ꯃꯅꯤꯄꯨꯔ ꯁ꯭ꯇꯦꯠꯅ ꯃꯁꯛ ꯈꯪꯕ, ꯃꯗꯨꯗ ꯃꯥꯔꯛ 30 ꯑꯃꯒ, ꯑꯗꯨꯒ ꯃꯥꯔꯛ 30, ꯑꯗꯒꯤ ꯆꯥꯏꯜ ꯗꯦꯕꯂꯞꯃꯦꯟ ꯑꯦꯟ ꯄꯦꯗꯥꯒꯣꯖꯤ, ꯁꯤꯗꯩꯗ ꯃꯥꯔꯛ 30 ꯑꯃꯒ, ꯑꯗꯨꯒ ꯂꯦꯝꯍꯧꯔꯤꯕ ꯃꯥꯔꯛ 60ꯁꯦ, ꯃꯁꯤꯅ ꯁꯥꯏꯟꯁ ꯇꯝꯕꯤꯒꯦ ꯍꯥꯏꯔꯒꯅ ꯃꯦꯊꯁꯀ ꯁꯥꯏꯟꯁꯀ ꯑꯅꯤꯁꯤꯗ 30 30꯫ ꯑꯁꯤ ꯁꯥꯏꯟꯁꯇ ꯑꯣꯞꯁꯟ ꯑꯅꯤ ꯄꯤ, ꯑꯣꯞꯁꯅꯦꯜꯅꯤ ꯁꯤꯅ꯫ ꯑꯣꯞꯁꯟ ꯑꯅꯤꯁꯤꯗ ꯑꯃꯅ ꯁꯥꯏꯟꯁ ꯆꯠꯀꯦ ꯍꯥꯏꯕ ꯑꯃ, ꯑꯃꯅ ꯁꯣꯁꯦꯜ ꯁꯥꯏꯟꯁ ꯆꯠꯀꯦ ꯍꯥꯏꯕ ꯑꯃ꯫ ꯁꯣꯁꯦꯜ ꯁꯥꯏꯟꯁ ꯆꯠꯄꯩꯅ ꯁꯣꯁꯦꯜ ꯁꯥꯏꯟꯁꯀꯤ 60 ꯃꯥꯔꯛꯁ ꯄꯨꯂꯞ, MCQ ꯉꯥꯛꯇꯅꯤ, ꯀꯣꯏꯁꯟ 60꯫ ꯑꯗꯨꯒ ꯃꯦꯊꯁ ꯇꯝꯕꯤꯒꯦ ꯍꯥꯏꯇꯥꯔꯒꯗꯤ ꯃꯦꯊꯁꯀ ꯁꯥꯏꯟꯁꯀꯁꯤꯗꯤ ꯂꯣꯋꯔꯒꯤ ꯁ꯭ꯋꯥꯏꯁꯤꯗꯗꯤ ꯃꯆꯤꯟ ꯃꯅꯥꯎ ꯑꯣꯏꯕꯅꯤꯅ, ꯁꯥꯏꯟꯁ ꯉꯥꯛꯇꯅꯤꯅ, ꯕꯦꯁꯤꯛ ꯁꯥꯏꯟꯁ ꯉꯥꯛꯇꯅꯤꯅ, ꯃꯦꯊꯁꯀꯤ 30 ꯑꯃ, ꯁꯥꯏꯟꯁꯀꯤ 30 ꯑꯃ ꯀ꯭ꯂꯕ ꯇꯧꯁꯜꯂꯒ ꯄꯦꯄꯔ ꯑꯃ ꯁꯥꯕ꯫ ꯑꯗꯨꯅ ꯁꯨꯃꯥꯏꯅ ꯇꯧꯔꯒ ꯍꯥꯏꯔꯤꯕ ꯄꯦꯄꯔ ꯑꯅꯤꯁꯦ, ꯑꯗꯨꯒ ꯀꯔꯤꯒꯨꯝꯕ ꯀꯦꯟꯗꯤꯗꯦꯠ ꯑꯁꯤꯅ ꯂꯣꯋꯔꯁꯨ ꯑꯄꯔꯁꯨ ꯑꯅꯤꯃꯛꯁꯦ ꯑꯩ ꯂꯣꯏꯅꯃꯛ ꯇꯥꯛꯆꯒꯅꯤ ꯑꯃꯁꯨꯡ ꯄ꯭ꯔꯃꯣꯁꯟꯗ ꯀꯥꯟꯅꯔꯛꯀꯅꯤ ꯍꯥꯏꯔꯒꯅ ꯑꯅꯤꯃꯛ ꯊꯥꯒꯦ ꯌꯥꯏ꯫ ꯄꯦꯄꯔ ꯑꯅꯤꯃꯛ ꯊꯥꯕ, ꯄꯦꯄꯔ ꯑꯅꯤꯃꯛꯀꯤ ꯐꯣꯔꯝ ꯑꯅꯤ ꯂꯧꯔꯒ ꯃꯥ ꯊꯥꯕ ꯌꯥꯏ꯫ ꯁꯤꯒꯤ ꯑꯣꯞꯁꯟꯁꯤꯅꯤ ꯂꯩꯔꯤꯁꯦ꯫ ꯑꯁꯤꯁꯤꯅ 2014ꯒꯤ ꯇꯦꯠꯀꯤ ꯔꯨꯜ ꯑꯦꯟ ꯒꯥꯏꯗꯂꯥꯏꯟꯗꯨꯅꯦ꯫ ꯑꯗꯨꯒ ꯁꯤꯒꯤ ꯃꯃꯥꯡꯗ ꯍꯧꯖꯤꯛ 2013ꯒꯤ ꯃꯤꯇꯩ ꯃꯌꯦꯛꯀꯤ ꯇꯦꯠ ꯑꯅ ꯂꯩꯔꯤꯁꯤꯗꯗꯤ ꯑꯍꯥꯟꯕꯗ 2013ꯒꯤꯁꯤꯗꯩꯗ ꯃꯤꯇꯩ ꯃꯌꯦꯛꯁꯤ ꯍꯣꯕꯦ ꯍꯣꯕꯦ ꯃꯥꯔꯛ 150ꯒꯤ ꯄꯔꯤꯈ꯭ꯌꯥꯁꯤ, ꯃꯔꯨꯑꯣꯏꯅ ꯃꯗꯨꯗꯗꯤ MCQꯁꯨ ꯅꯠꯇ꯭ꯔꯦ꯫ ꯃꯔꯝꯗꯤ ꯃꯤꯇꯩ ꯃꯌꯦꯛꯁꯤ ꯏꯕ ꯍꯥꯏꯕꯁꯤꯗ ꯇꯤꯛ ꯇꯧꯔꯒ, ꯑꯣꯞꯁꯟ ꯄꯤꯔꯒ ꯇꯧꯔꯒꯗꯤ ꯍꯩ ꯍꯩꯇꯦ ꯃꯗꯨꯒꯤ ꯑꯁꯤ, ꯀꯩꯅꯣꯗꯨ ꯚꯦꯂꯨꯗꯨ ꯂꯩꯇ꯭ꯔꯦ꯫ ꯍꯩ ꯍꯩꯇꯦ ꯑꯁꯤ ꯌꯥꯝꯅ ꯈꯪꯕꯗ ꯈꯔ ꯋꯥꯔꯅꯤ꯫ ꯑꯗꯨꯅ ꯏꯕ ꯌꯥꯎꯍꯟꯕ ꯆꯨꯝꯃꯤ ꯍꯥꯏꯗꯅ ꯃꯇꯝꯗꯨꯒꯤ ꯑꯦꯛꯁꯄꯔꯠ ꯀꯃꯤꯇꯤꯅ ꯃꯨꯟꯅ ꯇꯥꯟꯅꯔꯕ ꯃꯇꯨꯡꯗ ꯉꯁꯥꯏ ꯗꯦꯁꯀ꯭ꯔꯤꯞꯇꯤꯞ ꯐꯣꯔꯝ ꯑꯣꯐ ꯀꯣꯏꯁꯟ ꯃꯁꯤ ꯌꯥꯎꯍꯜꯂꯦ꯫ ꯃꯥꯔꯛ 5 ꯄꯤꯕ, 10 ꯄꯤꯕ ꯌꯥꯎꯍꯜꯂꯒ, ꯑꯦꯁꯦꯒꯤ ꯀꯝꯄꯣꯖꯤꯁꯟꯒꯤ ꯀꯔꯤꯒꯤ ꯌꯥꯎꯍꯜꯂꯒ ꯃꯥꯔꯛ 150ꯁꯦ ꯇꯧꯈꯤꯑꯕ꯫ ꯑꯗꯒꯤ ꯑꯃꯨꯛ ꯃꯗꯨꯗꯒꯤ ꯃꯇꯨꯡꯗꯒꯤ ꯍꯥꯏꯔꯤꯕ ꯀꯩꯅꯣꯁꯤꯗꯩꯗ ꯉꯁꯥꯏꯒꯤ 2016ꯗ, 2016ꯒꯤ ꯑꯥꯒꯁꯀꯤ ꯇꯥꯡ 29ꯗ, ꯑꯥꯒꯁꯀꯤ ꯇꯥꯡ 29, 2016ꯁꯤꯗ, 2016ꯒꯤ ꯁꯤꯒꯤ ꯃꯃꯥꯡꯗ ꯊꯧꯗꯣꯛ ꯈꯔ ꯊꯣꯛꯈ꯭ꯔꯦ꯫ ꯃꯗꯨꯒꯤ ꯊꯧꯗꯣꯛꯇꯨ ꯀꯩꯗꯧꯒꯦꯗ, ꯑꯩꯈꯣꯏꯒꯤ ꯃꯥꯒꯤ ꯀꯩꯅꯣꯁꯤ, ꯀꯩꯅꯣ ꯄꯤꯔꯣ ꯍꯥꯏꯗꯅ, ꯁꯥꯔꯇꯤꯐꯤꯀꯦꯠꯅꯆꯤꯡꯕ ꯄꯤꯔꯣ ꯍꯥꯏꯗꯅ ꯑꯩꯈꯣꯏ ꯍꯧꯖꯤꯛ ꯂꯩꯔꯤꯕ ꯂꯦꯡꯁꯤꯟꯕꯤꯔꯤꯕꯁꯨ ꯑꯩꯈꯣꯏ ꯈꯪꯕꯤꯔꯝꯃꯅꯤ, ꯃꯦꯝꯕꯔ ꯑꯩꯈꯣꯏ ꯑꯣꯖꯥ ꯕꯤꯕꯦꯛꯁꯨ ꯈꯪꯕꯤꯔꯝꯃꯅꯤ꯫ ꯃꯤꯇꯩ ꯃꯌꯦꯛ, ꯑꯩꯈꯣꯏꯒꯤ ꯇꯤꯆꯔ ꯏꯂꯤꯖꯤꯕꯤꯂꯤꯇꯤ ꯇꯦꯁ ꯁꯛꯁꯦꯁꯐꯨꯜ ꯀꯦꯟꯗꯤꯗꯦꯠ, ꯃꯇꯝꯗꯨꯗꯗꯤ ꯁꯄ꯭ꯂꯤꯃꯦꯟꯇꯔꯤ ꯁꯛꯁꯦꯁꯐꯨꯜ ꯀꯦꯟꯗꯤꯗꯦꯠ ꯍꯥꯏ, ꯁꯤꯅꯒ ꯄ꯭ꯔꯣꯇꯦꯁꯀ ꯇꯧꯔꯛꯀꯗꯣꯏꯅꯤ꯫ ꯁꯤꯒꯤ ꯃꯃꯥꯡꯁꯤꯗꯩꯗ ꯑꯃꯨꯛ ꯑꯍꯥꯟꯕꯒꯤ 2013ꯒꯤ ꯇꯦꯁꯁꯤꯗꯩꯗ ꯁꯥꯔꯇꯤꯐꯤꯀꯦꯠ ꯏꯁꯨ ꯇꯧꯔꯅꯤꯅ ꯍꯥꯏꯕꯗꯒꯤ ꯑꯩꯈꯣꯏ ꯇꯣꯉꯥꯟꯕ ꯑꯣꯔꯒꯅꯥꯏꯖꯦꯁꯟ ꯂꯥꯛꯑꯦ, ꯁꯥꯁꯨꯝ, ꯑꯩꯈꯣꯏꯒꯤ Socialist Student Union of Manipur, ꯁꯥꯁꯨꯝ ꯁꯤ ꯂꯩꯔꯦ꯫ ꯑꯗꯒꯤꯗꯤ ꯑꯩꯈꯣꯏꯒꯤ Manipur Pre Service Trained Teacher Association, MPSTTA ꯍꯥꯏꯗꯅ, ꯁꯤꯒꯤ ꯑꯅꯤꯁꯤꯅ 2014 ꯁꯤꯗꯩꯗ, 14-15 ꯋꯥꯏ ꯁꯤꯗꯩꯗ ꯑꯀꯟꯕ ꯃꯑꯣꯡꯗ ꯁꯥꯔꯇꯤꯐꯤꯀꯦꯠ ꯄꯤꯕ ꯌꯥꯔꯣꯏ, ꯃꯔꯝꯗꯤ NCTEꯒꯤ ꯀ꯭ꯔꯥꯏꯇꯦꯔꯤꯌꯥ, ꯒꯥꯏꯗꯂꯥꯏꯟ ꯁꯨꯗꯦ꯫ ꯃꯩꯇꯩ ꯃꯌꯦꯛꯀꯤ ꯇꯦꯁꯁꯦ ꯃꯁꯤ ꯁꯥꯔꯇꯤꯐꯤꯀꯦꯠ ꯄꯤꯕ ꯌꯥꯈꯤꯔꯣꯏ꯫ ꯃꯤꯇꯩ ꯃꯌꯦꯛ ꯆꯥꯎꯈꯠꯅꯅꯕ, ꯂꯣꯟ ꯃꯌꯦꯛꯁꯨ ꯆꯥꯎꯈꯠꯅꯅꯕ ꯇꯧꯔꯛꯄ ꯃꯨꯚꯃꯦꯟꯗꯤ ꯑꯩꯈꯣꯏ ꯌꯥꯏ, ꯑꯗꯨꯒ ꯁꯤꯒꯤꯁꯤꯗꯤ ꯑꯩꯈꯣꯏ ꯌꯥꯕ ꯉꯝꯃꯣꯏꯅ ꯍꯥꯏꯔꯦꯕ꯫ ꯃꯗꯨꯗꯒꯤ ꯁꯥꯔꯇꯤꯐꯤꯀꯦꯠ ꯌꯦꯟꯊꯣꯛꯄꯁꯤ ꯂꯦꯞꯈ꯭ꯔꯦ꯫ ꯑꯗꯨꯗꯒꯤ ꯈꯟꯅꯔꯛꯑꯀꯥꯟꯗ, ꯁꯤꯒꯤ ꯏꯖꯨꯀꯦꯁꯟ ꯃꯤꯅꯤꯁꯇꯔ ꯀꯨꯞꯅ ꯈꯟꯅꯔꯀꯥꯟꯗ, ꯑꯗꯨꯗꯤ ꯆꯨꯝꯃꯤ ꯍꯥꯏꯔꯤꯕꯁꯦ, ꯑꯗꯨꯅ ꯀ꯭ꯔꯥꯏꯇꯦꯔꯤꯌꯥꯁꯦ ꯁꯨꯅꯅꯕꯒꯤꯗꯃꯛꯇ ꯁꯄ꯭ꯂꯤꯃꯦꯟꯇꯔꯤ ꯄꯔꯤꯈ꯭ꯌꯥ ꯑꯃ ꯄꯤꯔꯁꯤ ꯍꯥꯏꯗꯅ 90 ꯃꯥꯔꯛꯁꯀꯤ ꯁꯄ꯭ꯂꯤꯃꯦꯟꯇꯔꯤ, ꯍꯥꯏꯕꯗꯤ ꯉꯁꯥꯏ Child Development and Pedagogy ꯍꯥꯏꯔꯤꯕ ꯑꯁꯤꯒꯨꯝꯕ ꯀ꯭ꯔꯥꯏꯇꯦꯔꯤꯌꯥꯁꯤꯡꯁꯦ, ꯃꯦꯊꯁꯀꯤ, ꯕꯦꯁꯤꯛ ꯃꯦꯊꯁ, ꯕꯦꯁꯤꯛ ꯁꯥꯏꯟꯁꯀꯤ ꯀꯔꯤꯒꯤ ꯍꯥꯞꯆꯤꯜꯂꯒ 2016ꯒꯤ ꯑꯥꯒꯁꯀꯤ ꯇꯥꯡ 29 ꯁꯤꯗꯩꯗ ꯃꯁꯤꯒꯤ ꯇꯦꯁꯁꯤ ꯄꯤꯈ꯭ꯔꯦꯕ꯫ ꯑꯗꯒꯤꯗꯤ ꯀꯩꯗꯧꯔꯦ ꯍꯥꯏꯕ ꯃꯇꯝꯗ, ꯍꯧꯖꯤꯛꯀꯤ ꯑꯅꯧꯕ ꯒꯣꯔꯃꯦꯟ ꯂꯩꯉꯥꯛ ꯂꯥꯛꯑꯦ꯫ ꯑꯅꯧꯕ ꯒꯣꯔꯃꯦꯟ ꯂꯩꯉꯥꯛꯁꯦ ꯂꯥꯛꯄꯗ ꯃꯇꯝ ꯑꯗꯨꯒꯤ ꯀ꯭ꯔꯥꯏꯁꯤꯁ ꯃꯌꯥꯝꯅ ꯃꯔꯝ ꯑꯣꯏꯔꯒ ꯊꯕꯛꯇꯤ ꯄꯤꯕ ꯉꯝꯃꯝꯗ꯭ꯔꯦ꯫ ꯑꯅꯧꯕ ꯂꯩꯉꯥꯛꯁꯦ ꯂꯥꯛꯑꯒ ꯃꯇꯝꯁꯤꯗꯩꯗ ꯆꯤꯐ ꯃꯤꯅꯤꯁꯇꯔ ꯎꯅꯔꯦ꯫ ꯆꯤꯐ ꯃꯤꯅꯤꯁꯇꯔꯅ ꯑꯩꯈꯣꯏꯒꯤ ꯍꯧꯖꯤꯛꯀꯤ ꯂꯩꯔꯤꯕ ꯑꯩꯈꯣꯏ ꯇꯣꯉꯥꯟ ꯇꯣꯉꯥꯟꯕ ꯂꯩꯔꯤꯕ ꯁꯤꯒꯤ ꯄꯥꯁ ꯇꯧꯔꯛꯄ ꯀꯥꯡꯕꯨꯁꯤꯡꯁꯨ ꯎꯅꯔꯦ, ꯑꯩꯅ ꯁꯨꯝ ꯈꯪꯖꯕꯗ꯫ ꯃꯗꯨ ꯎꯅꯔꯀꯥꯟꯁꯤꯗꯩꯗ EMꯒ ꯎꯅꯔꯣ, ꯏꯖꯨꯀꯦꯁꯟ ꯃꯤꯅꯤꯁꯇꯔꯒ, ꯅꯣꯏꯗꯨ ꯌꯥꯅꯤ ꯍꯥꯏꯗꯅ ꯑꯩ ꯃꯥꯒꯤ ꯊꯥꯖꯕ ꯑꯃꯁꯨ ꯄꯤꯔꯦ꯫ ꯃꯗꯨꯒꯤ ꯃꯇꯨꯡ ꯏꯟꯅ ꯂꯥꯛꯄ ꯃꯇꯝꯗ ꯃꯇꯝꯗꯨꯒꯤ ꯑꯩꯈꯣꯏꯒꯤ ꯄ꯭ꯔꯁꯤꯗꯦꯟꯠ ꯀꯣ, ꯑꯩꯈꯣꯏꯒꯤ MMTET, successful candidate, Meitei ꯃꯌꯦꯛ Teacher Eligibility Test successful candidateꯀꯤ ꯄ꯭ꯔꯁꯤꯗꯦꯟꯠꯁꯦ ꯂꯧꯈꯥꯝ ꯁꯅꯥꯂꯨꯡꯕ ꯍꯥꯏꯁꯦ, ꯃꯥꯒ ꯇꯧꯗꯅ ꯃꯗꯨꯗꯩꯗ ꯏꯖꯨꯀꯦꯁꯟ ꯃꯤꯅꯤꯁꯇꯔ ꯎꯅꯔꯣ ꯍꯥꯏꯗꯅ ꯇꯧꯕꯗꯤ ꯏꯖꯨꯀꯦꯁꯟ ꯃꯤꯅꯤꯁꯇꯔ ꯑꯩꯈꯣꯏ ꯑꯣꯅꯔꯦꯕꯜ ꯔꯥꯙꯦꯁ꯭ꯌꯥꯝꯁꯤ ꯎꯅꯔꯀꯥꯟꯁꯤꯗ ꯃꯗꯨꯒꯤ ꯄꯣꯠꯁꯤꯐꯥꯎꯗ ꯑꯩꯈꯣꯏ ꯁꯤ ꯈꯟꯅꯕ ꯂꯩꯔꯒ ꯊꯕꯛ ꯑꯣꯏꯅ ꯑꯣꯟꯊꯣꯔꯛꯇꯕꯒꯤ ꯐꯤꯕꯝꯗꯅꯤ ꯍꯧꯖꯤꯛ ꯂꯩꯔꯤꯁꯦ꯫ ꯑꯗꯨꯗꯩꯗ ꯍꯧꯖꯤꯛ ꯂꯥꯛꯏꯕ ꯄꯣꯠꯇꯤ ꯀꯩꯅꯣ ꯍꯥꯏꯕꯗ, ꯀ꯭ꯔꯥꯏꯇꯦꯔꯤꯌꯥꯗꯨ ꯑꯍꯥꯟꯕꯗ ꯁꯨꯗ꯭ꯔꯗꯤ ꯌꯥꯔꯣꯏ ꯍꯥꯏꯔꯦ꯫ ꯀ꯭ꯔꯥꯏꯇꯦꯔꯤꯌꯥ ꯁꯨꯍꯜꯂꯦ꯫ ꯃꯤꯇꯩ ꯃꯌꯦꯛꯁꯤ ꯇꯉꯥꯏ ꯐꯗꯅ ꯆꯪꯉꯛꯏꯕ ꯍꯣꯡꯉꯛꯏꯕ ꯁꯤꯅꯦꯔꯤꯑꯣꯁꯤꯗꯩꯗ ꯃꯤꯇꯩ ꯃꯌꯦꯛꯀꯤ ꯍꯥꯟꯅ ꯑꯣꯖꯥꯁꯤꯡꯗꯨ ꯐꯠꯇꯦ ꯍꯥꯏꯕ ꯅꯠꯇꯦ, ꯐꯩ꯫ ꯍꯥꯟꯅꯒꯤ ꯑꯣꯖꯥꯁꯤꯡꯗꯨ ꯐꯩ ꯑꯃꯁꯨꯡ ꯋꯥꯖꯔꯛꯑꯕꯅꯤ꯫ ꯑꯗꯨꯅ ꯃꯤꯇꯩ ꯃꯌꯦꯛꯁꯤ ꯔꯤꯇꯥꯌꯔ ꯇꯧꯗꯧꯁꯨ ꯌꯥꯎꯔꯦ, ꯌꯥꯝ ꯅꯍꯥ ꯑꯣꯏꯕꯁꯨ ꯌꯥꯎꯔꯝꯕ ꯌꯥꯏ꯫ ꯑꯗꯣ ꯑꯌꯥꯝꯕꯅ ꯔꯤꯇꯥꯌꯔ ꯇꯧꯗꯧꯕ ꯑꯣꯖꯥꯁꯤꯡꯗꯨ ꯃꯤꯇꯩ ꯃꯌꯦꯛ ꯑꯃꯨꯛ ꯍꯩꯅꯅꯕ ꯍꯣꯠꯅꯕꯗ ꯑꯋꯥꯕ ꯑꯃ ꯑꯣꯏ꯫ ꯃꯔꯝ ꯑꯗꯨꯅ ꯆꯦ ꯌꯦꯡꯕꯗꯒꯤ, ꯇꯥꯛꯄꯤꯕꯗꯒꯤ, ꯀꯔꯤꯗꯒꯤ ꯃꯁꯤꯁꯤ ꯁꯝ ꯃꯣꯏꯗꯤ ꯑꯩꯈꯣꯏꯒꯤ ꯔꯥꯝꯁꯥꯒꯤ ꯑꯗꯒꯤꯗꯤ SSAꯒꯤ ꯑꯣꯖꯥꯁꯤꯡ ꯀꯔꯤꯁꯤꯡ ꯁꯤꯖꯤꯟꯅꯔꯤꯁꯦ ꯁꯨꯃꯥꯏꯅ ꯅꯠꯇ꯭ꯔꯒꯁꯨ ꯀꯟꯇ꯭ꯔꯦꯛꯆꯨꯋꯦꯜ ꯕꯦꯁꯤꯁꯇ, ꯗꯦꯂꯤ ꯋꯦꯖꯦꯁ ꯕꯦꯁꯤꯁꯇ ꯑꯣꯏꯔꯁꯨ ꯁꯤꯖꯤꯟꯅꯕꯤꯔꯒ ꯇꯧꯕ ꯌꯥꯕꯒꯤ ꯃꯑꯣꯡ ꯑꯃꯗ ꯃꯇꯝꯗꯨꯒꯤ ꯒꯣꯔꯃꯦꯟꯅ ꯌꯥꯝ ꯐꯖꯅ ꯄ꯭ꯂꯥꯟ ꯇꯧꯔꯝꯕ ꯃꯥꯜꯂꯤ꯫ ꯏꯚꯟ ꯔꯤꯒꯨꯂꯔ ꯄꯣꯁꯇꯐꯥꯎꯗ ꯑꯗꯨꯝ ꯈꯟꯒꯦꯅ ꯈꯟꯕ ꯃꯥꯜꯂꯤ ꯑꯣꯀꯦꯟꯗ꯭ꯔꯣꯒꯤ ꯃꯇꯝꯗ, ꯏꯖꯨꯀꯦꯁꯟ ꯃꯤꯅꯤꯁꯇꯔ꯫ ꯑꯗꯒꯤ ꯃꯊꯪꯒꯤ ꯂꯥꯛꯏꯁꯤꯗꯩꯗ ꯑꯃꯨꯛ ꯍꯥꯏꯔꯦ, ꯑꯗꯨꯗꯤ ꯀ꯭ꯔꯥꯏꯇꯦꯔꯤꯌꯥ ꯁꯨꯗꯦꯅ ꯆꯍꯤ 3 ꯂꯩꯔꯒ 2016ꯗ ꯁꯄ꯭ꯂꯤꯃꯦꯟꯇꯔꯤ ꯑꯃꯨꯛ ꯊꯣꯛꯑꯦ, ꯊꯥꯍꯜꯂꯦ꯫ ꯊꯥꯍꯜꯂ ꯃꯇꯨꯡꯗ ꯑꯃꯨꯛꯀꯁꯨ ꯅꯣꯏꯒꯤꯁꯦ ꯗꯥꯏꯠ ꯌꯥꯎꯗ꯭ꯔꯒꯗꯤ ꯌꯥꯔꯣꯏ ꯍꯥꯏꯗꯅ, 2 years Diploma in Elementary Education ꯍꯥꯏꯕꯁꯦ ꯌꯥꯎꯗ꯭ꯔꯒꯗꯤ ꯃꯁꯤꯒꯤ, ꯍꯥꯏꯕꯗꯤ ꯃꯁꯤ ꯊꯤꯑꯣꯔꯤꯇꯤꯀꯦꯜ ꯄ꯭ꯂꯁ ꯄ꯭ꯔꯦꯛꯇꯤꯀꯦꯜ ꯑꯦꯄ꯭ꯔꯣꯆꯇ ꯉꯁꯥꯏ ꯀꯔꯝꯍꯥꯏꯅ ꯑꯉꯥꯡꯁꯤꯡ ꯂꯥꯏꯔꯤꯛ ꯇꯥꯛꯀꯗꯒꯦ ꯁꯤ ꯇꯝꯃꯛꯄ ꯑꯗꯨꯝꯕ ꯀꯣꯔꯁ ꯑꯃꯅꯤ꯫ ꯃꯁꯤꯒꯤꯁꯤ ꯌꯥꯎꯔꯛꯇ ꯌꯥꯔꯣꯏ ꯍꯥꯏꯕꯗꯒꯤ ꯃꯣꯏꯁꯤꯁꯨ ꯑꯃꯨꯛ ꯍꯥꯏꯔꯤꯕ ꯀꯦꯟꯗꯤꯗꯦꯠꯁꯤꯡꯁꯤ ꯑꯌꯥꯝꯕ ꯑꯣꯜꯃꯣꯁ ꯃꯣꯏꯁꯤ ꯊꯥꯗꯣꯛꯑꯦ ꯍꯥꯏꯕꯁꯤ ꯑꯩꯅ ꯁꯨꯝ ꯍꯪꯖꯕꯗ, ꯗꯤꯁꯀꯁꯟꯁꯤꯒꯤ ꯃꯥꯡꯑꯣꯏꯅꯅ ꯍꯪꯖꯕꯗ, ꯑꯩꯒꯤꯗꯤ ꯍꯥꯏꯔꯤꯕ ꯀꯩꯅꯣꯁꯤꯗꯒꯤ ꯍꯥꯏꯕꯤꯔꯛꯄꯗ ꯑꯗꯨꯃꯥꯏꯅ ꯍꯥꯏ꯫ ꯑꯗꯨꯗꯤ ꯑꯗꯨꯒꯤ ꯄꯣꯠꯇꯨꯗ ꯗꯥꯏꯠꯁꯤꯁꯨ ꯄꯥꯁ ꯇꯧꯊꯣꯛꯑꯦ꯫ ꯑꯗꯒꯤ ꯃꯊꯪꯁꯤꯗꯩꯗ ꯁꯤꯇꯦꯠꯀꯤ ꯃꯇꯨꯡ ꯏꯟꯅꯗꯤ B.Ed pass ꯇꯧꯕꯁꯨ ꯑꯗꯨꯝ ꯍꯥꯏ, B.Edꯁꯨ ꯄꯥꯁ ꯇꯧꯔꯦ꯫ ꯁꯤꯒꯤ ꯄꯥꯁ ꯇꯧꯕꯒꯤ ꯀ꯭ꯔꯥꯏꯇꯦꯔꯤꯌꯥ ꯃꯌꯥꯝꯁꯦ ꯊꯝꯃꯒ ꯂꯩꯔꯀꯥꯟꯁꯤꯗꯩꯗ ꯃꯊꯪ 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 ꯍꯔꯗꯜ ꯃꯌꯥꯝꯁꯦ ꯂꯥꯟꯊꯣꯛꯑ ꯂꯥꯟꯊꯣꯛꯑ ꯂꯥꯛꯑꯒ ꯍꯧꯖꯤꯛꯁꯤ ꯑꯃꯨꯛ 2019ꯁꯤꯗ ꯑꯅꯧꯕ ꯇꯦꯠꯀꯤ ꯑꯦꯛꯖꯥꯝ ꯑꯃꯃꯨꯛ ꯂꯥꯟꯁꯤꯜꯂꯛꯀꯗꯣꯔꯦꯕ꯫ ꯑꯅꯧꯕ ꯇꯦꯠꯀꯤ ꯑꯦꯛꯖꯥꯝꯁꯤꯅ ꯇꯦꯠ ꯑꯃꯒꯤ ꯃꯄꯨꯟꯁꯤꯁꯦ ꯄꯥꯁ ꯇꯧꯈ꯭ꯔꯀꯥꯟꯗ ꯆꯍꯤ 7ꯅꯦ꯫ ꯆꯍꯤ 7 ꯈꯛꯇꯅꯤ꯫ ꯑꯗꯨ ꯆꯍꯤ 7ꯇꯨ 2016ꯗꯒꯤ ꯄꯥꯔꯛꯑꯒ, 2013ꯗꯒꯤ ꯄꯥꯔꯛꯑꯒꯅ 7ꯇꯨ ꯑꯣꯜꯃꯣꯁ ꯌꯧꯗꯨ ꯂꯣꯏꯗꯣꯔꯦ꯫ ꯑꯩꯈꯣꯏꯒꯤ ꯍꯥꯏꯔꯤꯕ ꯀꯩꯅꯣꯗꯒꯤ 16ꯗꯒꯤ ꯄꯥꯔꯛꯑꯒꯗꯤ ꯈꯔ ꯂꯩꯔꯤ꯫ ꯑꯗꯣ 16ꯗꯒꯤ ꯄꯥꯔꯛꯄ ꯃꯇꯝꯁꯤꯗ ꯍꯥꯏꯔꯤꯕ ꯇꯦꯠꯁꯦ, ꯍꯣꯏ, ꯒꯥꯏꯗꯂꯥꯏꯟ ꯃꯇꯨꯡ ꯏꯟꯅ ꯇꯦꯠ ꯄꯥꯁ ꯇꯧꯕ ꯈꯨꯗꯤꯡꯃꯛ ꯊꯕꯛ ꯐꯪꯒꯗ꯭ꯔꯥ? ꯅꯣ, ꯊꯕꯛ ꯐꯪꯉꯣꯏ꯫ ꯃꯗꯨꯗꯤ ꯊꯕꯛ ꯑꯩ ꯇꯦꯠ ꯄꯥꯁ ꯇꯧꯔꯛꯄꯁꯤꯡꯁꯦ ꯑꯩ ꯊꯕꯛ ꯀ꯭ꯂꯦꯝ ꯇꯧꯅꯤ ꯍꯥꯏꯕꯗꯤ ꯂꯩꯇꯦ꯫ ꯏꯂꯤꯖꯤꯕꯤꯂꯤꯇꯤꯒꯤ ꯀ꯭ꯔꯥꯏꯇꯦꯔꯤꯌꯥ ꯑꯃ ꯑꯣꯏꯖꯕꯩ ꯋꯥꯅꯤ꯫ ꯌꯦꯁ, ꯑꯗꯨꯒꯤ ꯃꯇꯥꯡꯗꯨꯅꯤ꯫ ꯉꯁꯥꯏꯒꯤ ꯒꯚꯔꯟꯃꯦꯟꯠꯅ ꯉꯁꯥꯏ ꯑꯍꯥꯟꯕꯗ ꯕꯤꯂꯥꯜꯒꯤ ꯃꯇꯥꯡ, ꯑꯗꯨ ꯕꯤꯂꯥꯜꯒ ꯑꯗꯨꯒꯤ ꯉꯁꯥꯏꯒꯤ ꯑꯦꯁꯣꯁꯤꯌꯦꯁꯟꯒ ꯀꯔꯤꯒꯨꯝꯕ ꯈꯔ ꯑꯟꯗꯔꯁꯇꯦꯟꯗꯤꯡ ꯑꯃ ꯂꯩꯅꯈꯤꯕ ꯍꯥꯏꯕ ꯀꯣꯏꯁꯟꯗꯨꯅꯤ꯫ ꯑꯗꯨꯗ ꯇꯁꯦꯡꯅꯃꯛꯇ ꯍꯧꯖꯤꯛꯁꯤ ꯅꯦꯠ JRF pass ꯇꯧꯕ ꯈꯨꯗꯤꯡꯃꯛ ꯑꯩ ꯗꯤꯃꯥꯟ ꯇꯧꯕ ꯌꯥꯔꯣꯏ꯫ ꯇꯧꯕ ꯌꯥꯗꯦ꯫ ꯑꯗꯨ ꯁꯤ ꯂꯩꯉꯥꯛꯀꯤ ꯑꯣꯏꯅ ꯌꯥꯝ ꯁꯦꯡꯕ ꯄꯣꯂꯤꯁꯤꯅꯤ ꯃꯁꯤꯗꯤ꯫ ꯃꯁꯤꯗ ꯇꯦꯠ ꯄꯥꯁ ꯇꯧꯔꯒ, ꯁꯄꯣꯁ, ꯑꯅꯧꯕ ꯇꯦꯠꯁꯨ ꯂꯥꯛꯑꯦ 2014ꯒꯤ, ꯑꯗꯨ ꯄꯥꯁ ꯇꯧꯔꯛꯄ ꯈꯨꯗꯤꯡꯃꯛ ꯊꯕꯛ ꯄꯤꯕꯗꯤ ꯁ꯭ꯇꯦꯠ ꯑꯝꯇꯗ ꯇꯧꯅꯗꯦ, ꯑꯩꯈꯣꯏꯗꯁꯨ ꯇꯧꯔꯣꯏꯅ ꯈꯜꯂꯤ, ꯇꯧꯁꯨ ꯇꯧꯔꯣꯏ꯫ ꯑꯗꯨꯒꯤ ꯄꯣꯠꯇꯨꯗꯩꯗ ꯍꯧꯖꯤꯛ ꯂꯥꯛꯏꯕ ꯀꯣꯏꯁꯟꯗꯤ ꯃꯇꯝꯗꯨꯒꯤ ꯇꯦꯠꯁꯤꯒ ꯃꯤꯇꯩ ꯃꯌꯦꯛꯀꯤ ꯇꯦꯠ ꯍꯥꯏꯕꯁꯤꯒ ꯖꯦꯅꯔꯦꯜ ꯇꯦꯠꯁꯤꯒ ꯑꯅꯤꯁꯤꯗ ꯈꯤꯇꯪ ꯈꯦꯠꯅꯕ ꯂꯩꯔꯤ꯫ ꯖꯦꯅꯔꯦꯜ ꯃꯤꯇꯩ ꯃꯌꯦꯛꯀꯤ ꯇꯦꯠꯁꯤꯗꯗꯤ ꯉꯥꯏꯒꯤ ꯑꯩꯈꯣꯏꯒꯤ ꯁ꯭ꯄꯦꯁꯤꯌꯦꯜ ꯏꯝꯐꯦꯁꯤꯁ ꯄꯤꯔꯒ ꯃꯗꯨꯗ ꯀꯔꯤꯒꯨꯝꯕ ꯑꯦꯡꯒꯜ ꯑꯃꯗ ꯌꯦꯡꯒꯅꯤ꯫ ꯃꯥꯅꯤ, ꯃꯥꯒꯤ ꯍꯧꯖꯤꯛꯀꯤ ꯒ꯭ꯔꯦꯚꯤꯇꯤꯁꯦ, ꯒ꯭ꯔꯦꯚꯤꯇꯤꯁꯤ ꯀꯗꯥꯏꯗ ꯄꯤꯈꯤꯒꯦ ꯍꯥꯏꯕ ꯃꯇꯝꯗ, ꯍꯥꯏꯔꯤꯕ ꯇꯦꯠꯁꯤ ꯃꯁꯤ ꯄꯥꯁ ꯇꯧꯊꯣꯛꯑꯣ, ꯑꯗꯨꯒ ꯑꯗꯨ ꯑꯣꯏꯔꯒꯗꯤ ꯁ꯭ꯀꯨꯜ ꯂꯩꯔꯤꯕ, ꯁꯔꯀꯥꯔꯒꯤ ꯂꯩꯔꯤꯕ ꯁ꯭ꯀꯨꯜ ꯃꯌꯥꯝꯁꯦ ꯃꯁꯤꯁꯤꯒꯤ ꯆꯦ ꯌꯦꯡꯕꯗꯒꯤ ꯀꯔꯤꯗꯒꯤ ꯑꯩꯈꯣꯏ ꯌꯨꯇꯤꯂꯥꯏꯁ ꯇꯧꯔꯗꯣꯏꯅꯤ ꯍꯥꯏꯕꯒꯤ ꯑꯀꯟꯕ ꯃꯈꯜꯒꯤ ꯑꯦꯗꯚꯔꯇꯤꯁꯃꯦꯟ ꯑꯃꯈꯛ ꯒꯣꯔꯃꯦꯟꯒꯤ ꯁꯥꯏꯠꯇꯒꯤ ꯇꯣꯉꯥꯟ ꯇꯣꯉꯥꯟꯕ ꯁꯤꯒꯤ ꯑꯩꯈꯣꯏ ꯃꯤꯂꯥꯟꯒꯤꯁꯨ ꯂꯩꯔꯦ, ꯁꯤꯒꯨꯝꯕ ꯁꯥꯏꯠꯇꯒꯤ ꯌꯥꯝꯅ ꯖꯦꯅꯥꯏꯟ ꯑꯣꯏꯕ ꯃꯔꯝ ꯆꯥꯕ ꯄꯥꯎꯁꯤ ꯁꯟꯗꯣꯛꯈ꯭ꯔꯦ꯫ ꯑꯗꯨꯅ ꯃꯔꯝ ꯑꯣꯏꯔꯒ ꯃꯥꯒꯤ ꯄꯥꯋꯔꯒꯤ ꯃꯥꯒꯤ ꯒ꯭ꯔꯦꯚꯤꯇꯤꯁꯦ ꯁꯤꯗ ꯂꯣꯏ ꯆꯪꯁꯤꯜꯂꯛꯑꯒ ꯉꯁꯥꯏ ꯍꯥꯏꯖꯔꯨꯕ ꯃꯌꯥꯝꯗꯣ ꯃꯁꯤ ꯃꯇꯥꯡꯁꯤꯗ ꯑꯩꯈꯣꯏ ꯏꯃꯥ ꯂꯣꯟꯒꯤꯗꯃꯛꯇ, ꯏꯃꯥ ꯂꯩꯕꯥꯛꯀꯤꯗꯃꯛꯇ ꯑꯩꯈꯣꯏ ꯁꯤꯖꯤꯟꯅꯕ ꯌꯥꯔꯅꯤꯅ ꯍꯥꯏꯗꯅ ꯃꯗꯨꯗ ꯍꯦꯛꯇ ꯃꯤꯂꯥꯟꯒꯤ ꯁꯥꯏꯠꯇꯒꯤ ꯑꯩꯈꯣꯏꯒꯤ ꯃꯤꯇꯩ ꯃꯌꯦꯛꯇ ꯗꯤꯄ꯭ꯂꯣꯃꯥ ꯂꯣꯏꯈꯤꯕ ꯈꯣꯠꯈꯤꯕ ꯃꯌꯥꯝ ꯑꯃ ꯇ꯭ꯔꯦꯅꯤꯡ ꯄꯤꯗꯅ ꯂꯥꯛꯄ ꯃꯌꯥꯝꯗꯣ ꯃꯁꯤ ꯊꯥꯗꯣꯛꯑꯒꯗꯤ ꯀꯥꯟꯅꯅꯤ ꯍꯥꯏꯗꯅ ꯊꯥꯔꯛꯑꯦꯕ꯫ ꯑꯗ ꯊꯥꯔꯛꯏꯕ ꯃꯌꯥꯝꯁꯦ ꯍꯧꯖꯤꯛꯁꯤ ꯀꯩꯗꯧꯒꯦ ꯍꯥꯏꯕꯗ ꯊꯕꯛꯁꯤ ꯉꯁꯥꯏꯒꯤ ꯐꯪꯉꯛꯇꯕꯁꯤꯗꯩꯗ, ꯊꯕꯛ ꯐꯪꯉꯛꯇꯕꯁꯤꯗ ꯀꯩꯗꯧꯏ? ꯍꯧꯖꯤꯛ ꯃꯤꯇꯩ ꯃꯌꯦꯛꯁꯤꯅ ꯒ꯭ꯔꯦꯖꯨꯑꯦꯁꯟ ꯂꯣꯏꯔꯛꯑꯒꯗꯤ ꯇꯦꯠ ꯊꯥꯗꯣꯏꯁꯤꯗꯤ ꯀꯅꯥ ꯀꯅꯥꯅꯣ? ꯇꯦꯠ ꯊꯥꯗꯣꯏꯕ ꯇꯦꯠꯀꯤ ꯏꯂꯤꯖꯤꯕꯤꯂꯤꯇꯤ ꯀ꯭ꯔꯥꯏꯇꯦꯔꯤꯌꯥꯁꯤꯗꯤ 12 ꯄꯥꯁ ꯇꯧꯕ ꯑꯃ꯫ 12 ꯄꯥꯁ ꯇꯧꯕꯁꯤꯅ ꯂꯋꯔꯒꯤ ꯄꯦꯄꯔ 1꯫ ꯑꯗꯨꯒ ꯒ꯭ꯔꯦꯖꯨꯑꯦꯁꯟ ꯄꯥꯁ ꯇꯧꯕꯁꯤꯅ ꯄꯦꯄꯔ 2ꯒꯤ ꯊꯥꯕ ꯌꯥꯕꯒꯤ ꯀ꯭ꯔꯥꯏꯇꯦꯔꯤꯌꯥꯁꯦ꯫ ꯒ꯭ꯔꯦꯖꯨꯑꯦꯁꯟꯕꯨ ꯂꯣꯏꯔꯗꯤ 1ꯁꯨ ꯌꯥꯔꯦ, 2ꯁꯨ ꯌꯥꯔꯦ꯫ ꯑꯗꯨꯒꯤ ꯄꯣꯠꯇꯨꯗ ꯀ꯭ꯔꯥꯏꯇꯦꯔꯤꯌꯥꯗꯨ ꯂꯩꯕꯅꯤꯅ ꯉꯁꯥꯏꯒꯤ ꯒ꯭ꯔꯦꯖꯨꯑꯦꯁꯟꯁꯤꯗꯤ ꯍꯟꯗꯛ ꯂꯣꯏꯔꯛꯀꯗꯣꯔꯦꯕ꯫ 12ꯇꯤ ꯂꯣꯏꯈꯔꯦ ꯑꯣꯜꯔꯦꯗꯤ꯫ 12 ꯂꯣꯏꯔꯒ ꯀ꯭ꯂꯥꯁ 1ꯗꯒꯤ ꯍꯧꯕ, ꯅꯔꯁꯔꯤꯗꯒꯤ ꯍꯧꯅ ꯃꯤꯇꯩ ꯃꯌꯦꯛꯁꯤ ꯃꯆꯤꯟꯗ ꯆꯤꯟꯐꯥ ꯄꯨꯗꯅ ꯏꯗ ꯌꯥꯎꯔꯛꯈ꯭ꯔꯕ꯫ ꯑꯗꯨꯅ ꯑꯃꯨꯛ ꯀꯩꯗꯧꯔꯦ ꯍꯥꯏꯕ ꯃꯇꯝꯗ 12 ꯂꯣꯏꯔꯛꯑꯕ, ꯒ꯭ꯔꯦꯖꯨꯑꯦꯁꯟ ꯂꯣꯏꯔꯛꯀꯗꯧꯔꯕ, ꯃꯁꯤꯁꯤꯅ TET ꯊꯥꯔꯛꯄ ꯃꯇꯝꯗꯗꯤ ꯃꯤꯇꯩ ꯃꯌꯦꯛ ꯍꯩꯇꯕ ꯍꯥꯏꯕꯗꯨ ꯃꯣꯏꯗꯗꯤ ꯂꯩꯔꯔꯣꯏ꯫ ꯃꯔꯛꯇ ꯑꯩꯈꯣꯏꯒꯤ ꯏꯟꯇꯔꯃꯦꯗꯤꯌꯔꯤ ꯑꯣꯏꯅ ꯇ꯭ꯔꯥꯟꯁꯤꯁꯟ ꯄꯦꯔꯤꯌꯗꯇ ꯃꯤꯇꯩ ꯃꯌꯦꯛ ꯍꯩꯔꯦ ꯍꯥꯏꯗꯅ ꯃꯈꯧ ꯄꯨꯡꯉꯝꯕꯁꯤꯡꯁꯦ, ꯍꯧꯖꯤꯛ 2013ꯒꯤ ꯕꯦꯆꯀꯤ ꯇꯤꯏꯇꯤ ꯄꯥꯁ ꯇꯧꯕꯁꯤꯡꯁꯦ, ꯃꯁꯤꯒꯤ ꯃꯈꯧ ꯄꯨꯡꯉꯝꯕꯁꯤꯡꯁꯦ ꯃꯈꯧꯁꯤ ꯁꯨꯞꯆꯟꯈ꯭ꯔꯅꯦꯕ꯫ ꯌꯥꯔꯔꯣꯏꯕ꯫ ꯃꯔꯝꯗꯤ ꯑꯃꯗꯤ ꯀ꯭ꯂꯥꯁ 1ꯗꯒꯤ ꯂꯥꯛꯑꯦ꯫ ꯇ꯭ꯔꯦꯟ ꯇꯧꯔ ꯂꯥꯛꯈ꯭ꯔꯕꯅꯤ ꯄꯤꯛꯏꯉꯩꯗꯒꯤ꯫ ꯑꯗ ꯑꯩꯈꯣꯏ ꯍꯩꯇꯕ ꯃꯌꯥꯝꯁꯤ ꯃꯔꯛꯁꯤꯗꯩꯗ ꯍꯥꯟꯅ ꯕꯦꯡꯒꯣꯂꯤꯅ ꯆꯠꯄ ꯃꯌꯥꯝꯁꯤ ꯃꯔꯛꯇ ꯑꯅꯧꯕ ꯃꯣꯏ ꯇꯤꯏꯇꯤꯗ ꯄꯥꯁ ꯇꯧꯖꯔꯛꯏꯁꯤꯡꯁꯤꯅ ꯍꯦꯟꯅ ꯍꯩ ꯍꯥꯏꯅ ꯃꯣꯏꯅ ꯂꯥꯎꯖꯔꯝꯕꯗꯣ, ꯃꯣꯏꯗ ꯍꯦꯟꯕ ꯑꯃꯨꯛ ꯊꯣꯛꯂꯛ ꯇꯥꯔꯒꯗꯤ ꯃꯣꯏꯗ ꯄꯤꯈꯤꯕ ꯏꯝꯐꯦꯁꯤꯁ, ꯃꯣꯏꯗ ꯄꯤꯈꯤꯕ ꯊꯥꯖꯕ ꯊꯝꯈꯤꯕ ꯃꯌꯥꯝꯗꯣ꯫ ꯒ꯭ꯔꯦꯚꯤꯇꯤ, ꯊꯥꯖꯕ ꯊꯝꯈꯤꯕ ꯃꯌꯥꯝꯗꯣ, ꯃꯗꯨꯗꯣ ꯃꯥꯡꯒꯗ꯭ꯔꯥ ꯍꯥꯏꯕꯒꯤ ꯆꯤꯡꯅꯕꯁꯦ ꯃꯈꯣꯏꯗ ꯄꯣꯛꯂꯛꯄꯗꯒꯤꯅꯤ ꯍꯧꯖꯤꯛ ꯃꯈꯣꯏꯒꯤ ꯊꯃꯣꯏꯗ 2019ꯒꯤ ꯇꯤꯏꯇꯤ ꯑꯃꯁꯨ ꯂꯥꯛꯇꯣꯔꯦ꯫ ꯃꯁꯤ ꯂꯥꯛꯑꯝꯗꯥꯏꯁꯤꯗꯩꯗ ꯂꯩꯉꯥꯛꯇ ꯈꯤꯇꯪ ꯍꯥꯏꯖꯍꯧꯔꯒꯗꯤ, ꯂꯩꯉꯥꯛꯅ ꯍ꯭ꯌꯨꯃꯦꯅꯤꯇꯦꯔꯤꯌꯟ ꯒ꯭ꯔꯥꯎꯟꯗ, ꯔꯨꯜ ꯕꯦꯁ ꯉꯥꯛꯇꯗ ꯇꯧꯕꯁꯨ ꯑꯩꯈꯣꯏ ꯃꯇꯥꯡꯁꯤꯗꯗꯤ ꯌꯥꯔꯣꯏꯅ ꯈꯜꯂꯤ, ꯇ꯭ꯔꯥꯟꯁꯤꯁꯟ ꯍꯥꯏꯕꯁꯤꯃꯛꯇꯕꯨ꯫ ꯑꯗꯨꯅ ꯑꯗꯣꯝ ꯕꯦꯁꯇꯨꯗꯤ ꯈꯤꯇꯪ ꯍꯥꯏꯖꯍꯧꯒꯦ ꯍꯥꯏꯕꯒꯤ ꯈꯨꯗꯣꯡꯆꯥꯕꯗꯨ ꯂꯧꯅꯅꯕ ꯍꯣꯠꯅꯕ ꯃꯥꯜꯂꯦ ꯑꯩꯒꯤ ꯋꯥꯈꯜꯗ꯫ ꯑꯍꯥꯟꯕꯗ ꯑꯩ ꯁꯤ ꯊꯝꯖꯒꯦ꯫ ꯑꯣꯀꯦ, ꯍꯧꯖꯤꯛꯀꯤ ꯍꯥꯏꯔꯤꯕ ꯑꯣꯖꯥ ꯁꯥꯟꯇꯣꯝꯕꯅ ꯍꯥꯏꯔꯤꯁꯤꯁꯨ ꯌꯥꯝꯅ ꯀꯩꯅꯣ ꯇꯧꯋꯦ, ꯌꯥꯝ ꯃꯔꯤꯛ ꯆꯨꯝꯃꯤ ꯍꯥꯏꯕ ꯇꯥꯔꯦ꯫ ꯉꯁꯥꯏꯒꯤ ꯅꯦꯠ, ꯖꯤꯑꯥꯔꯑꯦꯐ ꯄꯥꯁ ꯇꯧꯕ ꯃꯌꯥꯝ ꯑꯃꯁꯨ ꯃꯗꯨꯒꯤ ꯀ꯭ꯂꯦꯝꯇ ꯑꯩ ꯒꯚꯔꯟꯃꯦꯟꯠꯗ ꯅꯠꯇ꯭ꯔꯒ ꯑꯩ ꯄꯥꯁ ꯇꯧꯔꯦ ꯍꯥꯏꯅ ꯁꯥꯔꯇꯤꯐꯤꯀꯦꯠꯇꯨ ꯄꯨꯊꯣꯛꯑꯒ ꯑꯩ ꯄꯥꯁ ꯇꯧꯕꯅ ꯃꯗꯨꯒꯤ ꯀꯩꯅꯣꯗꯨꯗꯤ ꯀ꯭ꯔꯥꯏꯇꯦꯔꯤꯌꯥꯗꯤ ꯑꯣꯏꯗꯕ꯫ ꯇꯧꯕꯇꯕꯨ ꯃꯤꯂꯥꯜ ꯑꯃꯁꯨꯡ ꯍꯥꯏꯔꯤꯕ ꯀꯦꯟꯗꯤꯗꯦꯠꯁꯤꯡꯒꯤ ꯑꯟꯗꯔꯁꯇꯦꯟꯗꯤꯡ ꯑꯃ ꯂꯩꯈꯤꯕ ꯃꯇꯝꯗꯤ ꯒꯚꯔꯟꯃꯦꯟꯠꯅ ꯊꯥꯖꯕ ꯑꯃ ꯄꯤꯈꯤꯕ ꯁꯤꯒꯨꯝꯕꯁꯤꯡꯗ ꯂꯣꯡ ꯇꯥꯔꯝ ꯚ꯭ꯌꯨ ꯍꯥꯏꯒꯗ꯭ꯔꯥ, ꯁꯣꯔꯠ ꯇꯥꯔꯝ ꯚ꯭ꯌꯨ ꯍꯥꯏꯒꯗ꯭ꯔꯥ, ꯂꯣꯡ ꯇꯥꯔꯝꯗꯤ ꯑꯣꯏꯗꯧ ꯃꯥꯟꯗ꯭ꯔꯦ꯫ ꯃꯔꯝꯗꯤ ꯀꯩꯅꯣꯗ 2019 ꯌꯧꯁꯜꯂꯛꯑꯕ ꯃꯊꯪꯒꯤ ꯇꯦꯠ ꯑꯃ ꯂꯥꯛꯑꯕꯅꯤꯅ ꯃꯗꯨꯒꯤꯗꯨ ꯑꯣꯖꯥꯁꯤꯡꯁꯤ ꯅꯣꯏꯅ ꯄꯥꯁ ꯇꯧꯕ ꯁꯥꯔꯇꯤꯐꯤꯀꯦꯠꯇꯣ ꯀꯥꯟꯅꯗ꯭ꯔꯦ ꯍꯥꯏꯗꯅ ꯂꯥꯎꯊꯣꯔꯛꯄ ꯌꯥꯕꯒꯤ ꯐꯤꯕꯝꯗ ꯌꯧꯁꯜꯂꯛꯑꯕꯅꯤ ꯍꯧꯖꯤꯛꯁꯦ꯫ ꯌꯥꯝꯅ ꯀꯔꯤ ꯍꯥꯏꯇꯥꯔꯦ, ꯑꯀꯤꯕ ꯐꯤꯕꯝ ꯑꯃꯗ ꯂꯥꯛꯑꯕꯅꯤ꯫ ꯀꯩꯝꯇ ꯀꯥꯟꯅꯔꯣꯏꯗꯕ, ꯍꯣꯠꯅꯔꯨꯕ ꯍꯔꯗꯜ ꯃꯌꯥꯝ ꯂꯥꯟꯊꯣꯔꯛꯄꯗꯣ ꯀꯩꯝ ꯀꯥꯟꯅꯔꯣꯏꯗꯕ ꯐꯤꯕꯝ ꯑꯃꯗ ꯂꯥꯛꯑꯕꯅꯤ꯫ ꯃꯇꯥꯡꯁꯤꯗ ꯑꯣꯖꯥ ꯃꯤꯂꯥꯜꯗ ꯂꯥꯛꯆꯒꯦ꯫ ꯑꯣꯖꯥ ꯀꯩꯅꯣꯗ, ꯄ꯭ꯔꯁꯤꯗꯦꯟꯠꯇ ꯊꯝꯖꯅꯤꯡꯕꯁꯦ, ꯍꯣꯠꯅꯕꯤꯕꯗꯤ ꯌꯥꯝ ꯍꯣꯠꯅꯕꯤꯔꯦ, ꯇꯧꯕꯇꯕꯨ ꯖꯁ ꯉꯁꯥꯏꯒꯤ ꯌꯥꯅꯈꯤꯕ ꯄꯣꯏꯟꯠꯁ ꯈꯔ ꯈꯛꯇꯨ ꯐꯨꯜꯐꯤꯜ ꯇꯧꯗꯦ꯫ ꯒꯚꯔꯟꯃꯦꯟꯠ ꯑꯁꯤ ꯃꯇꯝ ꯃꯇꯝꯒꯤꯅꯤ, ꯃꯇꯝꯗꯨꯒꯤ ꯒꯚꯔꯟꯃꯦꯟꯠꯅ ꯈꯟꯕ ꯋꯥꯈꯜꯒ ꯍꯧꯖꯤꯛ ꯈꯟꯕ ꯋꯥꯈꯜꯒꯁꯦ ꯈꯔ ꯗꯤꯐꯔꯦꯟꯁ ꯂꯩꯔꯝꯒꯗ꯭ꯔꯥꯅ ꯈꯜꯂꯤ꯫ ꯑꯗꯨꯕꯨ ꯄꯕ꯭ꯂꯤꯛꯀꯤ ꯚ꯭ꯌꯨꯗ ꯍꯥꯏꯇꯥꯔꯦ, ꯋꯥꯖꯔꯛꯂꯕ ꯃꯌꯥꯝꯗꯨ ꯌꯦꯡꯀꯥꯟꯗ ꯈꯤꯇꯪꯗꯤ ꯇꯧꯕꯤꯕ ꯌꯥꯕ꯭ꯔꯥ ꯍꯥꯏꯕꯗꯨꯁꯨ ꯑꯗꯨꯝ ꯑꯩꯈꯣꯏꯒꯤ ꯀꯔꯤ ꯍꯥꯏꯇꯥꯔꯦ, ꯃꯤꯂꯥꯜ ꯁꯥꯏꯠꯇꯁꯨ ꯑꯗꯨꯝ ꯊꯝꯃꯤ꯫ ꯇꯧꯕꯇꯕꯨ ꯍꯧꯖꯤꯛꯁꯤ ꯒꯚꯔꯟꯃꯦꯟꯠꯅ ꯈꯜꯂꯤꯕ, ꯑꯅꯧꯕ ꯒꯚꯔꯟꯃꯦꯟꯠꯅ ꯈꯜꯂꯤꯁꯤ ꯀꯔꯝꯕ ꯋꯥꯈꯜ ꯑꯣꯏꯒꯗꯣꯏꯅꯣ ꯍꯥꯏꯕꯁꯤꯅꯤ ꯑꯩ ꯋꯥꯈꯜ ꯁꯨꯝ ꯊꯝꯖꯕꯗ꯫ ꯉꯁꯥꯏꯒꯤ ꯑꯣꯖꯥ ꯁꯥꯟꯇꯣꯝꯁꯨ ꯉꯁꯥꯏꯒꯤ ꯀ꯭ꯔꯥꯏꯇꯦꯔꯤꯌꯥꯗꯤ ꯂꯣꯏ ꯁꯨꯅꯅꯕ ꯍꯣꯠꯅꯔꯒꯁꯨ ꯀꯔꯤꯒꯨꯝꯕ ꯈꯔꯗ ꯑꯁꯣꯟꯕ ꯈꯔ ꯂꯩꯈꯤꯕ꯭ꯔꯥ ꯍꯥꯏꯕ ꯀꯣꯏꯁꯟꯗꯨꯅꯤ ꯃꯃꯥꯡꯒꯤ ꯒꯚꯔꯟꯃꯦꯟꯠꯁꯤꯗ꯫ ꯃꯔꯝꯗꯤ ꯌꯦꯡꯉꯤꯕ ꯚꯤꯖꯟꯗꯨ 6-7 ꯌꯔꯁꯀꯤ ꯄꯦꯔꯠꯇꯒꯤ ꯍꯦꯟꯅ ꯂꯥꯟꯊꯣꯛꯅ ꯌꯦꯡꯕ ꯉꯝꯗ꯭ꯔꯕ ꯖꯥꯠꯂꯥ ꯍꯥꯏꯕ ꯀꯣꯏꯁꯟꯗꯨ ꯍꯥꯏꯅꯤꯡꯕꯒꯤ ꯋꯥꯐꯝ ꯂꯥꯛꯑꯦ꯫ ꯃꯔꯝꯗꯤ ꯃꯁꯤꯗ ꯇꯧꯗꯣꯏꯁꯤ ꯂꯦꯡꯒ꯭ꯋꯦꯖꯀꯤ ꯇꯣꯉꯥꯟ ꯇꯣꯉꯥꯟꯕ ꯂꯦꯡꯒ꯭ꯋꯦꯖ ꯈꯛꯇ ꯅꯠꯇꯅ ꯁꯥꯏꯟꯁꯀꯤ, ꯑꯥꯔꯠꯁꯀꯤ, ꯁꯣꯁꯦꯜ ꯁꯥꯏꯟꯁꯀꯤ ꯃꯌꯥꯝꯗꯨꯁꯨ ꯃꯗꯨ ꯂꯣꯏ ꯇꯆ ꯇꯧꯔ ꯇꯧꯈ꯭ꯔꯕꯅꯤ꯫ ꯑꯗꯨꯕꯨ ꯁꯤꯗ ꯄꯤꯔꯤꯕꯁꯦ, ꯅꯝꯕꯔ 1, ꯂꯥꯟꯕ ꯍꯧꯔꯤꯕꯁꯤ ꯃꯤꯇꯩ ꯃꯌꯦꯛ ꯁꯕꯖꯦꯛ ꯍꯥꯏꯕ ꯀꯣꯏꯁꯟꯁꯦ꯫ ꯁꯤꯗꯩꯗ ꯁ꯭ꯋꯥꯏꯗꯒꯤ ꯍꯦꯟꯅ ꯚꯤꯖꯟꯁꯤ ꯎꯗ꯭ꯔꯕ꯭ꯔꯥ, ꯃꯌꯦꯛ ꯂꯣꯝꯗ ꯂꯣꯏ ꯆꯠꯈ꯭ꯔꯕ꯭ꯔꯥ, ꯂꯦꯡꯒ꯭ꯋꯦꯖ ꯂꯣꯝꯗ ꯆꯠꯇ꯭ꯔꯕ꯭ꯔꯥ ꯍꯥꯏꯕ ꯀꯣꯏꯁꯟꯗꯨ ꯂꯥꯛꯑꯦ꯫ ꯑꯗꯣ ꯃꯃꯥꯡꯒꯤ ꯁꯨꯃꯥꯏꯅ ꯌꯥꯅꯈꯤꯕꯗ ꯃꯤꯂꯥꯜꯒꯤ ꯁꯥꯏꯠꯇꯒꯤ ꯁꯤꯒꯨꯝꯕꯒꯤ ꯋꯥꯐꯝꯁꯦ ꯊꯝꯈꯤꯕ ꯂꯩꯕ ꯖꯥꯠꯂꯥ? ꯃꯤꯇꯩ ꯃꯌꯦꯛ ꯍꯧꯖꯤꯛꯁꯨ ꯀ꯭ꯂꯥꯁ 10ꯒꯤ ꯁꯕꯖꯦꯛꯇ ꯃꯤꯇꯩ ꯃꯌꯦꯛ ꯁꯕꯖꯦꯛꯅ ꯑꯗꯨꯝ ꯍꯥꯏꯔꯤ꯫ ꯃꯌꯦꯛꯇꯨ ꯁꯕꯖꯦꯛ ꯑꯣꯏꯅ ꯆꯠꯍꯜꯂꯒꯗꯤ ꯃꯗꯨ ꯀꯗꯥꯏꯗꯅꯣꯃ ꯑꯍꯣꯕ ꯑꯃ ꯂꯩꯕ꯭ꯔꯥ ꯍꯥꯏꯕ ꯋꯥꯐꯝꯗꯨꯅꯤ꯫ ꯃꯅꯤꯄꯨꯔꯤ ꯁꯕꯖꯦꯛ ꯔꯤꯇꯟ ꯕꯥꯏ ꯃꯤꯇꯩ ꯃꯌꯦꯛ ꯁ꯭ꯀ꯭ꯔꯤꯞ ꯑꯅ ꯍꯥꯏꯔꯒꯗꯤ, ꯃꯤꯇꯩ ꯁ꯭ꯀ꯭ꯔꯤꯞ ꯑꯅ ꯍꯥꯏꯔꯒꯗꯤ ꯃꯔꯣꯝꯗ ꯈꯔ ꯄꯕ꯭ꯂꯤꯛꯅꯁꯨ ꯑꯗꯣꯝꯗ ꯈꯔ ꯍꯥꯏꯇꯥꯔꯦ, ꯒꯚꯔꯟꯃꯦꯟꯠ, ꯍꯧꯖꯤꯛ ꯑꯅꯧꯕ ꯒꯚꯔꯟꯃꯦꯟꯠꯅꯁꯨ ꯑꯗꯣꯝꯗ ꯈꯔ ꯌꯦꯡꯕ ꯌꯥꯒꯗ꯭ꯔꯥ ꯍꯥꯏꯕ꯫ ꯁ꯭ꯋꯥꯏꯗ ꯃꯤꯂꯥꯜꯒꯤ ꯚꯤꯖꯟꯁꯤ ꯀꯔꯤ ꯂꯩ? ꯁꯨꯃꯥꯏꯅ ꯃꯃꯥꯡꯗ ꯌꯥꯅꯈꯤꯕꯁꯤ ꯑꯗꯨꯝ ꯆꯨꯝꯃꯦꯅ ꯑꯗꯨꯝ ꯂꯥꯛꯈꯤꯕ꯭ꯔꯥ? ꯀꯃꯥꯏꯅ ꯂꯩ ꯃꯁꯤ? ꯑꯩꯈꯣꯏꯒꯤ ꯃꯃꯥꯡꯗ ꯂꯩꯈꯤꯕ ꯂꯩꯉꯥꯛꯅ ꯇꯧꯅꯈꯤꯕꯗ ꯑꯩꯈꯣꯏꯒꯤ ꯃꯤꯇꯩ ꯃꯌꯦꯛ ꯍꯥꯏꯕ ꯁꯕꯖꯦꯛꯇꯤ ꯂꯩꯇꯦ꯫ ꯑꯩꯈꯣꯏ MILꯁꯤꯅꯤ꯫ MILꯁꯤꯅꯤ꯫ ꯇꯁꯦꯡꯕꯗꯤ MILꯅꯤ, ꯑꯗꯨꯕꯨ ꯍꯥꯏꯅꯔꯤꯁꯦ MILꯅꯦꯕ꯫ ꯃꯦꯇ꯭ꯔꯤꯛ ꯄꯔꯤꯈꯥꯗ ꯑꯗꯨꯅ MIL ꯑꯅ ꯍꯧꯖꯤꯛ ꯃꯥꯅꯦ, ꯃꯥꯅꯦ꯫ ꯀꯣꯏꯁꯟꯗ ꯍꯥꯏꯗꯤ ꯃꯤꯇꯩ ꯃꯌꯦꯛ ꯑꯅ ꯇꯧꯔꯒ ꯊꯣꯛꯄꯁꯦ ꯑꯩꯈꯣꯏ ꯃꯤꯇꯩ ꯊꯦꯡꯅꯖꯔꯦ ꯃꯌꯦꯛ ꯍꯥꯏꯕ ꯍꯥꯏꯕ ꯁꯕꯖꯦꯛ ꯑꯁꯤ ꯑꯩꯈꯣꯏꯗꯗꯤ ꯂꯩꯇꯦ꯫ ꯑꯩꯈꯣꯏꯅ ꯂꯩꯇꯕꯅꯤ꯫ MILꯅꯦꯕ꯫ ꯑꯗꯨꯅ ꯍꯧꯖꯤꯛꯀꯤ ꯂꯩꯉꯥꯛꯅ ꯇꯧꯕꯤꯔꯛꯀꯗ꯭ꯔꯥ ꯍꯥꯏꯕꯒꯤ ꯋꯥꯈꯜꯂꯣꯟꯁꯨ ꯑꯩꯅ ꯈꯤꯇꯪ ꯆꯤꯡꯁꯤꯟꯕꯗꯤ ꯂꯩ꯫ ꯂꯩꯔꯤꯁꯤ ꯀꯔꯤꯅꯣ ꯍꯥꯏꯕ ꯃꯇꯝꯗ, ꯍꯧꯖꯤꯛ ꯂꯩꯔꯤꯕ ꯒꯣꯔꯃꯦꯟꯒꯤ ꯑꯩꯈꯣꯏ ꯀꯣꯂꯦꯖꯁꯤꯡꯁꯤ ꯂꯧꯁꯤꯟꯗꯗꯅ ꯂꯩꯕ ꯃꯌꯥꯝ ꯑꯃ, ꯑꯦꯗꯦꯠꯇ ꯂꯩꯔꯝꯕ ꯃꯌꯥꯝ ꯑꯃ ꯍꯧꯖꯤꯛꯀꯤ ꯂꯩꯉꯥꯛꯁꯤꯅ ꯁꯨꯝ ꯂꯧꯁꯤꯟꯕꯤꯔꯛꯏꯁꯦ, ꯃꯁꯤꯒꯤ ꯏꯗꯨꯀꯦꯁꯟ ꯁꯦꯛꯇꯔ, ꯃꯥꯒꯤ ꯁꯦꯛꯇꯔꯁꯤꯗ ꯍꯧꯖꯤꯛꯀꯤ ꯂꯩꯉꯥꯛꯁꯤꯅ ꯈꯤꯇꯪ ꯃꯃꯤ ꯇꯥꯕ꯭ꯔꯥ, ꯅꯨꯡꯁꯤꯕꯗꯧꯅ ꯇꯧꯕ꯭ꯔꯥ ꯍꯥꯏꯕꯁꯦ ꯑꯩ ꯋꯥꯈꯜꯗꯁꯨ ꯂꯩꯌꯦꯕ꯫ ꯑꯗꯨꯒ ꯍꯧꯖꯤꯛꯁꯦ ꯑꯩꯈꯣꯏꯅ ꯂꯩꯉꯥꯛꯇꯁꯨ ꯑꯩꯅ ꯍꯥꯏꯖꯅꯤꯡꯕꯗꯤ, ꯂꯩꯉꯥꯛꯇ ꯂꯩꯔꯤꯕ ꯍꯧꯖꯤꯛ ꯂꯩꯉꯥꯛꯀꯤ ꯋꯥꯈꯜꯂꯣꯟꯗ ꯃꯥꯅ ꯉꯁꯥꯏꯒꯤ ꯑꯣꯖꯥꯁꯤꯡꯁꯦ ꯐꯩ ꯐꯠꯇꯦ, ꯃꯥꯗꯤ ꯋꯥꯠꯂꯤ ꯋꯥꯠꯇꯦꯅ ꯍꯥꯏꯕ ꯂꯩꯔꯒꯁꯨ, ꯂꯩꯉꯥꯛꯇ ꯈꯤꯇꯪ ꯂꯩꯔꯤꯕ ꯂꯝꯗꯝꯁꯤꯒꯤ ꯃꯍꯩꯂꯣꯏꯁꯪꯁꯤꯡꯁꯤꯗ ꯂꯩꯔꯤꯕ ꯑꯋꯥꯕ ꯃꯌꯥꯝꯁꯤꯡ ꯑꯁꯦ ꯑꯩ ꯈꯤꯇꯪ ꯑꯩ ꯍꯥꯏꯅꯤꯡꯉꯦꯕ꯫ ꯃꯔꯝꯗꯤ ꯀꯩꯅꯣ, 2015ꯗ ꯃꯦꯇ꯭ꯔꯤꯛ ꯄꯔꯤꯈꯥꯒꯤ ꯆꯦ ꯌꯦꯡꯅꯕꯒꯤꯗꯃꯛꯇ ꯖꯣꯟ ꯕꯣꯁꯀꯣ ꯍꯥꯌꯔ ꯁꯦꯀꯦꯟꯗꯔꯤ ꯁ꯭ꯀꯨꯜꯗ ꯑꯩ ꯏꯁꯥꯃꯛ ꯑꯩ ꯀ꯭ꯂꯥꯁ ꯑꯃ, ꯑꯩ ꯑꯣꯖꯥ ꯑꯣꯏꯅ ꯌꯥꯎꯋꯦ꯫ ꯀ꯭ꯂꯥꯁ ꯄꯤꯌꯦꯕ ꯑꯩꯅ꯫ ꯅꯨꯃꯤꯠ 12ꯈꯛ ꯄꯤꯈꯤꯕ꯫ ꯑꯗꯨꯗ ꯂꯥꯛꯏꯕꯁꯤꯡꯗꯣ ꯑꯗꯨ ꯒꯣꯔꯃꯦꯟꯒꯤ ꯁ꯭ꯀꯨꯜꯒꯤ ꯑꯣꯖꯥ, ꯑꯗꯨ ꯄ꯭ꯔꯥꯏꯚꯦꯠ ꯁ꯭ꯀꯨꯜꯒꯤ ꯑꯣꯖꯥ ꯉꯥꯛꯇꯅꯦꯕ꯫ ꯑꯗꯨ ꯇꯦꯠ ꯄꯥꯁ ꯇꯧꯕ ꯃꯤꯒꯤꯉꯩꯗꯤ ꯑꯝꯇ ꯌꯥꯎꯈꯤꯗꯦꯕ ꯑꯗꯨꯗ꯫ ꯃꯈꯣꯏꯅ ꯃꯦꯇ꯭ꯔꯤꯛ ꯄꯔꯤꯈꯥꯒꯤ ꯆꯦ ꯌꯦꯡꯅꯕꯒꯤ ꯍꯥꯏꯕꯒꯤꯗꯃꯛꯇ ꯃꯣꯏꯅ ꯂꯧꯕ ꯑꯣꯏꯔꯒꯗꯤ ꯀꯔꯤꯒꯤꯗꯃꯛꯇ ꯃꯈꯣꯏꯅ ꯁꯔꯀꯥꯔꯅ ꯀꯩꯗꯧꯕꯩ ꯇ꯭ꯔꯦꯅꯤꯡ ꯄꯤꯔꯤꯅꯣ? ꯑꯗꯨꯅ ꯇ꯭ꯔꯦꯅꯤꯡꯗ ꯌꯥꯎꯔꯤꯕ ꯑꯣꯖꯥꯁꯤꯡ ꯑꯁꯦ ꯃꯁꯤ ꯅꯨꯃꯤꯠ 10ꯅꯤꯗ ꯍꯩꯇꯦꯕ꯫ ꯑꯃꯠꯇ ꯍꯩꯇꯦ꯫ ꯌꯥꯝ ꯁꯝꯅ ꯍꯥꯏꯔꯕꯗ ꯑꯩꯈꯣꯏꯅ ꯃꯥꯒꯤ ꯑꯦꯛꯖꯥꯝ ꯅꯨꯃꯤꯠꯁꯤꯗ ꯌꯥꯝ ꯅꯣꯛꯅꯤꯡꯕ ꯑꯩꯅ ꯑꯃꯈꯛ ꯑꯩ ꯍꯥꯏꯖꯒꯦꯕ ꯑꯣꯖꯥ꯫ ꯑꯩꯈꯣꯏꯒꯤ ꯃꯌꯦꯛ 27ꯀꯤ ꯃꯅꯨꯡꯗ ꯑꯩꯈꯣꯏ ꯚꯝ ꯍꯥꯏꯕ ꯃꯌꯦꯛꯁꯦ, ꯃꯁꯤ ꯑꯣꯏꯔꯣꯝꯗ ꯀꯣꯠꯂꯦꯕ꯫ ꯅꯨꯃꯤꯠ 10ꯅꯤꯁꯤ ꯂꯣꯏꯔꯀꯥꯟꯗ ꯃꯈꯣꯏꯒꯤ ꯆꯥꯡꯌꯦꯡ ꯑꯃ ꯑꯩꯈꯣꯏꯅ ꯂꯧꯋꯦꯕ꯫ ꯑꯣꯖꯥꯁꯤꯡꯁꯦ ꯍꯩꯔꯤꯕ꯭ꯔꯥ ꯍꯩꯇ꯭ꯔꯕ꯭ꯔꯥ ꯍꯥꯏꯕꯒꯤ ꯑꯩꯈꯣꯏ ꯇꯦꯁ ꯑꯃ ꯇꯧꯋꯦꯕ꯫ ꯇꯦꯁꯁꯤꯗ ꯃꯈꯣꯏꯅ ꯀꯃꯥꯏꯅ ꯇꯧꯒꯦꯗ, ꯉꯁꯥꯏ ꯚꯝ ꯍꯥꯏꯕ ꯃꯌꯦꯛꯁꯦ ꯑꯩꯈꯣꯏꯗꯤ ꯑꯣꯏꯔꯣꯝꯗ ꯀꯣꯠꯂꯦꯕ, ꯑꯗꯨꯒ ꯍꯤꯟꯗꯤꯒꯤꯅ ꯒꯁꯤ ꯌꯦꯠꯂꯣꯝ ꯀꯣꯠꯂꯦꯕ꯫ ꯍꯥꯏꯔꯤꯕ ꯑꯣꯖꯥꯗꯨꯗꯤ ꯃꯥꯗꯤ ꯀꯥꯎꯕ ꯖꯥꯠꯅꯦꯕ꯫ "ꯑꯣꯖꯥꯕꯨ ꯚꯝꯁꯦ ꯌꯦꯠꯂꯣꯝ ꯀꯣꯠꯄ꯭ꯔꯥ ꯑꯣꯏꯔꯣꯝ ꯀꯣꯠꯄ꯭ꯔꯥ?" ꯍꯥꯏ꯫ ꯑꯩꯁꯨ ꯀꯥꯎꯊꯣꯛꯈ꯭ꯔꯦꯅꯦ, ꯑꯩꯅ ꯍꯥꯏꯁꯨ ꯅꯤꯡꯁꯤꯡ, ꯑꯩꯁꯨ ꯍꯥꯏꯗ꯭ꯔꯦꯕ꯫ ꯑꯗꯨ ꯃꯣꯏꯁꯨ "ꯑꯣꯖꯥ ꯃꯄꯥꯟ ꯑꯃꯨꯛ ꯊꯣꯛꯎꯒꯦ" ꯍꯥꯏꯔꯒ ꯃꯥ ꯆꯪꯉꯛꯑꯒ, "ꯑꯣꯖꯥ," ꯑꯩꯅ ꯑꯃꯨꯛ ꯍꯥꯏꯌꯦꯕ, "ꯑꯣꯖꯥ, ꯌꯦꯠꯂꯣꯝ ꯀꯣꯠꯄ ꯑꯣꯏꯔꯝꯕ꯭ꯔꯥ ꯑꯣꯏꯔꯣꯝ ꯀꯣꯠꯄ ꯑꯣꯏꯔꯝꯕ꯭ꯔꯥ?" ꯍꯪꯉꯦ꯫ "ꯑꯣꯖꯥ, ꯑꯣꯏꯔꯣꯝ ꯀꯣꯠꯄ ꯑꯣꯏꯔꯝꯃꯦ"꯫ ꯁꯨꯃꯥꯏꯅ ꯇꯧꯗꯅ ꯂꯩꯈꯤꯕ ꯑꯣꯖꯥꯁꯤꯡ ꯇ꯭ꯔꯦꯅꯤꯡ ꯄꯤꯈꯤꯕꯁꯤꯡꯗꯣ ꯃꯌꯦꯛꯇ ꯐꯖꯅ ꯈꯪꯈꯤꯗꯦꯕ꯫ ꯃꯇꯝꯗꯨꯒꯤ ꯌꯥꯅ ꯌꯥꯅꯕ ꯄꯥꯁ ꯇꯧꯅꯅꯕ ꯍꯣꯠꯅꯈꯤꯕꯒꯤ ꯃꯑꯣꯡ ꯑꯃꯗꯤ ꯑꯣꯖꯥꯅ ꯍꯥꯏꯕꯤꯔꯤ꯫ ꯃꯗꯨ ꯒꯚꯔꯟꯃꯦꯟꯠꯁꯤꯅꯁꯨ ꯇꯁꯦꯡꯅ ꯍꯩꯔꯣꯗꯅ, ꯉꯁꯥꯏꯒꯤ ꯄ꯭ꯂꯥꯅꯤꯡꯗꯤ ꯌꯥꯝ ꯐꯖꯕ ꯍꯥꯏꯇꯥꯔꯦ꯫ ꯉꯁꯥꯏꯒꯤ ꯑꯅꯧꯕ ꯅꯍꯥ ꯑꯣꯏꯔꯤꯕ, ꯑꯗꯩ ꯏꯅꯔꯖꯤ ꯂꯩꯕ ꯍꯥꯏꯇꯥꯔꯦ, ꯃꯁꯥꯗ ꯑꯄꯥꯝꯕ ꯏꯍꯨꯜ ꯑꯃꯒ ꯂꯣꯏꯅꯅ ꯑꯣꯖꯥ ꯑꯣꯏꯒꯦ, ꯑꯗꯨꯒ ꯃꯩꯇꯩ ꯃꯌꯦꯛꯁꯤ ꯐꯖꯅ ꯇꯥꯛꯑꯒꯦ, ꯃꯌꯥꯝꯒꯤꯗꯃꯛꯇ ꯗꯦꯗꯤꯀꯦꯠ ꯇꯧꯔꯒꯦ ꯊꯣꯛꯂꯛꯏꯕ ꯃꯌꯥꯝꯁꯤ ꯄ꯭ꯔꯤꯄꯦꯌꯔ ꯇꯧꯔꯒ ꯊꯝꯈ꯭ꯔꯕꯅꯤ꯫ ꯕꯠ ꯄ꯭ꯔꯤꯄꯦꯌꯔ ꯇꯧꯕꯁꯦ ꯌꯨꯁꯂꯦꯁ, ꯁꯤꯖꯤꯟꯅꯗꯅ ꯊꯝꯕꯁꯤꯗꯅꯦꯕ ꯃꯌꯥꯝꯅ ꯌꯥꯝ ꯆꯥꯛꯅꯔꯤꯁꯦ꯫ ꯑꯗꯨꯕꯨ ꯉꯁꯥꯏ ꯃꯤꯂꯥꯜꯒꯤ ꯁꯥꯏꯠꯇꯒꯤ ꯑꯣꯏꯔꯣ, ꯑꯗꯨꯒ ꯑꯇꯣꯞꯄ ꯑꯣꯔꯒꯅꯥꯏꯖꯦꯁꯟ ꯁꯥꯏꯠꯇꯒꯤ ꯑꯣꯏꯔꯣ, ꯍꯥꯏꯔꯤꯕ ꯃꯇꯝꯗ ꯑꯣꯖꯥ ꯑꯣꯏꯔꯕ, ꯐꯤꯠ ꯇꯧꯔꯒ ꯂꯩꯔꯕ ꯑꯣꯖꯥꯁꯤꯡꯅ ꯇꯥꯛꯄꯗꯗꯤ ꯉꯁꯥꯏꯒꯤ ꯑꯣꯖꯥ ꯁꯥꯇꯣꯝꯕ ꯍꯥꯏꯕ ꯑꯗꯨꯃꯥꯏꯅ ꯏꯆꯟ ꯆꯥꯁꯟꯅꯗꯕ ꯍꯥꯏꯕ ꯇꯥꯔꯦ꯫ ꯑꯗꯨ ꯃꯁꯤꯗ ꯑꯩꯈꯣꯏꯒꯤ ꯃꯩꯇꯩ ꯃꯌꯦꯛꯀꯤ ꯍꯥꯏꯕ ꯋꯥꯐꯝꯗꯣ, ꯃꯌꯦꯛꯀꯤ ꯍꯥꯏꯕ ꯋꯥꯐꯝ, ꯑꯗꯨꯒ ꯂꯦꯡꯒ꯭ꯋꯦꯖꯀꯤ ꯍꯥꯏꯕ ꯋꯥꯐꯝ, ꯁꯕꯖꯦꯛꯀꯤ ꯍꯥꯏꯕ ꯋꯥꯐꯝꯁꯤꯗꯁꯨ ꯈꯔ ꯍꯦꯟꯅ ꯀꯣꯟꯇ꯭ꯔꯥꯗꯤꯛ ꯑꯣꯏꯕ ꯋꯥꯐꯝ ꯑꯃ ꯂꯩꯕ꯭ꯔꯥ ꯍꯥꯏꯕ ꯀꯣꯏꯁꯟꯗꯨꯅꯤ꯫ ꯑꯗꯨꯗ ꯑꯅꯧꯕ ꯒꯚꯔꯟꯃꯦꯟꯠꯁꯤꯅ ꯑꯗꯨꯗ ꯍꯧꯖꯤꯛꯁꯤ ꯑꯅꯧꯕ ꯒꯚꯔꯟꯃꯦꯟꯠ ꯍꯥꯏꯔꯦ, ꯌꯥꯝꯅ ꯌꯥꯝꯅ ꯏꯆꯪ ꯊꯧꯅ ꯊꯕꯛ ꯇꯧꯔꯤꯕ ꯒꯚꯔꯟꯃꯦꯟꯠ ꯍꯥꯏꯇꯥꯔꯦ꯫ ꯃꯃꯥꯡꯒꯤ ꯒꯚꯔꯟꯃꯦꯟꯠꯇ ꯁꯣꯏꯔꯦꯅ ꯍꯦꯛꯇ ꯍꯥꯏꯕ ꯉꯝꯕ ꯒꯚꯔꯟꯃꯦꯟꯠ ꯑꯣꯏꯕꯅꯤꯅ, ꯃꯗꯨ ꯁꯣꯏꯔꯦ ꯀꯥꯏꯅ ꯅꯦꯒ꯭ꯂꯦꯛ ꯇꯧꯔꯕ ꯖꯥꯠꯂꯥ ꯍꯥꯏꯕ ꯋꯥꯐꯝꯗꯨꯅꯤ꯫ ꯑꯗꯨꯋꯥꯏꯗꯨꯗ ꯈꯤꯇꯪ ꯀꯔꯤ ꯅꯩꯅꯕ ꯌꯥꯏ, ꯑꯗꯨ ꯈꯤꯇꯪ ꯊꯝꯕꯤꯔꯝꯃꯨ꯫ ꯑꯗꯨꯗ ꯑꯩꯈꯣꯏꯅ ꯍꯧꯖꯤꯛꯀꯤ ꯂꯩꯉꯥꯛꯁꯤꯗ ꯑꯩꯈꯣꯏꯅ ꯃꯤꯇꯩ ꯃꯌꯦꯛ ꯑꯅ ꯍꯥꯏꯕ ꯑꯣꯏꯔꯒꯗꯤ ꯂꯥꯜꯂꯦ ꯍꯥꯏꯖꯔꯤꯁꯦ ꯑꯩꯈꯣꯏꯅ꯫ MIL ꯁꯕꯖꯦꯛꯅꯦꯕ꯫ ꯑꯣꯀꯦ꯫ MIL ꯁꯕꯖꯦꯛꯅꯦ ꯍꯥꯏꯕꯁꯦ ꯑꯩꯈꯣꯏ ꯃꯤꯂꯥꯜꯅ ꯑꯗꯨꯝ ꯍꯥꯏꯖꯔꯤꯑꯕ꯫ ꯑꯗꯨꯅ MILꯒꯤ ꯁꯕꯖꯦꯛꯁꯦ ꯇꯥꯛꯄ ꯉꯝꯗꯕ, ꯑꯩꯅ ꯈꯤꯇꯪ ꯁꯝꯊꯖꯕꯗ, ꯍꯧꯖꯤꯛ ꯍꯧꯖꯤꯛ ꯃꯅꯤꯄꯨꯔꯒꯤ ꯂꯩꯔꯤꯕ ꯁ꯭ꯀꯨꯜꯁꯤꯡꯁꯤꯗ ꯂꯩꯔꯤꯕ ꯑꯣꯖꯥꯁꯤꯡ ꯑꯁꯦ ꯁꯤ ꯏꯁꯥꯅ ꯇ꯭ꯔꯦꯅꯤꯡ ꯄꯤꯗꯕ ꯀꯅꯥꯁꯨ ꯌꯥꯎꯗꯦꯕ꯫ ꯅꯨꯃꯤꯠ 10ꯅꯤ 10ꯅꯤꯁꯦ ꯑꯗꯨꯝ ꯄꯤꯔꯒ ꯂꯥꯛꯑꯦꯕ꯫ ꯑꯗꯨꯗ ꯂꯥꯛꯏꯕ ꯑꯣꯖꯥꯁꯤꯡꯗꯣ ꯆꯍꯤ 2 ꯂꯩꯔꯒ ꯄꯦꯟꯁꯤꯜ ꯆꯠꯀꯗꯧꯕ, ꯍꯅꯨꯕ, ꯂꯩꯇꯕ, ꯁꯣꯟꯂꯕ ꯉꯥꯛꯇꯅꯦꯕ ꯂꯥꯛꯏꯗꯣ꯫ ꯍꯥꯏꯔꯤꯕ ꯑꯅꯧꯕ ꯃꯌꯥꯝꯁꯤꯗ ꯉꯁꯥꯏꯒꯤ ꯄꯥꯁ ꯇꯧꯔꯕ, ꯇꯦꯠ ꯄꯥꯁ ꯇꯧꯔꯕ, ꯑꯗꯨꯒ ꯀ꯭ꯋꯥꯂꯤꯐꯥꯏꯗ ꯑꯣꯏꯔꯕ ꯑꯣꯖꯥꯁꯤꯡꯁꯤ ꯐꯤꯠ ꯇꯧꯔꯝꯃꯒꯗꯤ ꯃꯗꯨꯒꯤ ꯑꯋꯥꯕ, ꯑꯣꯔꯒꯅꯥꯏꯖꯦꯁꯟꯁꯨ ꯑꯋꯥꯕ ꯂꯩꯔꯣꯏ, ꯒꯚꯔꯟꯃꯦꯟꯠꯁꯨ ꯀꯣꯛ ꯆꯤꯛꯑꯔꯣꯏ ꯍꯥꯏꯕ ꯋꯥꯐꯝꯗꯨꯅꯤ꯫ ꯃꯇꯥꯡ ꯌꯥꯝ ꯇꯦꯟꯇꯛ ꯕ꯭ꯔꯦꯛ ꯑꯃ ꯂꯧꯖꯒꯦ꯫ ꯕ꯭ꯔꯦꯛ ꯃꯇꯨꯡꯗ ꯑꯩꯈꯣꯏ ꯌꯥꯝ ꯊꯨꯅ ꯍꯟꯖꯔꯛꯀꯦ꯫ ꯏꯝꯄꯦꯛ ꯅ꯭ꯌꯨꯁꯁꯨ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯃꯌꯥꯝ ꯑꯃꯨꯛꯀ ꯇꯔꯥꯝꯅ ꯑꯣꯛꯆꯔꯤ꯫ ꯑꯗꯨꯒ ꯅꯩꯅꯖꯔꯤꯕꯁꯤ TET Meitei ꯃꯌꯦꯛꯀꯤ ꯁ꯭ꯄꯦꯁꯤꯌꯦꯜꯂꯤ ꯄꯥꯁ ꯇꯧꯖꯔꯀꯥꯟꯗ ꯒꯚꯔꯟꯃꯦꯟꯠ, ꯃꯃꯥꯡꯒꯤ ꯒꯚꯔꯟꯃꯦꯟꯠ ꯍꯥꯏꯕ ꯇꯥꯔꯦ, ꯑꯗꯨꯅꯁꯨ ꯑꯦꯁꯨꯔꯦꯟꯁ ꯄꯤꯔꯝꯃꯕ ꯃꯈꯣꯏꯁꯤꯡ ꯑꯁꯤ ꯌꯨꯇꯤꯂꯥꯏꯁ ꯇꯧꯔꯒ ꯇꯣꯉꯥꯟ ꯇꯣꯉꯥꯟꯕ ꯑꯩꯈꯣꯏꯒꯤ ꯂꯥꯏꯔꯤꯛ ꯇꯥꯛꯄꯗ, ꯑꯗꯨꯒ ꯃꯌꯦꯛꯁꯤ ꯍꯦꯟꯅ ꯐꯒꯠꯍꯟꯅꯕ ꯃꯑꯣꯡꯗ, ꯑꯗꯨꯒ ꯃꯦꯇ꯭ꯔꯤꯛꯀꯤ 12, 2015ꯒꯤ ꯄꯔꯤꯈꯥꯒꯤꯗꯃꯛꯇ ꯄ꯭ꯔꯤꯄꯦꯌꯔ ꯇꯧꯔꯒ, ꯐꯖꯅ ꯁ꯭ꯄꯦꯁꯤꯌꯦꯜꯂꯤ ꯇ꯭ꯔꯦꯟ ꯇꯧꯔꯒ ꯀꯟꯗꯛ ꯇꯧꯕ ꯄꯔꯤꯈꯥꯗ ꯄꯥꯁ ꯇꯧꯔꯕ ꯃꯇꯨꯡꯗ ꯃꯍꯩꯔꯣꯏ, ꯀꯦꯟꯗꯤꯗꯦꯠꯁꯤꯡ ꯃꯤꯔꯥꯏꯔꯒ ꯂꯩꯕ, ꯑꯗꯨꯒ ꯃꯈꯣꯏꯒꯤ ꯃꯇꯝꯁꯤꯡꯁꯤ ꯍꯥꯏꯇꯥꯔꯦ, ꯊꯕꯛ ꯇꯧꯕꯒꯤ ꯃꯇꯝꯁꯤꯡꯁꯨ ꯍꯦꯟꯗꯣꯛꯂꯒꯗꯕ, ꯑꯗꯨꯒ ꯂꯣꯡ ꯁꯐꯔꯔ ꯍꯥꯏꯕ ꯇꯥꯔꯦ, ꯁꯤꯒꯨꯝꯕ ꯃꯌꯥꯝꯁꯤ ꯑꯅꯧꯕ ꯂꯩꯉꯥꯛꯁꯤꯡꯁꯤꯅ ꯀꯔꯤꯒꯨꯝꯕ ꯈꯔ ꯈꯟꯅꯕꯤꯕ ꯃꯊꯧ ꯇꯥꯕ꯭ꯔꯥ ꯍꯥꯏꯕꯒꯤ ꯋꯥꯐꯝꯗꯨꯅꯤ꯫ ꯑꯗꯨ ꯃꯇꯥꯡꯁꯤꯗ ꯑꯩꯈꯣꯏꯒꯤ ꯃꯦꯝꯕꯔ, ꯑꯩꯈꯣꯏꯒꯤ ꯑꯣꯖꯥ ꯕꯤꯕꯦꯀꯥꯅꯟꯗꯗ ꯊꯝꯖꯒꯦ꯫ ꯄꯣꯏꯟꯠꯁꯤ ꯉꯁꯥꯏ ꯌꯥꯝ ꯌꯥꯝꯈ꯭ꯔꯦ ꯅꯩꯅꯔꯤꯁꯤ, ꯉꯁꯥꯏ ꯃꯌꯦꯛꯀꯤ ꯃꯇꯥꯡ, ꯑꯗꯨꯒ ꯉꯁꯥꯏꯒꯤ ꯂꯥꯛꯏꯕ ꯑꯣꯖꯥ ꯁꯥꯇꯣꯝꯁꯨ ꯌꯥꯝ ꯂꯣꯡ ꯍꯤꯁꯇ꯭ꯔꯤ, ꯍꯥꯏꯗꯤ 2013ꯗꯒꯤ ꯂꯥꯛꯏꯕ, 2016ꯗ ꯑꯃꯨꯛ ꯀꯟꯗꯛ ꯇꯧꯔꯤꯕ, ꯉꯁꯥꯏ ꯀ꯭ꯔꯥꯏꯇꯦꯔꯤꯌꯥ ꯁꯨꯗꯦ ꯍꯥꯏꯗꯅ ꯁꯨꯅꯅꯕꯒꯤ ꯃꯇꯥꯡ ꯑꯃ ꯂꯥꯛꯄ ꯃꯇꯝꯗ ꯒꯚꯔꯟꯃꯦꯟꯠꯅ ꯌꯥꯝ ꯀꯟꯅ ꯍꯣꯠꯅꯈꯤꯕ꯫ ꯇꯧꯕꯇꯕꯨ ꯍꯧꯖꯤꯛ ꯌꯦꯡꯕ ꯌꯥꯔꯤꯁꯤ, ꯍꯧꯖꯤꯛꯁꯤ ꯆꯍꯤ ꯂꯥꯟꯊꯣꯔꯛꯀꯗꯧꯔꯦ, 7 ꯌꯔꯁꯀꯤ, ꯆꯍꯤ 7ꯀꯤ ꯇꯦꯅ꯭ꯌꯨꯔꯁꯤ ꯂꯥꯟꯊꯣꯛꯑꯒꯗꯤ ꯍꯥꯏꯔꯤꯕ ꯁꯥꯔꯇꯤꯐꯤꯀꯦꯠꯁꯤꯡ ꯑꯗꯨ ꯌꯨꯁꯂꯦꯁ ꯑꯣꯏꯒꯗꯧꯔꯤꯕꯅꯤ ꯍꯥꯏꯕ ꯋꯥꯐꯝ ꯂꯩꯕꯅꯤꯅ, ꯃꯇꯥꯡꯁꯤꯗ ꯗꯤꯃꯥꯟ ꯇꯧꯕ ꯌꯥꯔꯤꯁꯦ, ꯑꯩꯈꯣꯏ ꯑꯣꯖꯥ ꯑꯣꯏꯕ ꯈꯛꯇ ꯅꯠꯇꯅ ꯍꯧꯖꯤꯛ ꯂꯦꯡꯒ꯭ꯋꯦꯖꯀꯤ ꯇꯣꯉꯥꯟ ꯇꯣꯉꯥꯟꯕ ꯍꯦꯟꯅ ꯗꯤꯕꯂꯞ ꯇꯧꯅꯅꯕꯒꯤ ꯇꯣꯉꯥꯟ ꯇꯣꯉꯥꯟꯕ ꯗꯤꯔꯦꯛꯇꯣꯔꯦꯠ ꯍꯥꯡꯗꯅ ꯈꯣꯠꯇꯅ ꯇꯧꯅꯕ ꯌꯥꯝ ꯀꯟꯅ ꯆꯦꯟꯁꯤꯜꯂꯛꯏ꯫ ꯂꯥꯏꯔꯤꯛ ꯇꯥꯛꯄꯗꯨ ꯈꯛꯇ ꯅꯠꯇꯕ, ꯑꯗꯨꯒ ꯂꯣꯟꯁꯤꯒꯤ ꯍꯦꯟꯅ ꯐꯒꯠꯅꯕꯒꯤ ꯑꯇꯣꯞꯄ ꯗꯤꯄꯥꯔꯠꯃꯦꯟꯠꯁꯤꯡꯒ ꯐꯤꯠ ꯇꯧꯕ ꯌꯥꯕ꯭ꯔꯥ ꯍꯥꯏꯕꯒꯤ ꯑꯦꯡꯒꯜꯗꯤ ꯌꯦꯡꯕ꯭ꯔꯥ, ꯀꯃꯥꯏꯅ ꯇꯧꯏ? ꯁ꯭ꯋꯥꯏꯗꯗꯤ ꯅꯣꯠ ꯑꯣꯟꯂꯤ ꯁ꯭ꯀꯨꯜꯁ, ꯗꯤꯄꯥꯔꯠꯃꯦꯟꯠ ꯑꯇꯣꯞꯄꯗꯗꯤ ꯍꯥꯏꯔꯤꯕ ꯁꯥꯔꯇꯤꯐꯤꯀꯦꯠꯇꯨꯅ ꯇꯧꯕ ꯌꯥꯅꯕꯒꯤ ꯑꯦꯡꯒꯜꯒꯗꯤ ꯊꯝꯕ ꯂꯩꯕ꯭ꯔꯥ? ꯀꯔꯝꯍꯥꯏꯅ ꯌꯦꯡꯉꯤ ꯁ꯭ꯋꯥꯏꯗ? ꯃꯁꯤ ꯃꯔꯛꯇ ꯑꯃꯨꯛꯇꯪ ꯁꯥꯔ ꯀꯩꯅꯣꯝꯇ ꯍꯥꯏꯖꯒꯦ꯫ ꯍꯧꯖꯤꯛꯀꯤ ꯄꯥꯜꯂꯤꯕ ꯒꯚꯔꯟꯃꯦꯟꯠꯁꯤ ꯑꯩꯈꯣꯏꯅ ꯌꯥꯝꯅ ꯍ꯭ꯌꯨꯃꯦꯟ ꯔꯤꯁꯣꯔꯁꯇ ꯉꯁꯥꯏꯁꯨ ꯍꯥꯏꯕꯤꯈꯤꯕ ꯑꯗꯨꯃꯥꯏꯅ ꯌꯥꯝꯅ ꯊꯋꯥꯏ ꯍꯛꯆꯥꯡ ꯌꯥꯎꯁꯜꯂꯛꯄꯒꯤ ꯃꯑꯣꯡ ꯑꯃꯈꯛ ꯑꯩꯈꯣꯏꯅ ꯎꯖꯕꯁꯤꯗ ꯍꯦꯟꯅ ꯊꯥꯖꯕ ꯑꯃꯁꯨ ꯐꯥꯎꯖꯤꯜꯂꯛꯑꯕ꯫ ꯃꯇꯝꯁꯤꯗ ꯑꯩꯈꯣꯏ ꯑꯣꯅꯔꯦꯕꯜ CMꯗ ꯑꯩꯈꯣꯏ ꯀꯩꯅꯣꯗ ꯍꯧꯈꯤꯕ 4/9/2017ꯗ ꯑꯩꯈꯣꯏ ꯁꯕꯃꯤꯠ ꯇꯧꯖꯩ꯫ ꯑꯩꯈꯣꯏꯒꯤ ꯁꯨꯃꯥꯏꯅ ꯇꯧꯕ ꯑꯃꯈꯛ ꯑꯩꯈꯣꯏ ꯁꯤꯁꯤ ꯑꯝꯇ ꯈꯟꯅꯕꯤꯌꯣꯅ꯫ ꯑꯗꯨꯒꯤ ꯃꯊꯪꯗ ꯑꯃꯨꯛ ꯑꯩꯈꯣꯏꯒꯤ ꯏꯖꯨꯀꯦꯁꯟ ꯃꯤꯅꯤꯁꯇꯔ ꯑꯣꯅꯔꯦꯕꯜ ꯔꯥꯙꯦꯁ꯭ꯌꯥꯝꯗ ꯑꯃꯨꯛ ꯑꯩꯈꯣꯏ ꯃꯥꯅ 9/12/2017ꯗ ꯑꯃꯨꯛ ꯊꯥꯗꯔꯛꯑꯦ ꯏꯔꯒ, "Please see and process" ꯑꯅ꯫ ꯑꯗ ꯑꯩꯈꯣꯏ ꯑꯅꯤꯍꯨꯝꯂꯛ ꯆꯠꯆꯩ ꯎꯅꯕ, ꯃꯇꯝꯗꯨꯗ ꯀꯟꯅ ꯑꯩꯈꯣꯏ ꯆꯠꯂꯤꯉꯩ ꯃꯇꯝꯁꯤꯗ꯫ ꯑꯗ ꯑꯩꯈꯣꯏꯅ, ꯑꯩꯈꯣꯏꯒꯤ ꯑꯣꯖꯥ ꯃꯍꯥꯕꯤꯔꯅ ꯏꯕꯤꯔꯝꯕꯗ 45 ꯌꯔꯁ ꯐꯥꯎ ꯔꯤꯂꯦꯛꯁ ꯇꯧꯕꯤꯌꯨ ꯍꯥꯏ, ꯃꯣꯏꯒꯤꯗꯃꯛꯇ ꯌꯦꯡꯕꯤꯔꯒ, ꯁꯐꯔꯔꯁꯤꯡꯁꯤ ꯌꯦꯡꯕꯤꯔꯒ ꯍꯥꯏꯕꯗꯨ ꯑꯩꯈꯣꯏꯅ ꯐꯣꯡꯗꯣꯛꯆꯔꯨꯕꯗ, ꯍꯦꯟꯅ ꯐꯖꯕ ꯃꯑꯣꯡꯗ ꯑꯩꯈꯣꯏ ꯑꯣꯅꯔꯦꯕꯜ EMꯁꯤꯅ ꯑꯃꯨꯛ ꯍꯥꯏꯕꯤꯔꯛꯑꯦꯕ, "ꯅꯣꯏꯒꯤꯗꯃꯛꯇ ꯌꯦꯡꯉꯒ ꯑꯩꯈꯣꯏꯅ 50 ꯐꯥꯎ ꯁꯥꯡꯗꯣꯛꯑꯁꯨ ꯀꯩꯁꯨ ꯀꯥꯏꯗꯦ ꯀꯩꯅꯣꯅꯦ꯫ ꯃꯣꯏ 45ꯇ ꯏꯔꯝꯃꯒꯁꯨ ꯑꯩꯅ 50 ꯐꯥꯎ ꯁꯥꯡꯗꯣꯛꯑꯗꯤ ꯌꯥꯕ ꯅꯠꯇ꯭ꯔꯣ?" ꯍꯥꯏꯅ ꯍꯥꯏꯕꯤꯔꯛꯄꯁꯤꯗ ꯑꯩꯈꯣꯏ ꯍꯦꯟꯅ ꯄꯨꯛꯅꯤꯡꯁꯤ ꯍꯦꯟꯅ ꯂꯨꯝꯖꯕ, ꯅꯨꯡꯉꯥꯏꯖꯕ ꯐꯥꯎꯖꯈꯤꯕ ꯍꯥꯏꯇꯥꯔꯦ꯫ ꯄꯨꯛꯅꯤꯡꯗꯤ ꯍꯧꯖꯤꯛ ꯂꯨꯝꯃ ꯂꯨꯝꯃꯒ ꯌꯥꯡꯈꯠꯂꯛꯄꯒꯤ ꯃꯑꯣꯡ ꯑꯃ ꯌꯥꯡꯈꯠꯂꯛꯄꯒꯤ ꯃꯑꯣꯡꯁꯦ ꯂꯥꯛꯄ꯫ ꯑꯗꯨꯗꯅꯤ ꯑꯩꯈꯣꯏꯅ ꯑꯃꯨꯛ ꯁꯨꯝ ꯀꯔꯤ ꯇꯧꯁꯤꯒꯦꯅ ꯈꯟꯕꯗ ꯑꯩꯈꯣꯏ ꯁꯤꯠ ꯏꯟ ꯄ꯭ꯔꯣꯇꯦꯁꯁꯦ ꯑꯩꯈꯣꯏ ꯁꯦꯞꯇꯦꯝꯕꯔ 4ꯗ ꯑꯩꯈꯣꯏꯒꯤ ꯀꯩꯁꯥꯝꯄꯥꯠꯇ ꯑꯩꯈꯣꯏ ꯐꯝꯈ꯭ꯔꯕꯅꯤ ꯃꯃꯥꯡꯗ꯫ ꯑꯗꯨ ꯐꯝꯕꯗꯨ ꯃꯌꯥꯝ ꯍꯥꯏꯐꯦꯠ ꯉꯥꯛꯇꯅ ꯈꯣꯠꯇꯅ ꯏꯔꯥꯡ ꯊꯣꯛꯀꯗ꯭ꯔꯅ ꯍꯥꯏꯐꯦꯠ ꯑꯃ ꯁꯦꯟꯅꯕꯤ꯫ ꯑꯗꯨꯃꯥꯏꯅ ꯁꯨꯝ ꯇꯧꯔꯛꯄꯁꯤꯅ ꯍꯧꯖꯤꯛꯇꯤ ꯊꯥꯖꯕꯁꯤ ꯁꯨꯝ ꯄꯤꯕꯤꯔꯒ ꯁꯨꯝ ꯃꯥꯡꯈꯤꯕ ꯇꯥꯔꯒꯗꯤ ꯑꯩꯈꯣꯏ ꯌꯥꯝꯅ ꯑꯩꯈꯣꯏꯒꯤ ꯁꯥꯔꯇꯤꯐꯤꯀꯦꯠꯁꯤꯡꯁꯤ ꯑꯩꯈꯣꯏ ꯄꯨꯟꯅ ꯑꯃꯨꯛꯇꯗ, ꯃꯇꯝ ꯑꯃꯨꯛꯇꯗ ꯄꯨꯟꯅ ꯑꯩꯈꯣꯏ ꯄꯨꯈꯠꯂꯀꯥꯟꯗ ꯑꯩꯈꯣꯏ ꯃꯇꯝꯗꯨꯒꯤ ꯑꯣꯊꯣꯔꯤꯇꯤꯁꯤꯡꯅ ꯂꯧꯕꯤꯔꯤꯕ ꯊꯕꯛꯁꯦ, ꯃꯁꯤ ꯀꯥꯟꯅꯗꯕ ꯌꯨꯖꯂꯦꯁ ꯑꯣꯏꯔꯕ ꯁꯥꯔꯇꯤꯐꯤꯀꯦꯠꯁꯤꯗꯤ ꯍꯟꯗꯣꯛꯀꯅꯤ ꯍꯥꯏꯕ꯫ ꯍꯟꯗꯣꯛꯆꯔꯁꯤꯔꯥꯕꯨ ꯈꯟꯕ ꯌꯥꯎꯖꯔꯦꯕ꯫ ꯍꯥꯏꯗꯤ ꯑꯩꯈꯣꯏꯁꯤ ꯗ꯭ꯔꯃꯥ ꯄꯥꯔꯇꯤ, ꯑꯩꯈꯣꯏ ꯑꯦꯛꯇꯔ ꯑꯦꯛꯇ꯭ꯔꯦꯁꯁꯤ ꯃꯄꯨꯡ ꯐꯥꯅ ꯇꯥꯛꯄꯤ ꯇꯝꯕꯤꯔꯦ꯫ ꯑꯩꯈꯣꯏ ꯍꯩꯖꯔꯦꯀꯣ ꯑꯩꯈꯣꯏꯁꯦ꯫ ꯍꯩꯔꯒ ꯗꯥꯏꯔꯦꯛꯇꯔ ꯑꯃꯁꯨꯡ ꯑꯩꯈꯣꯏꯒꯤ ꯄ꯭ꯔꯗ꯭ꯌꯨꯁꯔꯅ ꯁꯣꯗꯨ ꯑꯩꯈꯣꯏ ꯎꯠꯄꯤꯗ꯭ꯔꯒꯗꯤ ꯑꯩꯈꯣꯏꯒꯤ ꯇꯝꯖꯔꯤꯕ ꯑꯩꯈꯣꯏꯒꯤ ꯗ꯭ꯔꯃꯥꯗꯣ ꯍꯥꯏꯇꯥꯔꯦ, ꯑꯩꯈꯣꯏꯒꯤ ꯗ꯭ꯔꯃꯥꯁꯤ ꯀꯔꯤ ꯀꯥꯟꯅꯔꯤꯒꯦꯕ? ꯑꯩꯈꯣꯏ ꯁꯣ ꯎꯠꯄꯤꯌꯨ ꯁꯤꯅꯤ ꯑꯩꯈꯣꯏꯁꯦ꯫ ꯑꯥꯔꯇꯤꯁꯁꯤꯡꯗꯤ ꯐꯖꯅ ꯍꯩꯍꯜꯂꯦ, ꯍꯩꯍꯜꯂꯦ꯫ ꯇꯧꯕꯇꯕꯨ ꯗ꯭ꯔꯃꯥꯗꯨꯗꯤ ꯄꯨꯊꯣꯛꯄꯤꯗ꯭ꯔꯦ ꯄꯨꯊꯣꯛꯄꯤꯗ꯭ꯔꯦ꯫ ꯍꯥꯏꯕꯗꯨꯅꯦꯕ꯫ ꯃꯁꯤ ꯄꯨꯊꯣꯛꯄꯤꯅꯕ ꯒꯣꯔꯃꯦꯟꯒꯤ ꯊꯧꯁꯤꯜ ꯑꯃꯇꯪ ꯁꯤꯟꯕꯤꯔꯒ ꯃꯌꯥꯝꯒꯤ ꯄꯨꯛꯅꯤꯡ, ꯑꯩꯈꯣꯏꯒꯤ ꯂꯩꯔꯤꯕ ꯑꯩꯈꯣꯏꯒꯤ ꯋꯥꯖꯔꯛꯂꯕ ꯑꯣꯖꯥꯁꯤꯡ, ꯍꯧꯖꯤꯛ ꯊꯕꯛ ꯐꯪꯅꯈꯤꯕꯁꯨ ꯌꯥꯎꯔꯦ, ꯂꯩꯈꯤꯗꯕꯁꯨ ꯌꯥꯎꯔꯦ꯫ 1500 ꯃꯨꯛ ꯃꯉꯥꯏ꯫ ꯀꯩꯁꯨ ꯌꯥꯝꯕꯁꯨ ꯅꯠꯇꯦ꯫ ꯃꯁꯤꯝꯇꯪ ꯑꯃꯨꯛꯇꯪ ꯑꯩꯈꯣꯏꯕꯨ ꯁꯤꯖꯤꯟꯅꯕꯤꯌꯨ꯫ ꯑꯩꯈꯣꯏꯕꯨ ꯃꯇꯤꯛ ꯆꯥꯅ ꯏꯔꯩꯕꯥꯛꯁꯤꯒꯤꯗꯃꯛꯇ ꯑꯩꯈꯣꯏ ꯀꯠꯊꯣꯛꯆꯔꯝꯒꯦ ꯍꯥꯏꯕ ꯋꯥꯐꯝꯁꯦ ꯑꯩꯒꯤ ꯁꯥꯏꯠꯇꯒꯤ ꯊꯝꯖꯒꯦ꯫ ꯇꯁꯦꯡꯅ ꯃꯇꯝꯗꯨꯗ 2016ꯗ ꯀꯦꯟꯗꯤꯗꯦꯠ ꯄꯥꯁ ꯇꯧꯈꯤꯕꯁꯦ, ꯁꯄ꯭ꯂꯤꯃꯦꯟꯇꯔꯤ ꯍꯥꯏꯇꯥꯔꯦ, ꯑꯗꯨꯗ 1792 ꯍꯥꯏꯗꯅ ꯑꯗꯨꯝ ꯂꯩꯔꯝꯃꯤ꯫ ꯑꯗꯨꯕꯨ ꯍꯧꯖꯤꯛ ꯑꯣꯖꯥꯅ ꯍꯥꯏꯕꯤꯔꯤꯕ ꯇꯣꯉꯥꯟ ꯇꯣꯉꯥꯟꯕ ꯃꯥꯏ ꯑꯦꯡꯒꯜ ꯇꯣꯉꯥꯟ ꯇꯣꯉꯥꯟ ꯆꯠꯈꯤꯕꯅ ꯈꯔꯁꯨ ꯍꯟꯊꯔꯝꯅꯤ꯫ ꯇꯧꯕꯇꯕꯨ ꯑꯣꯖꯥ ꯁꯥꯇꯣꯝꯕꯗ ꯂꯥꯛꯆꯔꯝꯒꯦ꯫ ꯉꯁꯥꯏꯒꯤ ꯍꯥꯏꯈꯤꯕꯗꯨꯗꯤ TET pass ꯇꯧꯔꯒ ꯃꯗꯨꯗ ꯑꯣꯖꯥ ꯑꯣꯏꯅꯅꯕꯒꯤ ꯅꯠꯇ꯭ꯔꯒ 2015ꯒꯤ ꯄꯔꯤꯈꯥꯗꯨ ꯀꯟꯗꯛ ꯐꯖꯅ ꯇꯧꯔꯒ ꯃꯗꯨꯗ ꯁꯤꯖꯤꯟꯅꯅꯕꯒꯤ ꯍꯥꯏꯕꯒꯤ ꯋꯥꯐꯝ ꯑꯃ ꯍꯥꯏꯐꯦꯠ ꯄꯟꯕꯤꯈ꯭ꯔꯦ꯫ ꯇꯧꯕꯇꯕꯨ ꯍꯧꯖꯤꯛꯁꯤ ꯃꯗꯨꯒꯤ ꯇꯦꯅ꯭ꯌꯨꯔꯗꯨꯁꯨ ꯈꯔ ꯍꯦꯛ ꯍꯦꯟꯗꯣꯔꯛꯄ, 2015ꯒꯤ ꯀ꯭ꯔꯣꯁ ꯇꯧꯈ꯭ꯔꯒ ꯍꯧꯖꯤꯛ ꯒ꯭ꯔꯦꯖꯨꯋꯦꯠꯀꯤ ꯊꯥꯛꯇꯐꯥꯎ ꯌꯧꯔꯛꯑꯕꯅꯤ꯫ ꯑꯗꯨ ꯃꯁꯤꯗ ꯃꯥꯁꯇꯔꯒꯤ ꯑꯃꯨꯛ ꯇꯥꯛꯅꯕ ꯑꯣꯖꯥ ꯂꯩꯇꯦ ꯍꯥꯏꯅ ꯒꯚꯔꯟꯃꯦꯟꯠꯅ ꯑꯃꯨꯛ ꯃꯥꯁꯇꯔꯒꯤ ꯊꯥꯛꯇ ꯑꯃꯨꯛ ꯁꯤꯒꯨꯝꯕꯒꯤ ꯑꯩꯈꯣꯏꯒꯤ ꯑꯃꯨꯛ ꯂꯧꯕꯒꯤ ꯐꯤꯕꯝꯗ ꯑꯃꯨꯛ ꯂꯥꯛꯄꯒꯤ ꯐꯤꯕꯝ ꯂꯩꯗꯣꯏꯅꯤ꯫ ꯉꯁꯥꯏꯒꯤ 15ꯗꯨ ꯋꯥꯈꯜ ꯈꯟꯈ꯭ꯔꯕꯅꯤꯅ, 15ꯒꯤꯗꯨ ꯆꯍꯤ 4-5 ꯋꯥꯠꯂꯤꯉꯩꯗ 2015ꯒꯤ ꯑꯣꯖꯥ ꯑꯣꯏꯔꯦ, ꯑꯣꯖꯥ ꯆꯦ ꯌꯦꯡꯅꯕ ꯂꯩꯇꯦꯅ ꯈꯟꯈꯤꯕꯅꯤꯅ, ꯃꯥꯁꯇꯔꯒꯤ ꯆꯦ ꯌꯦꯡꯅꯕ ꯂꯩꯇꯦꯅ ꯑꯃꯨꯛꯁꯨ ꯃꯤꯌꯥꯝꯗ ꯃꯤꯅꯝꯕꯒꯤ ꯋꯥꯐꯝ ꯑꯃ ꯂꯥꯛꯀꯗꯧꯕꯒꯤ ꯐꯤꯕꯝ ꯑꯃꯁꯨ ꯍꯥꯏꯐꯦꯠ ꯃꯁꯤꯁꯨ ꯑꯣꯏꯊꯣꯛꯄ ꯌꯥꯕ ꯋꯥꯐꯝꯅꯤ꯫ ꯇꯧꯕꯇꯕꯨ ꯌꯦꯡꯕ ꯌꯥꯔꯗꯤ ꯍꯧꯖꯤꯛ ꯎꯔꯗꯨꯒꯤ ꯍꯥꯏꯔꯁꯨ ꯃꯗ꯭ꯔꯥꯁꯥꯁꯤꯡꯗ ꯎꯔꯗꯨ ꯇꯝꯃꯨꯕ, ꯎꯔꯗꯨ ꯂꯦꯡꯒ꯭ꯋꯦꯖ ꯑꯗꯨꯒ ꯃꯌꯦꯛ ꯇꯝꯃꯨꯕ ꯃꯌꯥꯝꯁꯦ ꯐꯤꯠ ꯇꯧꯅꯅꯕꯒꯤ ꯃꯈꯣꯏꯁꯨ ꯌꯥꯝ ꯀꯟꯅ ꯍꯣꯠꯅꯔꯤ꯫ ꯑꯗꯨꯕꯨ ꯃꯤꯇꯩ ꯃꯌꯦꯛ ꯑꯁꯤ ꯃꯤꯔꯥꯏꯔꯕ꯭ꯔꯥ, ꯑꯩꯈꯣꯏꯒꯤ ꯏꯔꯣꯜ ꯏꯌꯦꯛ ꯑꯗꯨꯒ ꯁꯤꯒꯨꯝꯕ ꯃꯌꯥꯝꯁꯤ ꯏꯔꯥꯏꯔꯕ꯭ꯔꯥ ꯍꯥꯏꯕ ꯋꯥꯐꯝꯗꯨꯅꯤ꯫ ꯑꯗꯨꯕꯨ ꯌꯦꯡꯕꯁꯤꯗꯩꯗ ꯑꯩꯈꯣꯏꯒꯤ ꯂꯦꯡꯒ꯭ꯋꯦꯖ ꯍꯥꯏꯕꯁꯤ, ꯁ꯭ꯀ꯭ꯔꯤꯞ ꯍꯥꯏꯕꯁꯤꯒꯗꯤ ꯈꯔꯗꯤ ꯈꯦꯠꯅꯔꯤ꯫ ꯁ꯭ꯀ꯭ꯔꯤꯞꯇꯨꯗꯪ ꯇꯦꯁ ꯇꯧꯔꯒ ꯂꯦꯡꯒ꯭ꯋꯦꯖꯇꯨ ꯈꯪꯕ, ꯂꯦꯡꯒ꯭ꯋꯦꯖꯇꯨ ꯇꯥꯛꯀꯗꯧꯕ ꯑꯃꯁꯨ ꯌꯥꯎꯕꯅꯤ, ꯂꯤꯇꯔꯦꯆꯔ ꯍꯥꯏꯕ ꯑꯃꯁꯨ ꯌꯥꯎꯔꯤꯕꯅꯤꯅ, ꯑꯗꯨꯋꯥꯏꯗꯁꯨ ꯈꯔ ꯑꯗꯨꯝ ꯌꯦꯡꯉꯀꯥꯟꯗ ꯒꯚꯔꯟꯃꯦꯟꯠꯀꯤ ꯄꯣꯂꯤꯁꯤꯁꯤꯅ ꯑꯣꯖꯥꯗꯪ ꯐꯤꯠ ꯇꯧꯕꯒꯤ ꯃꯍꯨꯠꯇ ꯑꯇꯣꯞꯄ ꯗꯤꯄꯥꯔꯠꯃꯦꯟ, ꯍꯥꯏꯕꯗꯤ ꯉꯁꯥꯏꯒꯤ ꯇꯣꯉꯥꯟ ꯇꯣꯉꯥꯟꯕ ꯂꯦꯡꯒ꯭ꯋꯦꯖꯀ ꯃꯔꯤ ꯂꯩꯅꯕ ꯗꯤꯄꯥꯔꯠꯃꯦꯟꯁꯤꯡ ꯍꯥꯏꯇꯥꯔꯦ, ꯁ꯭ꯋꯥꯏꯗꯁꯨ ꯑꯣꯖꯥꯒꯤꯗꯤ ꯁ꯭ꯀꯨꯜ ꯀꯣꯂꯦꯖꯇ ꯑꯣꯖꯥ ꯋꯥꯠꯂꯦꯁꯨ ꯍꯥꯏꯔꯒꯁꯨ ꯂꯧꯕꯒꯤ ꯔꯤꯀ꯭ꯔꯨꯠꯃꯦꯟ ꯄ꯭ꯔꯣꯁꯦꯁꯁꯨ ꯂꯩꯇꯕꯅꯤꯅ, ꯑꯇꯣꯞꯄ ꯗꯤꯄꯥꯔꯠꯃꯦꯟꯁꯤꯡꯗ ꯈꯔ ꯍꯦꯟꯅ ꯆꯥꯏꯊꯣꯛꯑꯒ ꯂꯣꯟꯁꯤ ꯑꯗꯨꯒ ꯃꯌꯦꯛꯁꯤ ꯆꯥꯎꯈꯠꯅꯕꯒꯤ ꯃꯇꯥꯡꯗꯁꯨ ꯑꯦꯡꯒꯜꯁꯨ ꯌꯦꯡ ꯌꯥꯕ꯭ꯔꯥ? ꯒꯚꯔꯟꯃꯦꯟꯠꯗ ꯁꯖꯦꯁꯟ ꯇꯧꯕ ꯌꯥꯕ ꯃꯇꯥꯡꯁꯤ ꯀꯩ ꯀꯩ ꯂꯩ? ꯈꯤꯇꯪ ꯊꯝꯕꯤꯌꯨ꯫ ꯌꯥꯝ ꯑꯩꯈꯣꯏꯒꯤ ꯌꯥꯏ꯫ ꯉꯁꯥꯏꯒꯤ ꯍꯧꯖꯤꯛ ꯂꯦꯡꯒ꯭ꯋꯦꯖꯀꯤ ꯇꯣꯉꯥꯟꯕ ꯑꯩꯈꯣꯏꯒꯤ ꯔꯤꯁꯣꯔꯁ ꯄꯔꯁꯟ ꯑꯣꯏꯅ, ꯁ꯭ꯄꯦꯁꯦꯜ ꯔꯤꯁꯣꯔꯁ ꯄꯔꯁꯟ ꯑꯣꯏꯅ꯫ ꯁ꯭ꯄꯦꯁꯦꯜ ꯔꯤꯁꯣꯔꯁ ꯄꯔꯁꯟ ꯑꯣꯏꯅ ꯑꯗꯨꯝ ꯁꯤꯖꯤꯟꯅꯕ ꯌꯥꯏ꯫ ꯑꯗꯒꯤ ꯂꯦꯡꯒ꯭ꯋꯦꯖ ꯗꯥꯏꯔꯦꯛꯇꯣꯔꯦꯠꯀꯤ ꯍꯧꯖꯤꯛ ꯑꯩꯈꯣꯏ ꯗꯥꯏꯔꯦꯛꯇꯔ ꯑꯃ ꯂꯤꯡꯗꯅ ꯂꯩꯔꯤꯁꯤꯒꯤ ꯁ꯭ꯀꯣꯞꯁꯤ ꯃꯁꯤꯗꯁꯨ ꯑꯗꯨꯝ ꯑꯩꯈꯣꯏ ꯁꯤꯖꯤꯟꯅꯕ ꯌꯥꯏ꯫ ꯑꯗꯨꯃꯥꯏꯅ ꯂꯩꯉꯥꯛꯁꯤꯒꯤ, ꯑꯗ ꯂꯩꯉꯥꯛꯁꯤꯗꯤ ꯀꯟꯇꯤꯅ꯭ꯌꯨꯌꯦꯁꯟꯅꯤ ꯂꯥꯛꯏꯁꯦ꯫ ꯑꯩꯈꯣꯏꯒꯤ ꯃꯃꯥꯡꯗ ꯄꯥꯜꯂꯝꯕ ꯂꯩꯉꯥꯛ ꯍꯥꯏꯕ ꯂꯩꯇꯦ꯫ ꯍꯧꯖꯤꯛ ꯂꯩꯔꯤꯕ ꯑꯩꯈꯣꯏ ꯌꯥꯝꯅ ꯑꯦꯅꯔꯖꯦꯇꯤꯛ ꯑꯣꯏꯕ ꯑꯅꯧꯕ ꯂꯩꯉꯥꯛꯁꯤꯅꯁꯨ ꯁꯣꯏꯗꯅ ꯋꯥꯈꯜ ꯐꯥꯎꯔꯝꯒꯅꯤ꯫ ꯑꯗꯨ ꯍꯥꯟꯅꯒꯤ ꯂꯩꯉꯥꯛꯀ ꯑꯅꯧꯕ ꯂꯩꯉꯥꯛꯀ ꯑꯅꯤꯁꯤꯒꯤ ꯃꯥꯒꯤ ꯏꯖꯝ ꯈꯦꯠꯅꯔꯛꯄꯗꯨꯅ ꯃꯔꯝ ꯑꯣꯏꯔꯒ ꯑꯩꯈꯣꯏꯅ ꯄꯤꯄꯜꯁꯤꯡꯒꯤ ꯃꯥꯏꯟꯁꯦꯠꯇ ꯑꯅꯤꯁꯤ ꯂꯥꯟꯅ ꯎꯔꯕ꯭ꯔꯥ ꯍꯥꯏꯕꯒꯤ, ꯑꯗꯩ ꯃꯣꯏ ꯃꯁꯥꯗꯁꯨ "ꯑꯩꯈꯣꯏꯁꯦ ꯂꯥꯟꯅ ꯄꯨꯡꯎꯗ ꯎꯔꯕꯖꯥꯠꯔꯥ?" ꯍꯥꯏꯕꯒꯤ ꯀꯩꯅꯣ ꯑꯃꯗꯤ ꯂꯩꯔꯝꯒꯅꯤ, ꯋꯥꯈꯜ ꯑꯃꯗꯤ ꯐꯥꯎꯕꯤꯔꯝꯒꯅꯤ꯫ ꯇꯧꯕꯇꯕꯨ ꯑꯩꯈꯣꯏ ꯋꯥꯈꯜ ꯇꯥꯕ ꯃꯤꯁꯤꯡꯅꯗꯤ ꯑꯗꯨꯝ ꯀꯟꯇꯤꯅ꯭ꯌꯨꯌꯦꯁꯟꯗ ꯑꯗꯨꯝ ꯆꯠꯀꯅꯦꯅ ꯈꯜꯂꯤ꯫ ꯆꯠꯁꯨ ꯆꯠꯂꯝꯒꯅꯤ꯫ ꯑꯗ ꯍꯧꯖꯤꯛ ꯂꯥꯛꯏꯗꯤ ꯃꯃꯥꯡꯒꯤ ꯂꯩꯉꯥꯛꯀꯤ ꯃꯇꯝꯁꯤꯗꯩꯗ ꯉꯁꯥꯏꯒꯤ ꯃꯥꯒꯤ ꯃꯤꯇꯩ ꯃꯌꯦꯛꯀꯤ ꯇꯦꯠ ꯑꯅ ꯑꯃ ꯂꯩꯔꯝꯃꯦ꯫ ꯃꯁꯤ ꯁꯝ ꯃꯤꯇꯩ ꯃꯌꯦꯛꯀꯤ ꯇꯦꯠ ꯍꯥꯏꯕ ꯑꯃ ꯇꯣꯉꯥꯟꯅ, ꯏꯪꯂꯤꯁꯀꯤ ꯇꯦꯠ ꯑꯅ ꯇꯧ ꯌꯥꯒꯗ꯭ꯔꯥ, ꯍꯤꯟꯗꯤꯒꯤ ꯇꯦꯠ ꯑꯅ ꯇꯧ ꯌꯥꯒꯗ꯭ꯔꯥ? ꯑꯗꯨꯒꯤ ꯀꯣꯏꯁꯟꯁꯤꯅꯤ꯫ ꯑꯗꯨꯒꯨꯝꯕ ꯃꯌꯥꯝꯗꯨ ꯌꯥꯔꯣꯏꯗꯧꯅꯤꯅ ꯃꯁꯤꯗꯤ ꯑꯗꯨꯝ ꯇꯨꯃꯤꯟꯅ ꯂꯩꯁꯜꯂꯒꯦ ꯀꯥꯏꯅ ꯈꯟꯕꯒꯤ ꯋꯥꯈꯜꯂꯥ ꯍꯥꯏꯕꯁꯤꯁꯨ ꯄ꯭ꯔꯖꯥꯁꯤꯡꯅ ꯍꯪꯗꯕ ꯅꯠꯇꯦ꯫ ꯃꯁꯤꯒꯤ ꯍꯥꯏꯔꯤꯕ ꯃꯩꯇꯩ ꯃꯌꯦꯛꯀꯤ ꯊꯋꯥꯏ ꯌꯥꯎꯖꯕ ꯀꯥꯡꯕꯨꯁꯤꯡꯅ ꯍꯪꯗꯕ ꯅꯠꯇꯦ꯫ ꯑꯗꯨꯕꯨ ꯃꯇꯝꯗꯨꯗꯗꯤ ꯀꯩꯗꯧꯒꯦ ꯍꯥꯏꯕꯗ, ꯃꯇꯝꯗꯨꯒꯤ ꯑꯣꯏꯅ ꯉꯁꯥꯏꯒꯤ ꯑꯩꯈꯣꯏꯅ ꯃꯃꯥꯡꯗꯁꯨ ꯑꯩꯅ ꯍꯥꯏꯖꯈꯤꯕ, ꯉꯁꯥꯏꯒꯤ ꯂꯩꯔꯤꯕ ꯁ꯭ꯀꯨꯜꯗꯨꯒꯤ ꯂꯩꯔꯤꯕ ꯑꯣꯖꯥꯁꯤꯡꯗꯣ ꯃꯗꯨ ꯑꯟꯗꯔꯁꯇꯤꯃꯦꯠ ꯇꯧ ꯌꯥꯄꯣꯠꯇꯦ, ꯐꯕ ꯉꯥꯛꯇꯅꯤ꯫ ꯇꯧꯕꯇꯕꯨ ꯂꯣꯟ ꯃꯌꯦꯛꯁꯤꯒꯤ ꯃꯇꯥꯡꯁꯤꯗ, ꯃꯌꯦꯛꯁꯤꯒꯤ ꯃꯇꯥꯡꯗ ꯁ꯭ꯄꯦꯁꯤꯑꯦꯂꯥꯏꯖꯦꯁꯟ ꯑꯃ ꯆꯪꯉꯛꯑꯦꯕ꯫ ꯃꯌꯦꯛꯁꯤꯗ ꯂꯥꯛꯄꯗ ꯃꯇꯝꯗꯗꯤ ꯃꯔꯨꯑꯣꯏꯅ ꯉꯁꯥꯏꯒꯤ ꯂꯥꯏꯔꯤꯛ ꯇꯥꯛꯄꯤꯔꯛꯄ ꯍꯥꯏꯕꯁꯤ ꯂꯥꯏꯔꯤꯛ ꯆꯤꯟꯅ ꯂꯥꯏꯔꯤꯛ ꯇꯥꯛ ꯈꯛꯇꯪ ꯌꯥꯗꯦ, ꯏꯕ ꯑꯃꯁꯨ ꯆꯪꯉꯤ꯫ ꯑꯩꯈꯣꯏ ꯋꯥꯏꯠ ꯕꯣꯔꯗꯇ, ꯕ꯭ꯂꯦꯛ ꯕꯣꯔꯗꯇ ꯇꯧꯗꯅ ꯈꯣꯠꯇꯅ ꯃꯥ ꯏꯕ ꯑꯃ ꯆꯪꯉꯤ, ꯏꯔꯒ ꯑꯉꯥꯡꯁꯤꯡꯗꯨꯗ ꯚꯤꯖꯨꯑꯦꯂꯥꯏꯖ ꯇꯧꯍꯟꯕ, ꯎꯍꯟꯕ ꯑꯃ ꯆꯪꯉꯤ꯫ ꯑꯗꯨꯒꯨꯝꯕꯒꯤ ꯏꯔꯛꯄ ꯃꯇꯝꯗ ꯃꯥꯅ ꯃꯌꯦꯛꯇꯣ ꯉꯁꯥꯏꯒꯤ ꯍꯥꯏꯔꯤꯕ ꯗꯍꯧ, ꯗꯍꯧ ꯏꯔꯛꯄ ꯃꯇꯝꯗ ꯙ ꯏꯔꯛꯄꯗ ꯁꯣꯏꯔꯛꯄ, ꯑꯗꯒꯤ ꯚꯝ ꯏꯔꯛꯄꯗ ꯚꯁꯤꯗ ꯁꯣꯏꯔꯛꯄ, ꯁꯤꯒꯨꯝꯕ ꯃꯌꯦꯛꯁꯤꯡꯒꯤ ꯗꯤꯜꯒ ꯈꯧꯒ ꯑꯗꯨꯒꯤ ꯃꯔꯛꯇꯨꯗ ꯆꯌꯦꯠꯅꯔꯛꯄ, ꯁꯤꯒꯨꯝꯕ ꯃꯌꯥꯝ ꯑꯃ ꯆꯌꯦꯠꯅꯅꯤꯡꯉꯥꯏ ꯑꯣꯏꯕ ꯕꯅꯥꯟꯒꯤ ꯂꯣꯟꯖꯟꯒꯤ ꯃꯇꯥꯡ, ꯁ꯭ꯄꯦꯂꯤꯡꯒꯤ ꯅꯣꯔꯝꯁ ꯃꯌꯥꯝ, ꯄꯦꯇꯔꯟ ꯃꯌꯥꯝ, ꯁꯤꯒꯤ ꯑꯔꯨꯕ ꯀꯨꯞꯁꯤꯟꯕ ꯃꯌꯥꯝꯁꯦ ꯃꯥ ꯈꯨꯗꯛꯀꯤ ꯑꯣꯏꯅ ꯅꯨꯃꯤꯠ 5ꯅꯤ 10ꯅꯤ ꯇ꯭ꯔꯦꯟ ꯇꯧꯔꯒ ꯍꯦꯛꯇ ꯌꯥꯄꯣꯠꯇꯦꯕ꯫ ꯃꯗꯨꯒꯤ ꯅꯨꯃꯤꯠ 5-10ꯅꯤꯗꯨꯗ ꯇ꯭ꯔꯦꯟ ꯇꯧꯊꯣꯛꯑꯒ ꯍꯦꯛꯇ ꯃꯣꯏꯁꯦ ꯁꯤꯖꯤꯟꯅꯔꯁꯤ ꯍꯥꯏꯕꯗꯣ, ꯃꯗꯨꯒꯤ ꯃꯍꯨꯠꯇ ꯑꯩꯅ ꯍꯥꯏꯖꯅꯤꯡꯕꯗꯤ, ꯍꯧꯖꯤꯛ TET pass ꯇꯧꯔꯛꯄ, ꯃꯤꯇꯩ ꯃꯌꯦꯛꯀꯤ TET pass ꯇꯧꯔꯛꯄ ꯀꯦꯟꯗꯤꯗꯦꯠꯁꯤꯡꯁꯤꯅꯁꯨ ꯂꯩꯉꯥꯛꯁꯤꯅꯕꯨ ꯃꯐꯝ ꯑꯃ ꯄꯤꯕꯤꯔꯒꯗꯤ ꯃꯣꯏ ꯇꯣꯂꯣꯞꯀꯤ ꯄꯩꯁꯥꯒꯤ ꯀꯔꯤꯒꯤ ꯑꯃ ꯑꯃꯒꯤ ꯌꯥꯝ ꯀꯟꯅ ꯃꯟꯇꯤꯛꯅꯕꯤꯒꯅꯨ꯫ ꯑꯩ ꯋꯥꯈꯜꯗꯁꯨ ꯍꯥꯏꯗꯤ ꯁꯤꯟꯗꯤ ꯁꯤꯟꯅꯕ, ꯃꯔꯝ ꯇ꯭ꯔꯥꯟꯁꯤꯁꯟꯒꯤꯅꯤꯅ꯫ ꯍꯧꯖꯤꯛ ꯑꯅꯧꯕ B.Ed.ꯀꯤꯗꯁꯨ ꯌꯦꯡꯉꯨ, ꯍꯥꯟꯅꯒꯤ B.Ed.ꯀꯤ 1 ꯌꯔ ꯀꯣꯔꯁ ꯂꯩꯔꯝꯃꯤ, ꯍꯧꯖꯤꯛ B.Ed. 2 years course ꯑꯣꯏꯈ꯭ꯔꯦ꯫ 2 ꯌꯔꯁ ꯀꯣꯔꯁꯇꯒꯤ ꯍꯟꯗꯛ 2019ꯒꯤ ꯐꯦꯕ꯭ꯔꯨꯋꯥꯔꯤꯗꯒꯤ ꯁ꯭ꯇꯦꯠ 20ꯗ, ꯏꯟꯗꯤꯌꯥꯒꯤ ꯁ꯭ꯇꯦꯠ 20ꯗ 4 year integrated course, B.Ed. ꯀꯣꯔꯁꯇ ꯆꯠꯊꯈ꯭ꯔꯦ꯫ ꯃꯗꯨꯗꯗꯤ BA, BA.Ch.Ed. ꯀꯧꯈ꯭ꯔꯦ꯫ BA, BA.Ch.Ed. ꯍꯥꯏꯕꯗꯤ BA, Bachelor of Arts and Education ꯍꯥꯏꯕ꯫ ꯑꯗ BAꯁꯤꯗꯩꯗ ꯑꯦꯗ ꯑꯅꯝꯕ ꯇꯞꯈ꯭ꯔꯦ, BScꯗ ꯑꯦꯗ ꯍꯥꯏꯕ ꯑꯃ ꯇꯞꯈ꯭ꯔꯦ꯫ ꯃꯗꯨꯅ ꯀꯅꯥꯅ ꯏꯂꯤꯖꯤꯕꯜ ꯑꯣꯏꯅꯤ? ꯀ꯭ꯂꯥꯁ 12 ꯄꯥꯁ ꯇꯧꯕꯒ ꯃꯥꯁꯦ ꯀ꯭ꯂꯥꯁ BAꯁꯦ, ꯒ꯭ꯔꯦꯖꯨꯑꯦꯁꯟꯁꯦ ꯇꯝ ꯇꯝꯅ ꯆꯍꯤ 3 ꯆꯪꯒꯗꯧꯕ ꯒ꯭ꯔꯦꯖꯨꯑꯦꯁꯟꯁꯦ ꯆꯍꯤ 4 ꯆꯪꯈ꯭ꯔꯅꯦꯕ꯫ 1 ꯌꯔ ꯑꯦꯗꯤꯁꯅꯦꯜꯁꯦ ꯀꯩꯗ ꯍꯥꯞꯄꯦ? B.Ed.ꯇ ꯍꯥꯞꯄꯦ꯫ ꯍꯧꯖꯤꯛ ꯃꯅꯤꯄꯨꯔ ꯒꯣꯔꯃꯦꯟꯒꯤꯁꯨ ꯃꯁꯤꯁꯦ ꯍꯟꯗꯛꯀꯤ 2019ꯒꯤ ꯂꯣꯏꯔꯛꯄ 2020ꯗꯒꯤ ꯃꯁꯤ ꯑꯩꯈꯣꯏ ꯏꯝꯄ꯭ꯂꯤꯃꯦꯟ ꯇꯧꯅꯅꯕꯒꯤꯗꯃꯛꯇ ꯂꯩꯉꯥꯛꯁꯤꯅ ꯌꯥꯝ ꯀꯟꯅ ꯀꯣꯂꯦꯖꯀꯤ ꯑꯣꯖꯥꯁꯤꯡ ꯀꯔꯤꯁꯤꯡꯗꯒꯤ B.Ed. Pass ꯇꯧꯕ, ꯍꯧꯖꯤꯛ ꯍꯧꯖꯤꯛ ꯂꯩꯔꯤꯕ ꯀꯣꯂꯦꯖ ꯑꯣꯖꯥꯁꯤꯡꯗꯒꯤ B.Ed. Pass ꯇꯧꯕ, M.Ed. Pass ꯇꯧꯕ ꯀꯅꯥ ꯀꯅꯥꯅꯣ ꯍꯥꯏꯗꯅ ꯃꯥꯒꯤ ꯄ꯭ꯔꯣꯐꯥꯏꯜꯁꯦ ꯍꯥꯡꯀꯠꯂꯤꯕ, ꯌꯦꯡꯉꯦꯕ꯫ ꯃꯣꯏꯁꯤꯡꯗꯣ ꯀꯣꯂꯦꯖ 10ꯗ ꯑꯍꯥꯟꯕ ꯀꯣꯂꯦꯖ ꯂꯣꯏꯅꯃꯛꯇ ꯍꯥꯡꯉꯨ ꯍꯥꯏꯕꯅꯤ꯫ ꯀꯣꯂꯦꯖ 10ꯗ ꯂꯥꯛꯀꯗꯣꯔꯦꯕ꯫ ꯍꯥꯏꯔꯤꯕ ꯀꯣꯂꯦꯖꯁꯤꯡꯁꯤꯗ ꯀꯩꯗꯧꯅꯤ? ꯉꯁꯥꯏꯒꯤ ꯑꯣꯟꯂꯥꯏꯟ ꯇꯤꯆꯤꯡ ꯑꯅ ꯃꯁꯤ ꯇꯥꯛꯏꯕ ꯑꯣꯖꯥꯁꯦ, ꯃꯁꯤ ꯃꯥꯒꯤ ꯀ꯭ꯂꯥꯁꯔꯨꯝꯁꯦ ꯁ꯭ꯃꯥꯔꯠ ꯀ꯭ꯂꯥꯁꯔꯨꯝꯅꯤ꯫ ꯁ꯭ꯃꯥꯔꯠ ꯀ꯭ꯂꯥꯁꯔꯨꯝꯁꯦ ꯑꯣꯖꯥ ꯄ꯭ꯔꯤꯟꯁꯤꯄꯥꯜꯗꯨꯅ ꯌꯦꯡꯒꯗꯧ ꯅꯠꯇꯦ꯫ ꯃꯥꯁꯤ ꯑꯣꯟꯂꯥꯏꯟꯗ ꯑꯣꯜ ꯏꯟꯗꯤꯌꯥꯒꯤ ꯑꯣꯏꯅ ꯃꯅꯤꯄꯨꯔꯗ ꯍꯥꯏꯔꯤꯕ ꯀꯣꯂꯦꯖꯇ, DM college of teacher ꯑꯦꯖꯨꯀꯦꯁꯟꯗ B.Ed.ꯀꯤ ꯑꯣꯖꯥ, ꯁꯤꯒꯤ ꯑꯣꯖꯥꯁꯤꯅ ꯃꯤꯇꯩ ꯃꯌꯦꯛ, ꯃꯤꯇꯩꯂꯣꯟꯁꯦ ꯇꯥꯛꯄ ꯃꯇꯝꯗ ꯀꯃꯥꯏꯅ ꯇꯥꯛꯏ, ꯁꯤ ꯌꯦꯡꯗꯣꯔꯤꯕꯅꯤ꯫ ꯑꯣꯟꯂꯥꯏꯟꯗ ꯌꯦꯡꯕ ꯌꯥꯗꯣꯏꯅꯤ꯫ ꯃꯗꯨꯝꯕꯩ ꯄꯣꯠꯁꯤ ꯍꯦꯟꯅ ꯍꯦꯟꯅ ꯂꯨꯁꯜꯂꯛꯑꯦ꯫ ꯑꯗꯨꯗꯤ ꯆꯍꯤ ꯑꯃꯈꯛ B.Ed. ꯇꯝꯃꯝꯕꯗꯣ ꯆꯍꯤ 2 ꯇꯝꯈ꯭ꯔꯦ, ꯑꯗꯨ ꯍꯧꯖꯤꯛꯅ ꯑꯃꯨꯛ ꯆꯍꯤ 4 ꯇꯝꯃꯛꯀꯗꯣꯔꯦ꯫ ꯆꯍꯤ 4ꯁꯤꯅ ꯍꯦꯟꯅ ꯁꯦꯂꯦꯕꯁꯁꯤ ꯂꯨꯁꯜꯂꯛꯑꯦ꯫ ꯑꯗꯨ ꯑꯣꯏꯗꯤ ꯆꯍꯤ 2ꯒꯤꯗꯣ ꯀꯛꯊꯠꯂꯁꯦ, ꯀꯛꯊꯠꯈꯤꯗꯣꯔꯤꯕ꯭ꯔꯥ? ꯅꯣ, ꯀꯛꯊꯠꯂꯣꯏ꯫ ꯑꯗꯨꯃꯥꯏꯅ ꯇꯧꯗꯅ ꯂꯥꯏꯛꯋꯥꯏꯁ ꯃꯤꯇꯩ ꯃꯌꯦꯛꯀꯤ TET ꯍꯥꯏꯁꯤꯁꯨ ꯀꯛꯊꯠꯐꯝ ꯊꯣꯛꯇꯦꯕ꯫ ꯑꯗꯨꯒ ꯑꯃꯨꯛ ꯃꯣꯏꯁꯦ ꯀꯩꯗꯧꯔꯦ? ꯑꯦꯖ ꯕꯥꯔ ꯑꯣꯏꯕꯒꯤ ꯈꯣꯠꯄꯒꯤ ꯆꯍꯤ 50 ꯁꯥꯡꯇꯣꯛꯑꯁꯨ, 60 ꯁꯥꯡꯇꯣꯛꯑꯁꯨ ꯊꯕꯛ ꯑꯁꯤꯅ ꯇꯧꯕ ꯉꯝꯃꯛꯇ꯭ꯔꯗꯤ 60 ꯁꯥꯡꯇꯣꯛꯑꯁꯨ ꯀꯔꯤꯝ ꯀꯥꯟꯅꯗꯦꯕ꯫ ꯑꯦꯅꯔꯖꯦꯇꯤꯛ ꯑꯣꯏꯔꯤꯉꯩ ꯃꯇꯝꯗꯨꯗ ꯁꯤꯖꯤꯟꯅꯕꯤꯌꯣꯕ꯫ ꯎꯔꯣꯛ ꯊꯣꯡ ꯂꯩꯔꯤꯉꯩꯗ ꯎꯔꯣꯛ ꯊꯣꯡꯗꯣ ꯊꯨꯗꯦꯛꯀꯨꯝꯁꯤ, ꯎꯔꯣꯛ ꯊꯣꯡꯒꯤ ꯀꯥꯟꯅꯕꯗꯣ ꯍꯌꯦꯡ ꯌꯣꯠꯀꯤ ꯊꯣꯡ ꯂꯥꯛꯇꯣꯔꯦꯅ ꯎꯔꯣꯛ ꯊꯣꯡ ꯍꯥꯟꯅ ꯁꯤꯗꯣꯛꯄꯒꯤ ꯊꯕꯛ ꯇꯣꯛꯁꯦꯕ꯫ ꯑꯗꯣ ꯎꯔꯣꯛ ꯊꯣꯡ ꯂꯩꯔꯤꯉꯩꯗ ꯍꯧꯖꯤꯛ ꯀꯩꯗꯧꯏ? ꯆꯍꯤ ꯈꯨꯗꯤꯡꯒꯤ ꯕꯣꯔꯗꯀꯤ, ꯀꯥꯎꯟꯁꯤꯜꯒꯤ ꯑꯦꯛꯖꯥꯃꯤꯅꯦꯁꯟ ꯇꯧꯔꯛꯄ ꯃꯇꯝꯗ ꯑꯩꯈꯣꯏ ꯃꯥꯔꯛꯁꯤ ꯋꯥꯠꯂꯝꯗꯅ ꯌꯦꯡꯉꯨꯔꯀꯥꯟꯗ, ꯔꯤꯏꯚꯥꯂꯨꯑꯦꯁꯟ ꯇꯧꯔꯀꯥꯟꯗ ꯉꯁꯥꯏꯒꯤ ꯑꯉꯥꯡꯁꯤ ꯄꯣꯖꯤꯁꯟ ꯌꯥꯎꯔꯝꯃꯦ ꯈꯣꯠꯂꯝꯃꯦꯅ ꯍꯦꯛ ꯋꯥꯊꯣꯛ ꯊꯣꯛꯏꯁꯦ꯫ ꯃꯤꯇꯩ ꯃꯌꯦꯛꯀꯤꯁꯤꯗꯁꯨꯀꯣ, ꯃꯤꯅ ꯀꯅꯥꯒꯨꯝꯕꯅ ꯃꯤꯇꯩ ꯃꯌꯦꯛꯁꯨ ꯌꯥꯎꯕ꯭ꯔꯗꯤ ꯈꯪꯗꯦ, ꯑꯩꯒꯤ ꯋꯥꯈꯜꯗꯗꯤ ꯑꯗꯨꯝ ꯃꯤꯇꯩ ꯃꯌꯦꯛꯀꯤ ꯁꯕꯖꯦꯛꯁꯤꯗꯁꯨ ꯔꯤꯏꯚꯥꯂꯨꯑꯦꯁꯟ ꯇꯧꯕꯤꯌꯨ ꯍꯥꯏꯗꯅꯀꯣ ꯊꯥꯔꯛꯑꯒ ꯇꯧꯕ ꯃꯇꯝꯗꯀꯣ, ꯐꯅ ꯌꯥꯝꯅ ꯑꯩ ꯆꯤꯡꯅꯗꯕ ꯉꯝꯗꯦ꯫ ꯃꯔꯝꯗꯤ ꯀꯩꯒꯤꯅꯣ ꯍꯥꯏꯕꯗ, ꯉꯁꯥꯏ ꯅꯨꯃꯤꯠ 5ꯅꯤꯒꯤ, 10ꯅꯤꯒꯤ ꯀꯟꯗꯦꯟꯁ ꯀꯣꯔꯁ ꯑꯃꯈꯛ ꯇꯧꯁꯜꯂꯒ ꯆꯦ ꯌꯦꯡꯍꯟꯈꯤꯕ ꯉꯥꯛꯇ ꯑꯣꯏꯕꯅꯤꯅ, TET pass ꯇꯧꯕꯗꯩ ꯁꯤꯖꯤꯟꯅꯈꯤꯗ꯭ꯔꯕꯅꯤꯅ, ꯑꯩꯅ ꯂꯥꯛꯆꯅꯤꯡꯕꯗꯤ ꯃꯤꯇꯩ ꯃꯌꯦꯛꯀꯤ TET pass ꯇꯧꯕꯁꯤꯡꯁꯦ ꯃꯁꯤꯒꯤ ꯁꯤꯖꯤꯟꯅꯐꯝꯁꯦ ꯏꯟꯇꯔꯃꯤꯗꯤꯌꯔꯤ ꯑꯣꯏꯅ ꯃꯔꯛꯇꯨꯗ ꯁꯤꯖꯤꯟꯅꯔꯒ, ꯃꯗꯨꯗꯒꯤ ꯃꯣꯏꯁꯦ ꯁꯥꯡꯇꯣꯛꯑꯒ, ꯃꯔꯛꯇ ꯑꯍꯥꯡꯕ ꯂꯥꯛꯄ ꯃꯇꯝꯗ ꯑꯦꯗꯖꯁ ꯇꯧꯔꯒ ꯃꯣꯏꯁꯦ ꯇꯧꯍꯧꯕ꯫ ꯅꯠꯇ꯭ꯔꯒꯗꯤ ꯍꯌꯦꯡ ꯉꯁꯥꯏꯒꯤ ꯑꯅꯧꯕ ꯌꯥꯝꯅ ꯀꯔꯛ ꯀꯔꯛ ꯂꯥꯛꯁꯟꯅ ꯀꯝꯄꯤꯇꯤꯇꯔ ꯊꯣꯛꯂꯛꯑꯀꯥꯟꯗꯗꯤ ꯃꯣꯏꯒꯤ ꯆꯟꯅꯐꯝꯁꯦ ꯃꯥꯡꯈꯤꯅꯤ꯫ ꯑꯗꯨꯒꯤ ꯃꯇꯝꯗꯨ ꯂꯩꯇ꯭ꯔꯤꯉꯩꯁꯤꯗꯩꯗ ꯃꯣꯏ ꯍ꯭ꯌꯨꯃꯦꯅꯤꯇꯦꯔꯤꯌꯟ ꯒ꯭ꯔꯥꯎꯟꯗ ꯃꯤꯅꯨꯡꯁꯤ ꯋꯥꯐꯝꯂꯣꯝꯗ ꯌꯦꯡꯉꯒ ꯍꯧꯖꯤꯛꯃꯛꯀꯤꯗꯤ ꯃꯣꯏꯁꯦ ꯌꯥꯝ ꯍꯩꯔꯤꯕꯅꯤ꯫ ꯍꯩꯔꯤꯕ ꯃꯈꯣꯏꯁꯦ ꯃꯁꯤ ꯂꯧꯁꯤꯟꯕꯤꯔꯒ ꯂꯩꯉꯥꯛꯁꯤꯅ ꯄꯣꯂꯤꯁꯤ ꯑꯃꯒꯤ ꯃꯈꯥꯗ ꯇꯣꯂꯣꯞ ꯌꯥꯝ ꯄꯤꯗꯁꯅꯨ, ꯁꯨꯛꯄꯤ ꯄꯤꯗ꯭ꯔꯁꯨ ꯑꯗꯨꯝ ꯌꯥꯔꯛꯀꯅꯤ ꯈꯜꯂꯤ꯫ ꯂꯩꯉꯥꯛꯀꯤ ꯕꯦꯅꯔ ꯃꯈꯥꯗ, ꯑꯝꯕ꯭ꯔꯦꯂꯥꯁꯤ ꯃꯈꯥꯗꯕꯨ ꯂꯩꯔꯗꯤ, ꯅꯣꯡꯕꯨ ꯆꯣꯠꯇ꯭ꯔꯗꯤ ꯌꯥꯔꯦ, ꯄꯩꯁꯥ ꯐꯪꯗ꯭ꯔꯁꯨ ꯆꯥꯗ꯭ꯔꯁꯨ ꯑꯩꯈꯣꯏ ꯂꯦꯟꯖꯔꯒꯦ ꯍꯥꯏꯔꯛꯀꯅꯤ ꯈꯜꯂꯤ꯫ ꯃꯃꯥꯡꯗꯒꯤꯁꯨ ꯗꯤꯗꯤꯀꯦꯠ ꯇꯧꯔ, ꯃꯤꯂꯥꯜꯗꯒꯤ ꯍꯧꯔꯒ ꯑꯗꯨꯝ ꯗꯤꯗꯤꯀꯦꯠ ꯇꯧꯔ ꯂꯥꯛꯈ꯭ꯔꯕꯅꯤ ꯃꯤꯇꯩ ꯃꯌꯦꯛ꯫ ꯑꯗꯨꯅ ꯂꯣꯜ ꯃꯌꯦꯛꯀꯤꯗꯃꯛꯇ ꯗꯦꯗꯤꯀꯦꯠ ꯇꯧꯔ ꯂꯥꯛꯈ꯭ꯔꯕ ꯉꯥꯛꯇꯅꯤ, ꯍꯧꯖꯤꯛꯁꯨ ꯗꯦꯗꯤꯀꯦꯠ ꯇꯧꯔꯤ, ꯃꯥꯅꯦ꯫ ꯇꯧꯒꯦꯁꯨ ꯍꯥꯏꯔꯛꯀꯅꯤ ꯍꯥꯏꯕ ꯋꯥꯐꯝꯅꯤ꯫ ꯍꯥꯏꯔꯛꯀꯅꯤ꯫ ꯒꯚꯔꯟꯃꯦꯟꯠꯀꯤ ꯑꯝꯕ꯭ꯔꯦꯂꯥ ꯃꯈꯥ ꯊꯝꯕꯤꯌꯨ ꯍꯥꯏꯕꯗꯨꯅꯤ ꯊꯝꯕꯤꯌꯨ꯫ ꯃꯔꯨꯑꯣꯏꯅ꯫ ꯑꯗꯨ ꯑꯣꯏꯇꯥꯔꯒꯗꯤ ꯂꯩꯉꯥꯛꯀꯤ ꯃꯈꯥꯗ ꯄꯥꯁ ꯇꯧꯖꯔꯛꯈꯤꯕꯅꯤ, ꯂꯩꯉꯥꯛꯀꯤ ꯃꯈꯥꯗ ꯆꯪꯖꯔꯒ ꯍꯤꯡꯖꯒꯅꯤ ꯈꯟꯖꯈꯤꯕꯅꯤ꯫ ꯑꯗꯣ ꯅꯥꯀꯜ ꯑꯃꯔꯣꯝꯗ ꯁ꯭ꯄꯦꯁꯦꯂꯥꯏꯖꯦꯁꯟ, ꯀ꯭ꯂꯥꯁ 11, 12 ꯌꯧꯔꯛꯑꯗꯤ, ꯑꯗꯒꯤ ꯒ꯭ꯔꯦꯖꯨꯑꯦꯁꯟ ꯌꯧꯔꯛꯑꯗꯤ ꯃꯅꯤꯄꯨꯔꯤ ꯁ꯭ꯄꯦꯁꯦꯂꯥꯏꯖꯦꯁꯟ ꯇꯣꯉꯥꯜꯂꯦ꯫ ꯍꯧꯖꯤꯛꯁꯤ TET ꯇꯧꯔꯤꯁꯤꯗ ꯄꯦꯄꯔ 1 ꯑꯦꯟ 2ꯁꯤꯗ ꯃꯤꯇꯩꯂꯣꯟ ꯌꯥꯎꯔꯤꯁꯦ, ꯃꯤꯇꯩ ꯃꯌꯦꯛꯀꯤ ꯌꯥꯎꯔꯤꯕꯁꯦ, ꯃꯁꯤꯁꯦ ꯑꯣꯟꯂꯤ 30 ꯃꯥꯔꯛꯁ ꯈꯛꯇꯅꯦꯕ꯫ 30 ꯃꯥꯔꯛꯁꯀꯤꯗꯨꯗ ꯀꯃꯥꯏꯅ ꯇꯧꯔꯒ 30 ꯃꯥꯔꯛ, ꯃꯅꯤꯄꯨꯔꯤꯗ MA pass ꯇꯧꯔꯛꯄꯗꯨꯁꯨ, ꯃꯅꯤꯄꯨꯔꯤꯗ ꯑꯣꯅꯔꯁ ꯃꯅꯤꯄꯨꯔꯤ ꯂꯧꯔꯛꯄ ꯒ꯭ꯔꯦꯖꯨꯑꯦꯁꯟꯗ, ꯑꯗꯨꯁꯨ ꯍꯧꯖꯤꯛ TETꯒꯤ ꯃꯥꯔꯛ 150ꯁꯦ ꯆꯞ ꯃꯥꯟꯅꯅ ꯊꯥꯗꯣꯔꯤꯑꯕ꯫ ꯃꯥꯅ ꯇꯥꯛꯀꯗꯣꯏꯁꯦ ꯀꯩꯅꯣ? ꯑꯩꯗꯤ ꯃꯅꯤꯄꯨꯔꯤꯗ MA ꯂꯣꯏꯔꯛꯄꯅꯤ, BA ꯂꯣꯏꯔꯛꯄꯅꯤ, ꯃꯅꯤꯄꯨꯔꯤ ꯈꯛ ꯇꯥꯛꯀꯦ? ꯅꯣ, ꯌꯥꯗꯦꯕ꯫ ꯁꯣꯁꯤꯌꯦꯜ ꯁꯥꯏꯟꯁ ꯇꯥꯛꯇ ꯌꯥꯔꯣꯏꯕ꯫ ꯑꯗꯨ ꯑꯣꯏꯔꯒꯗꯤ ꯂꯥꯏꯛ ꯋꯥꯏꯁ ꯆꯞ ꯃꯥꯟꯅꯅ ꯁꯥꯏꯟꯁ ꯔꯣꯝꯗꯒꯤ ꯂꯥꯛꯄ ꯃꯅꯤꯄꯨꯔꯤꯗ ꯃꯥꯅ ꯈꯪꯖꯗꯅ, MIL ꯂꯧꯔꯛꯄꯒꯤ ꯈꯣꯠꯂꯛꯄꯒꯤ 12 ꯐꯥꯎꯀꯤ ꯑꯗꯨꯒꯤ ꯈꯪꯖꯗꯅ TET Meitei ꯃꯌꯦꯛ ꯊꯥꯖꯔꯛꯄꯗꯣ, ꯑꯗꯨꯁꯨ ꯅꯪ ꯁ꯭ꯄꯦꯁꯦꯂꯥꯏꯖꯦꯁꯟ ꯅꯠꯇꯦ, ꯃꯅꯤꯄꯨꯔꯤꯗ BA ꯇꯧꯔꯛꯇꯦ, ꯑꯣꯅꯔꯁ ꯇꯧꯔꯛꯇꯦ, MA ꯇꯝꯃꯛꯇꯦꯅ ꯂꯧꯊꯣꯛꯄ ꯌꯥꯗꯦꯕ꯫ ꯃꯔꯝꯗꯤ ꯃꯥ ꯃꯅꯤꯄꯨꯔꯤꯁꯨ ꯇꯥꯛꯀꯅꯤ꯫ ꯍꯧꯖꯤꯛ ꯍꯧꯖꯤꯛꯁꯨ ꯁꯥꯏꯟꯁꯇꯒꯤ ꯂꯥꯛꯄ, ꯏꯚꯟ ꯏꯟꯖꯤꯅꯤꯌꯥꯔ ꯄꯥꯁ ꯇꯧꯔꯛꯇꯅ ꯃꯌꯥꯗ ꯃꯩ ꯍꯧꯕ, ꯀꯝꯄ꯭ꯌꯨꯇꯔ ꯏꯟꯖꯤꯅꯤꯌꯥꯔꯤꯡꯒ ꯄꯥꯁ ꯇꯧꯔꯛꯄꯁꯦ SSAꯒꯤ ꯑꯣꯖꯥ ꯑꯣꯏꯔꯒ ꯃꯥꯒꯤ ꯃꯅꯤꯄꯨꯔꯤ ꯇꯥꯛꯏ, ꯃꯩꯇꯩ ꯃꯌꯦꯛ ꯇꯥꯛꯏꯑꯕ꯫ ꯃꯩꯇꯩ ꯃꯌꯦꯛꯁꯦ ꯇꯥꯛꯏꯑꯕ ꯍꯧꯖꯤꯛ꯫ ꯑꯗꯨ ꯑꯣꯏꯔꯒꯗꯤ ꯉꯁꯥꯏꯒꯤ ꯁꯨꯃꯥꯏꯅ ꯇꯧꯗꯅ ꯁ꯭ꯋꯥꯏꯒꯤ ꯂꯣꯋꯔ LP ꯑꯃꯁꯨꯡ UP, upper primary, lower primary ꯁꯤꯗꯗꯤ ꯁꯕꯖꯦꯛꯁꯦ ꯈꯥꯏꯗꯣꯛꯇꯦꯕ꯫ ꯈꯥꯏꯗꯣꯛꯇꯕꯅꯤꯅ ꯉꯁꯥꯏ ꯃꯥꯁꯦ ꯃꯅꯤꯄꯨꯔꯤꯗ ꯁ꯭ꯄꯦꯁꯦꯂꯥꯏꯖꯦꯁꯟ ꯅꯠꯇꯦꯅ ꯑꯩꯈꯣꯏꯅ ꯂꯧꯔꯨꯕ ꯌꯥꯗꯦ꯫ ꯑꯗꯨꯅ ꯃꯣꯏ ꯍꯩꯖꯔꯛꯏꯁꯤꯡꯁꯦ, ꯁꯥꯏꯟꯁ ꯑꯣꯏꯒꯦꯔꯥ, ꯑꯥꯔꯠꯁ ꯑꯣꯏꯒꯦꯔꯥ, ꯂꯩꯔꯤꯕꯁꯤꯡ ꯑꯁꯦ ꯃꯤꯇꯩ ꯃꯌꯦꯛꯁꯤꯒꯤꯗꯃꯛꯇ ꯃꯇꯥꯡ ꯆꯥꯔꯤꯉꯩꯁꯤꯗꯩꯗ ꯃꯣꯏꯒꯤ ꯆꯟꯅꯐꯝ ꯂꯩꯔꯤꯉꯩꯗ ꯂꯩꯉꯥꯛꯁꯤꯅ ꯋꯥꯈꯜ ꯑꯃ ꯈꯜꯂꯒ ꯇꯥꯟꯅꯗꯅ ꯇꯤꯛꯅꯗꯅ ꯁꯤꯖꯤꯟꯅꯕꯤꯍꯧꯔꯕꯗꯤ ꯃꯈꯣꯏꯒꯤ ꯊꯃꯣꯏꯗꯁꯨ ꯅꯨꯡꯉꯥꯏꯇꯕꯁꯦ ꯃꯁꯤ ꯌꯥꯝꯈ꯭ꯔꯦ꯫ ꯁꯥꯇ꯭ꯔ ꯀꯦꯟꯗꯤꯗꯦꯠ ꯌꯥꯝꯈ꯭ꯔꯦ, ꯀꯦꯟꯗꯤꯗꯦꯠ 1,400, 1,500ꯃꯨꯛꯁꯦ꯫ ꯃꯁꯤ ꯊꯃꯣꯏꯁꯤꯗ, ꯑꯗꯩ ꯏꯖꯨꯀꯦꯁꯟ ꯄꯣꯂꯤꯁꯤꯗ ꯍꯧꯖꯤꯛ ꯀꯣꯂꯦꯖ ꯑꯍꯥꯟꯕꯗ ꯃꯌꯥꯝ ꯂꯧꯈꯠꯈ꯭ꯔꯦ꯫ ꯑꯗꯩꯗꯤ 7 ꯄꯦ ꯄꯤꯅꯅꯕ ꯍꯧꯖꯤꯛ ꯄ꯭ꯂꯥꯟ ꯇꯧꯔꯤ꯫ ꯑꯗꯒꯤ ꯑꯃꯨꯛ ꯀꯣꯂꯦꯖ ꯑꯅꯧꯕ ꯈꯔ ꯑꯃꯁꯨ ꯑꯃꯨꯛ ꯑꯩꯈꯣꯏꯒꯤ ꯀꯩꯅꯣ ꯂꯧꯈꯠꯂꯦ, ꯑꯦꯗꯦꯗ ꯀꯣꯂꯦꯖ ꯈꯔ ꯑꯃꯁꯨ ꯂꯧꯈꯠꯂꯦ꯫ ꯁꯨꯃꯥꯏꯅ ꯏꯖꯨꯀꯦꯁꯟ ꯄꯣꯂꯤꯁꯤꯗ ꯀꯟꯅ ꯇꯧꯔꯛꯏꯁꯤꯗꯩꯗ ꯂꯩꯍꯧꯔꯤꯕ ꯃꯈꯣꯏꯁꯨ ꯉꯁꯥꯏ ꯍꯥꯏꯔꯤꯕ ꯁꯔꯨꯛ ꯌꯥꯍꯟꯕꯤꯌꯨ ꯏꯖꯨꯀꯦꯁꯟꯒꯤ ꯍꯥꯏꯕꯅꯤ꯫ ꯏꯆꯥꯎꯁꯦ, ꯑꯐꯕ ꯏꯆꯥꯎꯁꯤꯗꯩꯗ ꯃꯣꯏꯁꯨ ꯌꯥꯎꯁꯜꯍꯧꯒꯦ, ꯏꯔꯥꯛꯅꯖꯒꯦ ꯍꯥꯏꯕ ꯃꯥꯜꯂꯦ ꯑꯩ ꯋꯥꯈꯜꯗ꯫ ꯑꯗꯨꯅ ꯃꯁꯤ ꯃꯁꯤꯗ ꯁꯄ꯭ꯂꯤꯃꯦꯟ ꯇꯧꯖꯔꯒ ꯑꯩꯈꯣꯏ ꯃꯔꯛꯇꯁꯨ MSc, BSc ꯌꯥꯎꯗꯕ ꯅꯠꯇꯦ, ꯑꯗꯨꯝ ꯃꯌꯥꯝ ꯌꯥꯎꯔꯤ, ꯍꯥꯏꯂꯤ ꯀ꯭ꯋꯥꯂꯤꯐꯥꯏꯗ ꯑꯣꯏꯕ ꯃꯌꯥꯝ ꯌꯥꯎꯔꯤ꯫ ꯌꯥꯎꯔꯤꯕꯅꯤ꯫ ꯉꯁꯥꯏꯒꯤ ꯗꯥꯏꯠ, ꯐꯥꯔꯁ ꯀ꯭ꯂꯥꯁ, ꯃꯌꯥꯝ ꯑꯃ ꯄꯥꯁ ꯇꯧꯅꯅꯕ ꯍꯣꯠꯅꯔꯤ꯫ ꯉꯁꯥꯏ ꯃꯇꯝ ꯃꯇꯝꯒꯤ ꯄꯣꯂꯤꯁꯤꯒꯤ ꯃꯇꯨꯡ ꯏꯟꯅ ꯍꯥꯏꯕ ꯇꯥꯔꯦ꯫ ꯍꯣꯏ꯫ ꯌꯥꯝ ꯃꯔꯨ ꯑꯣꯏꯔꯤꯗꯤ ꯃꯁꯤꯗ ꯒꯚꯔꯟꯃꯦꯟꯠ ꯑꯃꯅ ꯁꯦꯝꯃꯝꯕ, ꯃꯣꯏꯅ ꯑꯦꯁꯨꯔꯦꯟꯁ ꯄꯤꯔꯝꯃꯒ ꯇꯧꯅꯦꯅ ꯇꯧꯔꯝꯃꯕ ꯊꯕꯛꯁꯤꯡꯁꯤꯗꯤ ꯍꯧꯖꯤꯛ ꯍꯧꯖꯤꯛ ꯌꯥꯝꯅ ꯃꯇꯝꯁꯤ ꯌꯥꯝꯅ ꯃꯥꯡꯍꯟꯗꯕꯤꯗ, ꯏꯅꯔꯖꯦꯇꯤꯛ ꯂꯩꯔꯤꯉꯩꯗ, ꯊꯧꯅꯥ ꯂꯩꯔꯤꯉꯩꯗ ꯁꯤꯖꯤꯟꯅꯕꯗꯨꯅ ꯈ꯭ꯋꯥꯏꯗꯒꯤ ꯐꯕ ꯄꯣꯂꯤꯁꯤꯅꯤ ꯍꯥꯏꯕꯗꯨꯅꯤ ꯑꯣꯖꯥ ꯁꯥꯗꯣꯝꯕꯅ ꯊꯝꯕꯤꯔꯤꯁꯦ꯫ ꯌꯥꯝ ꯅꯨꯡꯉꯥꯏꯖꯩ꯫ ꯑꯩꯈꯣꯏꯒꯤ ꯃꯤꯂꯥꯜꯒꯤ ꯁꯥꯏꯠꯇꯒꯤꯁꯨ ꯃꯗꯨꯗ ꯌꯥꯝꯅ ꯑꯀꯟꯕ ꯃꯑꯣꯡꯗ ꯍꯥꯏꯇꯥꯔꯦ, ꯆꯪꯍꯟꯕ ꯌꯥꯕꯁꯤꯡ ꯆꯪꯍꯟꯃꯤꯟꯅꯔꯀꯥꯟꯗ ꯒꯚꯔꯟꯃꯦꯟꯠꯅ, ꯑꯅꯧꯕ ꯂꯩꯉꯥꯛꯁꯤꯅꯁꯨ ꯍꯥꯏꯔꯤꯕ ꯌꯥꯝꯅ ꯂꯣꯡ ꯁꯐꯔꯔ ꯃꯩꯇꯩ ꯃꯌꯦꯛꯀꯤꯗꯃꯛꯇ ꯀꯠꯊꯣꯔꯛꯑꯕ ꯃꯌꯥꯝꯁꯦ ꯍꯦꯟꯅ ꯉꯁꯥꯏꯒꯤ ꯑꯣꯖꯥ ꯁꯥꯗꯣꯝꯕꯅ ꯊꯝꯕꯤꯔꯤꯕ ꯌꯥꯝ ꯐꯖꯕ ꯄꯣꯏꯟ ꯑꯃꯈꯛ ꯍꯥꯏꯈ꯭ꯔꯦ꯫ ꯂꯩꯕꯥꯛꯀꯤ, ꯂꯩꯉꯥꯛꯀꯤ ꯑꯦꯝꯄ꯭ꯂꯣꯌꯤꯅꯤ ꯍꯥꯏꯔꯀꯥꯟꯗ ꯃꯈꯣꯏꯗ ꯂꯩꯖꯒꯗꯧꯕ, ꯃꯣꯏꯅ ꯄꯥꯏꯔꯤꯕ ꯁꯥꯔꯇꯤꯐꯤꯀꯦꯠꯇꯨꯒꯤ ꯀꯥꯟꯅꯐꯝꯗꯨꯅꯦꯕ ꯃꯔꯨ ꯑꯣꯏꯔꯤꯕꯗꯤ꯫ ꯄꯩꯁꯥꯗꯨ ꯅꯠꯇꯦ, ꯇꯣꯂꯣꯞꯇꯨ ꯅꯠꯇꯦ ꯍꯥꯏꯕ꯫ ꯉꯁꯥꯏ ꯂꯦꯡꯒ꯭ꯋꯦꯖꯀꯤꯗꯃꯛꯇ, ꯂꯣꯟꯒꯤꯗꯃꯛꯇ, ꯃꯌꯦꯛꯀꯤꯗꯃꯛꯇ ꯀꯠꯊꯣꯔꯛꯄ ꯃꯌꯥꯝꯗꯣ ꯒꯚꯔꯟꯃꯦꯟꯠꯅ ꯈꯪꯕꯤꯌꯨ ꯍꯥꯏꯕꯗꯨꯅꯤ꯫ ꯌꯥꯝ ꯅꯨꯡꯉꯥꯏꯖꯩ ꯉꯁꯤꯒꯤ ꯑꯦꯂꯤꯖꯤꯕꯤꯂꯤꯇꯤ ꯀꯟꯐ꯭ꯌꯨꯖꯟ ꯍꯥꯏꯕ ꯇꯥꯔꯦ, ꯃꯩꯇꯩ ꯃꯌꯦꯛꯀꯤ ꯃꯇꯥꯡꯁꯤꯗ ꯀꯟꯐ꯭ꯌꯨꯖꯟ ꯂꯩꯕ, ꯑꯗꯨꯒ TET Meitei ꯃꯌꯦꯛꯀꯤ ꯂꯧꯈꯤꯕ, ꯑꯗ ꯖꯦꯅꯔꯦꯜ TET ꯂꯧꯈꯤꯕ ꯃꯌꯥꯝꯁꯤ ꯃꯔꯛꯇ ꯑꯩꯈꯣꯏ ꯒꯦꯁ ꯑꯍꯨꯝꯅ ꯌꯥꯝꯅ ꯃꯔꯤꯛ ꯆꯨꯝꯅ ꯇꯣꯉꯥꯟ ꯇꯣꯉꯥꯟꯕ ꯑꯣꯞꯁꯟꯁꯤꯡ ꯊꯝꯕꯤꯕꯒꯤꯗꯃꯛꯇ ꯉꯁꯤꯒꯤ ꯑꯣꯖꯥ ꯕꯤꯔꯦꯟ, ꯑꯗꯨꯒ ꯑꯣꯖꯥ ꯁꯅꯥꯇꯣꯝꯕ, ꯂꯣꯏꯅꯅ ꯑꯣꯖꯥ ꯕꯤꯕꯦꯀꯥꯅꯟꯗ ꯑꯍꯨꯝꯃꯛꯄꯨ ꯃꯅꯨꯡ ꯍꯨꯠꯅꯒꯤ ꯃꯥꯏꯀꯩꯗꯒꯤ ꯊꯥꯒꯠꯆꯔꯤ꯫ ꯂꯣꯏꯅꯅ ꯉꯁꯤꯒꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡꯁꯤꯗ ꯇꯦꯟꯁꯤꯟꯖꯔꯤ꯫ ꯃꯌꯥꯝ ꯄꯨꯝꯅꯃꯛꯄꯨ ꯑꯔꯣꯏꯕ ꯑꯣꯏꯅ ꯈꯨꯔꯨꯝꯖꯔꯤ꯫